ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 384ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯗꯥꯡꯒꯤ ꯃꯇꯝꯗꯤ ꯃꯄꯨꯡ ꯐꯥꯅ ꯑꯣꯏꯁꯤꯟꯈꯤ꯫ ꯅꯥꯀꯜ ꯑꯁꯣꯝꯗꯅ ꯇꯝꯌꯥꯊꯦꯜ ꯈꯨꯜꯗꯅꯤ꯫ ꯑꯃꯥꯏꯕ ꯇꯣꯂꯦꯟ ꯐꯨꯡꯒꯥ ꯅꯥꯛ ꯑꯗꯨꯗ ꯃꯍꯥꯛ ꯂꯩꯔꯤ꯫ ꯃꯃꯥꯒꯤ ꯑꯣꯏꯔꯛꯂꯤꯕ ꯐꯤꯕꯝ ꯃꯇꯧ ꯑꯁꯤꯗ ꯃꯍꯥꯛ ꯋꯥꯈꯜꯗ ꯃꯊꯥ ꯁꯥꯕ ꯍꯥꯏꯕꯗꯨꯁꯨ ꯑꯣꯏꯔꯤ꯫ ꯃꯍꯥꯛꯀꯤ ꯃꯅꯥꯛꯇ ꯃꯆꯥꯅꯤꯄꯥ ꯂꯥꯏꯉꯝꯁꯨ ꯂꯩꯔꯤꯕꯅꯤ꯫ ꯃꯃꯥ ꯊꯔꯤꯛ ꯊꯥꯗꯨꯅ ꯐꯃꯨꯡꯗ ꯏꯔꯦꯟꯖꯅ ꯄꯣꯊꯥꯖꯅ ꯂꯩꯍꯧꯔꯤ꯫ ꯑꯗꯨꯒ ꯂꯨꯁꯤ ꯑꯗꯨꯅ ꯆꯥꯛꯈꯨꯝ ꯑꯗꯨꯗ ꯆꯥꯛ ꯊꯣꯡꯅꯕ ꯀꯟꯅ ꯂꯥꯛꯅꯔꯤꯕꯅꯤ꯫ ꯑꯃꯥꯏꯕ ꯇꯣꯂꯦꯟꯅ ꯃꯆꯥꯅꯤꯄꯥꯗ ꯌꯦꯡꯅ ꯑꯁꯨꯝꯅ ꯍꯥꯏꯔꯤ, "ꯏꯄꯥꯒꯤ ꯏꯕꯨꯡꯉꯣ ꯂꯥꯏꯉꯝ, ꯅꯪꯗꯤ ꯅꯁꯥꯗꯤ ꯍꯧꯖꯤꯛ ꯀꯔꯤꯁꯨ ꯇꯧꯗ꯭ꯔꯕ ꯅꯠꯇ꯭ꯔꯥ? ꯏꯄꯥꯗꯤ ꯋꯥꯈꯜ ꯑꯁꯤ ꯐꯨꯝꯕꯪꯅꯕ ꯍꯥꯏꯕꯗꯨ ꯑꯣꯏꯔꯦꯗꯣ ꯏꯕꯨꯡꯉꯣ꯫" ꯂꯥꯏꯉꯝꯅ, "ꯄꯥꯕ, ꯅꯆꯥꯒꯤ ꯍꯛꯆꯥꯡ ꯀꯔꯤꯁꯨ ꯇꯧꯗ꯭ꯔꯤ, ꯇꯒꯠ ꯇꯒꯠ ꯇꯦꯛꯂꯕꯅꯤ ꯄꯥꯕ꯫ ꯃꯃꯥꯡꯒꯤ ꯃꯇꯝꯗ ꯑꯩꯒꯤ ꯏꯁꯥꯗ ꯂꯣꯏꯅꯔꯝꯕ ꯃꯊꯣꯡ ꯃꯔꯝ ꯈꯪꯗꯕ ꯃꯁꯤꯡ ꯑꯗꯨꯅ ꯑꯩꯁꯤꯕꯨ ꯀꯨꯏꯅ ꯑꯣꯠꯂꯒ ꯂꯩꯔꯨꯔꯦ꯫ ꯑꯗꯨꯕꯨ ꯄꯥꯕ, ꯑꯩꯒꯤ ꯏꯌꯥꯝꯕ ꯃꯣꯅꯤ ꯑꯗꯨꯕꯨ ꯃꯥꯏꯀꯩ ꯀꯔꯣꯝꯗ ꯆꯠꯈ꯭ꯔꯕꯅꯣ? ꯃꯗꯨꯕꯨ ꯎ ꯂꯥꯛꯇꯕꯁꯨ ꯀꯨꯏꯔꯦ꯫" ꯍꯥꯏꯔꯛꯂꯤꯕꯁꯤꯅ ꯇꯥꯛꯄꯗꯤ ꯃꯌꯥꯝꯕ ꯃꯅꯤꯗ ꯃꯍꯥꯛꯅ ꯇꯥꯊꯤ ꯇꯥꯑꯣꯏꯅ ꯆꯩꯈꯤꯕꯗꯣ, ꯉꯥꯡꯈꯤꯕ ꯃꯌꯥꯝ ꯑꯗꯣ ꯃꯍꯥꯛ ꯃꯁꯥꯅ ꯈꯪꯖꯗꯦ ꯍꯥꯏꯅ ꯇꯥꯛꯄꯅꯤ꯫ ꯑꯗꯨꯒ ꯃꯅꯤ ꯑꯃꯗꯤ ꯆꯤꯡꯁꯥꯡ ꯂꯥꯟꯉꯝꯕꯤꯅ ꯇꯥꯃꯤꯌꯥꯊꯦꯜ ꯈꯨꯜ ꯊꯥꯗꯣꯛꯇꯨꯅ ꯄꯨꯔꯦꯟ ꯈꯨꯜ ꯃꯥꯏꯀꯩ ꯄꯥꯡꯈ꯭ꯔꯤꯕꯗꯨꯁꯨ ꯂꯥꯏꯉꯝꯅ ꯈꯪꯗꯦ ꯍꯥꯏꯗꯨꯅ ꯇꯥꯛꯄꯅꯤ꯫ ꯑꯃꯥꯏꯕ ꯇꯣꯂꯦꯟ ꯑꯉꯛꯄ ꯑꯃ ꯂꯣꯏꯅꯅ ꯃꯆꯥꯅꯤꯄꯥꯗ ꯌꯦꯡꯅ ꯈꯨꯝꯂꯛꯂꯝꯃꯤ, "ꯏꯄꯥꯒꯤ ꯂꯥꯏꯉꯝ, ꯅꯌꯥꯝꯕ ꯃꯍꯥꯛ ꯑꯗꯣ ꯋꯥꯔꯧꯕ ꯑꯃꯒ ꯂꯣꯏꯅꯗꯨꯅ ꯃꯐꯝ ꯑꯁꯤ ꯊꯥꯗꯣꯛꯂꯝꯂꯒ ꯃꯇꯝ ꯆꯨꯞꯄꯒꯤ ꯑꯣꯏꯅ ꯄꯨꯔꯦꯟ ꯈꯨꯜꯗ ꯈꯨꯟ ꯄꯥꯟꯗꯨꯅ ꯃꯍꯥꯛꯀꯤ ꯂꯣꯏꯅꯕꯤꯗꯨꯒ ꯂꯩꯔꯨꯒꯅꯤ ꯍꯥꯏꯗꯨꯅ ꯆꯠꯈ꯭ꯔꯕꯅꯤ꯫ ꯅꯪ ꯅꯁꯥꯃꯛꯅ ꯉꯥꯡꯈꯤ ꯆꯩꯈꯤꯕ ꯃꯌꯥꯝ ꯑꯗꯨꯕꯨ ꯈꯪꯖꯗ꯭ꯔꯕꯅꯤ ꯏꯄꯥꯒꯤ ꯏꯕꯨꯡꯉꯣ ꯅꯪꯕꯣ?" ꯂꯥꯏꯉꯝꯅ, "ꯄꯥꯕ, ꯑꯩꯅ ꯃꯔꯝ ꯑꯣꯏꯔꯒ ꯇꯥ ꯃꯅꯤ ꯑꯃꯗꯤ ꯏꯇꯩꯃ ꯃꯈꯣꯏ ꯑꯅꯤ ꯃꯐꯝ ꯑꯁꯤ ꯊꯥꯗꯣꯛꯇꯨꯅ ꯆꯠꯈ꯭ꯔꯦ ꯍꯥꯏꯕ꯫ ꯑꯩꯁꯦ ꯀꯌꯥꯗ ꯐꯠꯇ꯭ꯔꯤꯕ ꯃꯤꯅꯣ꯫ ꯏꯁꯥꯅ ꯉꯥꯡꯈꯤ ꯆꯩꯈꯤꯕ ꯃꯗꯨꯃꯛꯁꯨ ꯏꯁꯥꯅ ꯈꯪꯖꯗ꯭ꯔꯦ꯫ ꯄꯥꯕ, ꯑꯊꯨꯕ ꯃꯇꯝꯗ ꯑꯩꯒꯤ ꯏꯌꯥꯝꯕ ꯃꯅꯤ ꯑꯃꯗꯤ ꯏꯇꯩꯃ ꯑꯅꯤ ꯑꯗꯨꯕꯨ ꯂꯧꯔꯨꯁꯤ ꯄꯥꯕ, ꯏꯄꯥ ꯏꯆꯥ ꯆꯠꯂꯒ꯫ ꯑꯩꯅ ꯉꯥꯡꯈꯤ ꯆꯩꯈꯤꯕ ꯂꯥꯟꯕ ꯀꯌꯥꯗꯣ ꯑꯩꯅ ꯉꯥꯛꯄꯤꯌꯨ ꯍꯥꯏꯗꯨꯅ ꯏꯌꯥꯝꯕ ꯑꯃꯗꯤ ꯏꯇꯩꯃ ꯑꯅꯤꯒꯤ ꯃꯐꯝꯗ ꯀꯣꯛ ꯑꯁꯤ ꯅꯣꯟꯖꯅ ꯑꯩ ꯍꯥꯏꯖꯒꯦ꯫" ꯑꯃꯥꯏꯕ ꯇꯣꯂꯦꯟꯅ, "ꯏꯄꯥꯒꯤ ꯂꯥꯏꯉꯝ, ꯍꯧꯖꯤꯛꯇꯤ ꯃꯗꯨꯒꯤ ꯃꯇꯝ ꯍꯦꯟꯈ꯭ꯔꯦ꯫ ꯃꯗꯨꯒꯤ ꯋꯥ ꯊꯣꯏꯅ ꯈꯜꯂꯨꯔꯒꯅꯨ꯫ ꯅꯪꯅ ꯉꯥꯡꯉꯤ ꯆꯩ ꯍꯥꯏꯗꯨꯅꯁꯨ ꯑꯄꯣꯛꯄ ꯃꯄꯥꯃꯛꯅꯤ ꯈꯟꯗꯕꯅ ꯑꯩꯉꯣꯟꯗ ꯆꯠꯂꯒꯦ ꯍꯥꯏꯕ ꯋꯥꯍꯩ ꯐꯥꯎꯕ ꯍꯥꯏꯔꯝꯗꯨꯅ ꯆꯠꯈ꯭ꯔꯕꯅꯤ꯫ ꯑꯩꯅꯁꯨ ꯃꯉꯣꯟꯗ ꯃꯍꯥꯛꯀꯤ ꯃꯐꯝꯗ ꯑꯃꯨꯛ ꯍꯟꯅ ꯆꯠꯂꯨꯕ ꯍꯥꯏꯕꯗꯨ ꯄꯥꯝꯗ꯭ꯔꯦ꯫ ꯃꯁꯤꯅ ꯇꯣꯈꯥꯏꯅ ꯊꯝꯈ꯭ꯔꯒ, ꯏꯄꯥꯒꯤ ꯏꯕꯨꯡꯉꯣ, ꯅꯕꯣꯛꯀꯤ ꯑꯣꯏꯔꯛꯂꯤꯕ ꯐꯤꯕꯝ ꯃꯇꯧ ꯑꯁꯤꯕꯨ ꯑꯩꯕꯨ ꯀꯔꯤ ꯍꯥꯏꯒꯗꯕꯅꯣ ꯈꯪꯗ꯭ꯔꯤ꯫ ꯃꯁꯤ ꯄꯨꯝꯅꯃꯛ ꯂꯩꯈꯤꯗ꯭ꯔꯕ ꯅꯄꯨꯒꯤ ꯊꯋꯥꯏ ꯃꯤꯔꯦꯜ ꯑꯗꯨꯅ ꯊꯣꯛꯍꯜꯂꯤꯕ ꯉꯥꯛꯇꯅꯤ꯫ ꯅꯕꯣꯛ ꯑꯁꯤ, ꯅꯕꯣꯛꯀꯤ ꯊꯋꯥꯏ ꯃꯤꯔꯦꯜ ꯑꯁꯤ ꯄꯨꯗ꯭ꯔꯤꯕ ꯃꯈꯩ ꯂꯥꯏꯔꯝꯂꯦꯟꯗ ꯍꯟꯈꯤꯔꯣꯏ ꯍꯥꯏꯗꯨꯅ ꯅꯄꯨ ꯑꯗꯨꯅ ꯁꯤꯈꯥꯡ ꯈꯥꯡꯂꯒ ꯂꯩꯈ꯭ꯔꯦ꯫ ꯑꯩꯗꯤ ꯃꯊꯥ ꯑꯣꯟꯊꯣꯛꯅ ꯁꯥꯔꯦꯗꯀꯣ ꯏꯕꯨꯡꯉꯣ꯫ ꯂꯥꯏꯉꯝ, ꯄꯥꯕ, ꯄꯥꯕꯁꯨ ꯂꯥꯏ ꯇꯤꯟꯒꯤ ꯃꯔꯝꯗ ꯈꯪ ꯍꯩꯖꯕ ꯀꯌꯥꯁꯨ ꯂꯩꯔꯤꯕꯅꯤ ꯄꯥꯕ꯫ ꯄꯥꯕꯅ ꯑꯃꯨꯛꯇꯪ ꯄꯥꯝꯕꯩ ꯑꯃ ꯇꯧꯔꯒ ꯃꯁꯤꯕꯨ ꯁꯝꯗꯥꯏꯅꯕ ꯌꯥꯔꯣꯏꯗ꯭ꯔꯥ? ꯏꯕꯣꯛ ꯑꯁꯤ ꯂꯩꯇ꯭ꯔꯕꯗꯤ ꯄꯨ ꯄꯥꯡ ꯁꯨꯗꯕ ꯍꯥꯏꯕꯗꯣ ꯑꯩꯉꯣꯟꯗ ꯑꯣꯏꯔꯒꯅꯤ ꯄꯥꯕ꯫ ꯑꯃꯨꯛꯇꯪꯗꯤ ꯄꯥꯕꯅ ꯎꯄꯥꯏ ꯇꯧꯕꯤꯌꯨꯗꯣ꯫ ꯇꯣꯂꯦꯟ, ꯏꯄꯥꯒꯤ ꯏꯕꯨꯡꯉꯣ, ꯇꯧꯒꯗꯧꯔꯤꯕ ꯊꯕꯛ ꯑꯁꯤꯗꯗꯤ ꯅꯄꯥ ꯑꯩꯅ ꯄꯥꯡꯒꯗꯧꯔꯤꯕ ꯁꯤꯜ ꯑꯁꯤꯅ ꯀꯟꯕ ꯉꯝꯂꯣꯏꯗꯧꯔꯤ꯫ ꯍꯧꯖꯤꯛ ꯍꯧꯖꯤꯛ ꯅꯕꯣꯛꯀꯤ ꯁꯥꯃꯨ ꯍꯛꯆꯥꯡꯁꯨ ꯌꯥꯝꯅ ꯁꯣꯟꯊꯔꯤ꯫ ꯑꯍꯜꯒꯤ ꯃꯇꯝ ꯑꯣꯏꯔꯛꯄꯅ ꯃꯇꯝ ꯀꯨꯏꯅ ꯃꯍꯥꯛꯀꯤ ꯃꯁꯥꯗ ꯑꯍꯜ ꯂꯩꯅꯥ, ꯋꯥꯈꯜ ꯂꯩꯅꯥ ꯍꯥꯏꯕꯗꯣ ꯏꯔꯣꯏꯗꯨꯅ ꯂꯥꯛꯂꯕꯅꯤꯅ, ꯍꯧꯖꯤꯛ ꯍꯧꯖꯤꯛ ꯁꯥꯐꯣꯡꯂꯛꯄ ꯑꯣꯏꯕꯅꯤꯅ ꯑꯩꯈꯣꯏꯅ ꯀꯟꯕ ꯉꯝꯂꯣꯏꯗꯧꯔꯤ꯫ ꯑꯁꯤꯒꯤꯁꯨ ꯃꯊꯛꯇ ꯅꯄꯨꯒꯤ ꯊꯋꯥꯏ ꯃꯤꯔꯦꯜꯗꯨꯅ ꯀꯣꯏꯁꯦꯟ ꯁꯦꯟꯅꯔꯒ ꯂꯩꯔꯤꯕꯅꯤ꯫ ꯑꯩꯁꯨ ꯀꯔꯤ ꯇꯧꯒꯗꯕꯅꯣ ꯈꯪꯗ꯭ꯔꯦ꯫ ꯋꯥꯐꯝ ꯑꯁꯤ ꯅꯍꯥꯛꯀꯤ ꯅꯃꯥꯗꯗꯤ ꯍꯥꯏꯔꯨꯈꯤꯅꯨꯀꯣ꯫ ꯏꯄꯥ ꯏꯆꯥ ꯇꯥꯟꯅꯔꯒ ꯀꯔꯤ ꯀꯔꯝꯕ ꯁꯤꯟ ꯇꯧꯁꯤꯒꯦ, ꯅꯠꯇ꯭ꯔꯒꯅ ꯅꯕꯣꯛ ꯑꯁꯤꯕꯨ ꯂꯥꯏꯊꯧ ꯇꯧꯔꯒ ꯄꯥꯡꯕ ꯉꯝꯕ꯭ꯔꯥ ꯍꯥꯏꯕꯗꯨ ꯁꯨꯝꯅ ꯈꯟꯅꯁꯤ꯫ ꯂꯝꯇꯥ ꯍꯥꯏꯕ ꯊꯥꯅꯨꯡ ꯑꯁꯤꯒ ꯑꯣꯏꯕꯅꯤ꯫ ꯂꯥꯏ ꯇꯤꯟ ꯐꯠꯇꯕ ꯃꯌꯥꯝ ꯑꯁꯤ ꯃꯊꯤ ꯑꯁꯨꯛꯀꯤ ꯃꯇꯤꯛ ꯀꯜꯂꯤ꯫ ꯏꯄꯥ ꯍꯥꯏꯒꯦ ꯇꯧ, ꯅꯄꯨꯒꯤ ꯊꯋꯥꯏ ꯃꯤꯔꯦꯜ ꯑꯁꯤꯅ ꯃꯇꯧ ꯀꯔꯝꯅ ꯐꯠꯇꯕ ꯊꯋꯥꯏ ꯃꯤꯔꯦꯜ ꯍꯥꯏꯕꯁꯤ ꯑꯣꯏꯔꯛꯂꯤꯕꯅꯣꯗꯣ ꯋꯥꯔꯤ ꯑꯗꯨ ꯅꯉꯣꯟꯗ ꯂꯤꯔꯒꯦ꯫" ꯑꯃꯥꯏꯕ ꯇꯣꯂꯦꯟ ꯋꯥꯔꯤ ꯑꯗꯨ ꯂꯤꯕ ꯍꯧꯔꯛꯏ꯫ ꯃꯆꯥꯅꯤꯄꯥ ꯂꯥꯏꯉꯝꯁꯨ ꯃꯨꯟꯅ ꯇꯥꯔꯤ꯫ ꯅꯍꯥꯟ ꯃꯈꯩ ꯀꯅꯥꯗꯁꯨ ꯍꯥꯏꯗꯣꯛ ꯇꯝꯊꯣꯛꯇꯕ ꯋꯥꯔꯤ ꯃꯍꯥꯛꯅꯗꯤ ꯈꯪꯏ꯫ ꯃꯄꯥ ꯃꯍꯥꯛꯀꯤ ꯇꯨꯝꯕꯨꯡ ꯑꯁꯤꯒꯤ ꯊꯋꯥꯏ ꯃꯤꯔꯦꯜꯁꯤꯅ ꯐꯠꯇꯕ ꯊꯋꯥꯏ ꯃꯤꯔꯦꯜ ꯑꯃ ꯑꯣꯏꯗꯨꯅ ꯑꯍꯤꯡꯕ ꯃꯈꯣꯏꯗ ꯑꯣꯟꯁꯤꯜꯂꯒ ꯆꯥꯅꯕꯒꯤꯗꯃꯛꯇ ꯍꯣꯠꯅꯔꯛꯂꯤꯕꯁꯤ ꯉꯁꯤꯗꯒꯤ ꯆꯍꯤ ꯀꯌꯥꯒꯤ ꯃꯃꯥꯡꯗ ꯂꯩꯈꯤꯗ꯭ꯔꯕ ꯑꯩꯒꯤ ꯏꯄꯥ ꯇꯨꯝꯕꯨꯡꯒꯤ ꯑꯄꯣꯛꯄ ꯃꯄꯥ ꯃꯍꯥꯛꯀꯤ ꯍꯥꯡꯇꯛꯇꯒꯤ ꯊꯕꯛ ꯑꯁꯤ ꯑꯗꯨꯃꯛ ꯆꯠꯊꯔꯒ ꯂꯥꯛꯂꯕꯅꯤ꯫ ꯅꯪꯒꯤ ꯅꯄꯨ ꯄꯣꯛꯄ ꯃꯄꯥ ꯑꯗꯨꯁꯨ ꯃꯇꯝ ꯀꯨꯏꯅ ꯑꯩꯒ ꯁꯥꯒꯣꯟꯅꯗꯨꯅ ꯂꯩꯔꯛꯈꯤ꯫ ꯑꯗꯨꯕꯨ ꯇꯧꯕꯇꯕꯨ ꯃꯥꯒꯤ ꯊꯋꯥꯏ ꯃꯤꯔꯦꯜ ꯑꯗꯨꯗꯤ ꯑꯐꯕ ꯊꯋꯥꯏ ꯃꯤꯔꯦꯜ ꯑꯃ ꯑꯣꯏꯔꯛꯈꯤ꯫ ꯃꯇꯝ ꯆꯨꯞꯄꯗ ꯑꯩꯒꯤ ꯂꯝꯕꯤ ꯂꯝꯇꯥꯛ ꯑꯃꯗꯤ ꯑꯩꯕꯨ ꯇꯦꯡꯕꯥꯡꯂꯛꯈꯤ꯫ ꯑꯩꯅ ꯊꯥꯡꯌꯥꯏꯁꯤꯕꯨ ꯐꯪꯖꯕꯁꯨ ꯃꯍꯥꯛꯀꯤ ꯊꯋꯥꯏ ꯃꯤꯔꯦꯜ ꯑꯗꯨꯅ ꯂꯝꯖꯤꯡ ꯂꯝꯇꯥꯛꯇꯅ ꯐꯪꯖꯈꯤꯕꯅꯤ꯫ ꯃꯗꯨꯒꯤ ꯍꯥꯡꯇꯛꯇꯒꯤ ꯍꯧꯔꯒ ꯅꯄꯨ ꯇꯨꯝꯕꯨꯡꯒꯤ ꯊꯋꯥꯏ ꯃꯤꯔꯦꯜ ꯑꯁꯤꯅ ꯐꯠꯇꯕ ꯊꯋꯥꯏ ꯃꯤꯔꯦꯜ ꯑꯃ ꯑꯣꯏꯅ ꯆꯪꯗꯨꯅ ꯑꯩꯈꯣꯏꯗ ꯑꯣꯠꯂꯔꯤꯕꯁꯤꯅꯤ꯫ ꯃꯁꯤ ꯀꯔꯝꯅ ꯇꯧꯔꯛꯂꯤꯕꯅꯣ ꯍꯥꯏꯕ ꯃꯇꯝꯗ, ꯅꯍꯥꯟꯋꯥꯏ ꯅꯪꯒꯤ ꯅꯔꯧ ꯑꯗꯨꯅ ꯂꯩꯔꯤꯉꯩ ꯃꯇꯝꯗ ꯂꯥꯏꯒꯤ ꯂꯥꯏꯊꯧ ꯀꯌꯥ ꯃꯍꯥꯛꯅ ꯆꯥꯡꯌꯦꯡ ꯑꯣꯏꯅ ꯑꯁꯨꯝ ꯄꯥꯡꯊꯣꯛꯏ꯫ ꯃꯍꯥꯛꯅ ꯄꯥꯡꯊꯣꯛꯂꯤꯕ ꯆꯥꯡꯌꯦꯡ ꯑꯗꯣ ꯃꯁꯥꯃꯛꯅꯗꯤ ꯃꯦꯟ ꯃꯥꯟ ꯇꯥꯖꯕ ꯅꯠꯇꯦ꯫ ꯃꯇꯝ ꯑꯗꯨꯗ ꯅꯪꯒꯤ ꯅꯗꯧ ꯃꯍꯥꯛꯇꯤ ꯑꯃꯥꯏꯕꯃꯛꯁꯨ ꯅꯠꯇꯦ, ꯂꯥꯏ ꯇꯤꯟꯒꯤ ꯃꯔꯝꯗ ꯀꯌꯥ ꯊꯣꯏꯗꯣꯛ ꯍꯦꯟꯗꯣꯛꯅ ꯈꯪꯗꯕ ꯃꯤꯑꯣꯏ ꯑꯃꯅꯤ꯫ ꯃꯍꯥꯛꯀꯤ ꯍꯥꯏꯕꯕꯨ ꯁꯥ ꯃꯄꯥꯡꯒꯜ ꯀꯜꯂꯒ ꯅꯤꯄꯥ ꯊꯣꯛꯅ ꯑꯀꯤꯕ ꯂꯩꯇꯅ ꯌꯦꯛꯅꯕꯁꯤꯡꯕꯨ ꯂꯝꯕꯥꯅꯕ, ꯑꯗꯨꯒ ꯄꯨꯝꯅꯃꯛ ꯃꯥꯏꯊꯤꯕ ꯄꯤꯕ ꯑꯁꯤꯕꯨ ꯉꯝꯂꯕꯗꯤ ꯅꯤꯄꯥ ꯑꯃ ꯍꯥꯏꯕꯗꯨ ꯑꯣꯏꯔꯦ ꯍꯥꯏꯅ ꯈꯟꯖꯕ ꯑꯗꯨꯒꯨꯝꯕ ꯃꯤꯁꯛ ꯑꯃ ꯑꯣꯏꯅ ꯅꯪꯒꯤ ꯅꯗꯧ ꯑꯗꯨ ꯍꯧꯔꯛꯈꯤꯕꯅꯤ꯫ ꯑꯗꯨꯕꯨ ꯃꯍꯥꯛꯅ ꯅꯣꯡꯃꯒꯤ ꯅꯨꯃꯤꯠꯇ ꯅꯪꯒꯤ ꯅꯕꯦꯜ ꯑꯗꯨꯒ ꯂꯣꯏꯅꯅ ꯌꯨꯝꯗ ꯂꯩꯃꯤꯟꯅꯔꯕ ꯀꯥꯟ, ꯅꯄꯨ ꯇꯨꯃꯨꯡ ꯑꯁꯤꯅ ꯃꯥꯂꯦꯝꯗ ꯐꯥꯎꯔꯛꯇ꯭ꯔꯤꯉꯩ ꯃꯇꯝꯗ ꯃꯍꯥꯛꯅ ꯂꯥꯏꯒꯤ ꯆꯥꯡꯌꯦꯡ ꯀꯌꯥ ꯇꯧꯈꯤ꯫ ꯃꯍꯥꯛꯅ ꯇꯧꯔꯤꯕ ꯆꯥꯡꯌꯦꯡ ꯑꯗꯨꯁꯨ ꯇꯝꯌꯥꯊꯦꯜ ꯈꯨꯜ ꯃꯐꯝ ꯑꯁꯤꯗꯒꯤ ꯂꯧꯔꯛꯈꯤꯕ, ꯃꯐꯝ ꯑꯁꯤꯗꯒꯤ ꯄꯨꯔꯛꯈꯤꯕ ꯑꯗꯨꯒꯨꯝꯂꯕ ꯂꯥꯏꯒꯤ ꯆꯥꯡꯌꯦꯡ ꯉꯥꯛꯇꯅꯤ꯫ ꯈꯨꯜ ꯑꯁꯤꯃꯛꯇꯗ, ꯇꯝꯌꯥꯊꯦꯜ ꯈꯨꯜ ꯑꯁꯤꯃꯛꯇꯗ ꯃꯇꯝ ꯑꯗꯨꯗ ꯑꯃꯥꯏꯕ ꯁꯥꯕ ꯁꯧ ꯀꯧꯕ ꯑꯃ ꯂꯩꯔꯝꯃꯤ꯫ ꯑꯃꯥꯏꯕ ꯁꯥꯕ ꯁꯧꯗꯨ ꯅꯄꯨꯒꯤ ꯊꯥꯡꯁꯥꯡꯅ ꯂꯨꯔꯦꯜ ꯀꯛꯇꯨꯅ ꯍꯥꯠꯈꯤꯕꯅꯤ꯫ ꯃꯗꯨꯒꯤ ꯁꯧ ꯀꯧꯕ ꯑꯃꯥꯏꯕꯗꯨꯒꯤ ꯃꯍꯥꯛꯅ ꯂꯩꯔꯝꯕ ꯌꯨꯝ ꯀꯩ ꯑꯗꯨ ꯊꯨꯒꯥꯏꯗꯨꯅ ꯌꯨꯝ ꯀꯩ ꯑꯗꯨ ꯃꯥꯡꯍꯟ ꯇꯥꯛꯍꯟꯕ ꯃꯇꯝꯗ ꯃꯍꯥꯛꯀꯤ ꯀꯥꯗꯒꯤ ꯌꯣꯠꯀꯤ ꯇꯥꯕꯨ ꯃꯅꯨꯡꯗꯒꯤ ꯐꯪꯂꯛꯈꯤꯕ ꯂꯥꯏꯒꯤ ꯂꯥꯏꯔꯤꯛꯁꯤꯡ ꯑꯗꯣ ꯀꯣꯟꯅꯊꯪꯗ ꯅꯄꯨꯅ ꯅꯥꯕꯦꯜ ꯑꯁꯤꯕꯨ ꯄꯨꯔꯒ ꯑꯩꯈꯣꯏꯒꯤ ꯁꯅꯥꯈꯣꯜꯗ ꯍꯜꯂꯛꯄ ꯀꯥꯟꯗ ꯃꯍꯥꯛꯅ ꯆꯥꯡꯌꯦꯡ ꯇꯧꯈꯤꯕꯅꯤ꯫ ꯆꯥꯡꯌꯦꯡ ꯑꯗꯨꯒꯤ ꯐꯜꯅ ꯅꯄꯨꯒꯤ ꯊꯋꯥꯏ ꯃꯤꯔꯦꯜꯁꯨ ꯍꯧꯖꯤꯛ ꯍꯧꯖꯤꯛ ꯑꯐ ꯐꯠꯇꯕ ꯍꯥꯏꯕꯗꯨ ꯑꯣꯏꯔꯒ ꯂꯩꯔꯤꯕꯅꯤ꯫ ꯑꯩꯅ ꯍꯥꯏꯔꯤꯕꯁꯤ ꯏꯄꯥꯒꯤ ꯏꯕꯨꯡꯉꯣ, ꯅꯪꯕꯨ ꯋꯥꯈꯜ ꯂꯧꯁꯤꯟꯕ ꯉꯝꯕ꯭ꯔꯥ? ꯋꯥꯈꯜ ꯇꯥꯗꯕ꯭ꯔꯥ?" ꯂꯥꯏꯉꯝꯅ, "ꯄꯥꯕ, ꯃꯇꯝ ꯑꯗꯨꯗ ꯑꯃꯥꯏꯕ ꯁꯧ ꯍꯥꯏꯔꯤꯕꯗꯨꯒꯤ ꯏꯃꯨꯡ ꯃꯅꯨꯡꯗꯣ ꯇꯨꯝꯅ ꯍꯥꯠꯈꯤꯕ꯭ꯔꯥ? ꯇꯨꯝꯅ ꯃꯥꯡꯍꯟ ꯇꯥꯛꯍꯟꯈꯤꯕ꯭ꯔꯥ? ꯅꯠꯇ꯭ꯔꯒꯅ ꯁꯧ ꯀꯧꯕ ꯑꯗꯨ ꯈꯛ ꯍꯥꯠꯈꯤꯕ꯭ꯔꯥ ꯄꯥꯕ?" ꯑꯃꯥꯏꯕ ꯇꯣꯂꯦꯟꯅ, "ꯃꯍꯥꯛꯀꯤ ꯏꯃꯨꯡ ꯃꯅꯨꯡꯗꯤ ꯑꯃꯠꯇ ꯆꯩꯔꯥꯛ ꯄꯤꯈꯤꯗꯦ꯫ ꯇꯧꯕꯇꯕꯨ ꯃꯈꯣꯏꯅ ꯂꯩꯔꯝꯕ ꯌꯨꯝ ꯑꯗꯨꯃꯛꯇꯤ ꯃꯥꯡ ꯇꯥꯛꯍꯟꯈꯤ꯫ ꯀꯣꯟꯅꯊꯪꯗ ꯑꯩꯈꯣꯏꯒꯤ ꯌꯨꯝ ꯑꯃ ꯅꯧꯅ ꯈꯨꯜꯒꯤ ꯈꯨꯂꯥꯛꯄ ꯑꯣꯏꯔꯤꯕꯗꯨꯅ ꯁꯥꯕꯤꯔꯝꯃꯤ꯫ ꯃꯗꯨꯗ ꯃꯤꯑꯣꯏꯁꯤꯡꯗꯣ ꯍꯣꯡꯖꯤꯜꯂꯒ ꯃꯈꯣꯏꯒꯤ ꯑꯔꯤꯕ ꯌꯨꯝ ꯑꯗꯣ ꯀꯔꯤ ꯀꯔꯤ ꯂꯩꯕꯒꯦ ꯍꯥꯏꯗꯨꯅ ꯀꯣꯏꯑꯣꯠ ꯑꯣꯠꯇꯨꯅ ꯀꯣꯏꯊꯤ ꯊꯤꯔꯕ ꯃꯇꯨꯡꯗ ꯐꯪꯂꯛꯈꯤꯕ ꯄꯣꯠꯁꯛꯁꯤꯡ ꯑꯗꯨ ꯂꯧꯍꯧꯔꯒ ꯌꯨꯝ ꯑꯗꯨ ꯃꯩ ꯊꯥꯈꯤꯕꯅꯤ꯫ ꯃꯗꯨꯒꯤ ꯑꯀꯨꯞꯄ ꯃꯔꯝ, ꯑꯀꯨꯞꯄ ꯋꯥꯔꯤ ꯑꯗꯨꯗꯤ ꯅꯄꯨ ꯇꯣꯃꯨꯡꯅꯁꯨ ꯑꯩꯉꯣꯟꯗ ꯁꯦꯡꯅꯗꯤ ꯂꯤꯕꯤꯔꯝꯗ꯭ꯔꯦ, ꯑꯗꯨꯅ ꯈꯪꯗꯕꯅꯤ꯫ ꯅꯕꯣꯛ ꯊꯥꯔꯤꯛ ꯊꯥꯁꯤꯅꯗꯤ ꯈꯪꯕꯅꯤ, ꯑꯗꯨꯕꯨ ꯀꯔꯝꯅꯗꯤ ꯃꯉꯣꯟꯗꯗꯤ ꯍꯪꯂꯨꯔꯒꯅꯤ?" "ꯑꯁꯨꯝ ꯇꯧꯕꯅꯤ ꯏꯕꯨꯡꯉꯣ, ꯃꯗꯨꯅ ꯅꯄꯨꯒꯤ ꯊꯋꯥꯏ ꯃꯤꯔꯦꯜꯁꯦ ꯐꯠꯇꯕ ꯊꯋꯥꯏ ꯑꯃ ꯑꯣꯏꯗꯨꯅ ꯍꯧꯖꯤꯛ ꯑꯩꯈꯣꯏꯗ ꯌꯦꯠꯂꯔꯤꯕꯁꯤꯅꯤ꯫ ꯑꯁꯤ ꯈꯛꯇꯁꯨ ꯅꯠꯇꯅ ꯑꯁꯤꯕ ꯀꯧꯕ ꯈꯣꯏꯌꯨꯝ ꯂꯥꯏ ꯑꯗꯨꯅ ꯅꯄꯨꯒꯤ ꯊꯋꯥꯏ ꯃꯤꯔꯦꯜ ꯑꯁꯤꯗ ꯐꯠꯇꯕ ꯃꯇꯤꯛ ꯃꯌꯥꯏ ꯀꯌꯥꯁꯨ ꯍꯥꯞꯆꯤꯟꯗꯨꯅ ꯃꯤꯔꯝꯂꯦꯟ ꯑꯁꯤꯗ ꯁꯥꯐꯣꯡꯍꯟꯕꯁꯨ ꯄꯥꯝꯈꯤ꯫ ꯑꯁꯤꯕ ꯀꯧꯕ ꯈꯣꯌꯨꯝ ꯂꯥꯏꯅ ꯇꯦꯡꯕꯥꯡꯕꯗꯒꯤ ꯅꯄꯨꯒꯤ ꯊꯋꯥꯏ ꯃꯤꯔꯦꯜ ꯑꯁꯤꯅ ꯑꯁꯤ ꯌꯧꯅ ꯃꯅꯨꯡ ꯍꯨꯠꯅ ꯐꯠꯇꯕ ꯍꯥꯏꯕꯗꯨ ꯑꯣꯏꯔꯛꯂꯤꯕꯅꯤꯅꯦ꯫" ꯂꯥꯏꯉꯝꯅ ꯑꯃꯨꯛ ꯍꯪꯂꯛꯂꯝꯃꯤ, "ꯑꯗꯨꯗꯤ ꯄꯥꯕ, ꯍꯌꯦꯡꯋꯥꯏ ꯄꯥꯕꯅ ꯂꯩꯈꯤꯗꯕ ꯊꯣꯛꯂꯣ, ꯅꯠꯇ꯭ꯔꯒꯅ ꯑꯩꯅ ꯂꯩꯈꯤꯗꯕ ꯊꯣꯛꯂꯕꯁꯨ, ꯑꯗꯨꯃꯛ ꯃꯈꯥ ꯆꯠꯊꯅ ꯑꯩꯈꯣꯏꯒꯤ ꯊꯋꯥꯏ ꯃꯤꯔꯦꯜꯁꯤꯅ ꯂꯥꯏꯔꯝꯂꯦꯟꯗ ꯇꯤꯟꯗꯅ ꯃꯤꯔꯝꯂꯦꯟ ꯑꯁꯤꯗ ꯑꯗꯨꯃꯛ ꯁꯥꯐꯣꯡꯗꯅ ꯑꯐꯠꯇꯕ ꯑꯃꯗꯤ ꯑꯐꯕ ꯊꯋꯥꯏ ꯃꯤꯔꯦꯜ ꯑꯣꯏꯗꯨꯅ ꯂꯩꯒꯗꯧꯔꯤꯕ꯭ꯔꯥ?" ꯑꯃꯥꯏꯕ ꯇꯣꯂꯦꯟꯅ, "ꯏꯆꯥꯒꯤ ꯋꯥꯍꯪ ꯑꯁꯤ, ꯃꯁꯤꯒꯤ ꯋꯥꯁꯤ ꯇꯣꯛꯁꯤꯗ ꯏꯕꯨꯡꯉꯣ꯫ ꯅꯄꯥ ꯑꯩ ꯍꯦꯟꯅ ꯀꯣꯛ ꯁꯥꯔꯦꯗ꯫ ꯍꯧꯖꯤꯛ ꯈꯟꯅꯒꯗꯕꯁꯤ ꯍꯌꯦꯡ ꯑꯌꯨꯛ ꯌꯦꯟꯗꯥ ꯑꯉꯟꯕꯗ ꯉꯟꯇꯥꯅ ꯍꯧꯒꯠꯂꯒ ꯅꯪꯒꯤ ꯅꯕꯦꯟ ꯑꯁꯤꯒꯤ ꯂꯥꯏꯊꯧ ꯑꯃ ꯑꯩꯅ ꯅꯨꯃꯤꯠꯅ ꯊꯣꯛꯂꯛꯇ꯭ꯔꯤꯉꯩ ꯃꯇꯝꯗ ꯇꯧꯗꯕ ꯌꯥꯔꯣꯏꯗꯧꯔꯤ꯫ ꯃꯁꯤꯒꯤ ꯂꯥꯏꯊꯧ ꯑꯁꯤꯕꯨꯅꯤ ꯑꯩꯅ ꯇꯧꯕꯗ ꯃꯥꯏ ꯄꯥꯛꯀꯗ꯭ꯔꯥ ꯄꯥꯛꯂꯣꯏꯗ꯭ꯔꯥ ꯍꯥꯏꯅ ꯈꯪꯗ꯭ꯔꯤꯕꯁꯤ꯫ ꯏꯄꯥꯗꯤ ꯁꯤꯡꯅꯗꯕ ꯉꯝꯗꯦ꯫" ꯑꯃꯥꯏꯕ ꯇꯣꯂꯦꯟꯒꯤ ꯃꯆꯥꯅꯤꯄꯥ ꯂꯥꯏꯉꯝ, "ꯄꯥꯕ, ꯂꯥꯏꯊꯧ ꯑꯗꯨꯕꯨ ꯀꯔꯝꯅ ꯇꯧꯒꯗꯕꯅꯣ? ꯅꯆꯥꯗ ꯑꯃꯨꯛꯇꯗꯤ ꯍꯥꯏꯕꯤꯌꯨꯗꯅ꯫" ꯑꯃꯥꯏꯕ ꯇꯣꯂꯦꯟꯅ, "ꯑꯩꯈꯣꯏꯒꯤ ꯂꯩꯖꯔꯤꯕ ꯌꯥꯡꯀꯣꯛ ꯊꯥꯛ ꯑꯁꯤꯗ ꯂꯥꯏꯒꯤ ꯄꯣꯠꯂꯝ ꯁꯦꯔꯝ ꯁꯨꯅ ꯍꯥꯞꯂꯒ ꯌꯨꯝ ꯑꯁꯤꯒꯤ ꯂꯥꯏꯅꯤꯡꯊꯧ ꯁꯅꯥꯃꯍꯤꯒꯤ ꯈꯨꯕꯝ ꯑꯁꯤꯗ ꯆꯪꯁꯤꯜꯂꯒ ꯑꯩꯈꯣꯏꯅ ꯈꯨꯔꯨꯝꯖꯔꯕ ꯃꯇꯨꯡ ꯂꯥꯏꯒꯤ ꯄꯣꯠꯆꯩꯁꯤꯡ ꯑꯗꯨ ꯄꯨꯊꯣꯛꯂꯒ ꯃꯥꯡ ꯃꯇꯣꯜꯗ ꯂꯩꯔꯤꯕ ꯄꯣꯂꯥꯡꯈꯣꯛ ꯑꯁꯤꯗ ꯂꯤꯊꯣꯛꯂꯒ ꯆꯠꯀꯗꯕꯅꯤ꯫ ꯑꯗꯨꯒ ꯏꯪꯈꯣꯜ ꯑꯁꯤꯒꯤ ꯃꯌꯥꯏ ꯆꯕꯨꯛ ꯑꯁꯤꯗ ꯂꯥꯏꯊꯧ ꯑꯁꯤ ꯇꯧꯒꯗꯕꯅꯤ꯫ ꯃꯩ ꯍꯧꯔꯦ ꯍꯥꯏꯔꯒ ꯃꯩ ꯑꯗꯨꯗ ꯄꯨꯝꯅꯃꯛ ꯁꯤꯟꯅꯈꯤꯒꯗꯧꯔꯤꯕꯅꯤ ꯑꯩꯈꯣꯏꯅ꯫ ꯑꯗꯨꯕꯨ ꯃꯁꯤꯗ ꯉꯝꯈꯤꯒꯗꯧꯔꯤꯕ꯭ꯔꯥ, ꯉꯝꯂꯣꯏꯗꯧꯔꯤꯕ꯭ꯔꯥ ꯍꯥꯏꯕꯗꯨ ꯑꯩꯒꯤ ꯏꯁꯥꯗ ꯆꯤꯡꯅꯕꯒꯤ ꯋꯥꯅꯤ꯫ ꯈꯪꯗ꯭ꯔꯦꯗ ꯏꯄꯥꯒꯤ ꯏꯕꯨꯡꯉꯣ, ꯑꯃꯥꯏꯕ ꯍꯥꯏꯕ ꯁꯤꯟꯐꯝꯁꯤ ꯑꯣꯏꯍꯩꯕꯗꯤ ꯅꯠꯇꯦꯗ꯫ ꯑꯗꯨꯕꯨ ꯁꯤꯔꯕ ꯇꯥꯟꯐꯝꯗꯗꯤ ꯃꯁꯤꯅ ꯄꯥꯝꯕꯩ ꯑꯣꯏꯔꯛꯄꯁꯨ ꯌꯥꯎꯔꯤꯕꯅꯤ꯫" ꯑꯁꯨꯝꯅ ꯍꯥꯏꯔꯤꯉꯩ ꯂꯨꯁꯤ ꯆꯥꯛ ꯂꯣꯏꯁꯤꯟꯈ꯭ꯔꯦ꯫ ꯃꯇꯝꯗꯤ ꯌꯥꯝꯅ ꯊꯦꯡꯂꯕꯅꯤ, ꯄꯨꯡ 10ꯒ ꯇꯥꯁꯤꯜꯂꯛꯂꯕꯅꯤ꯫ ꯃꯈꯣꯏꯒꯤ ꯉꯁꯤꯗꯤ ꯆꯥꯛꯇꯤ ꯌꯥꯝꯅ ꯊꯦꯡꯂꯦ꯫ ꯊꯥꯔꯤꯛ ꯊꯥꯒꯤ ꯃꯁꯥꯗꯣ ꯂꯥꯏꯀꯠꯅꯔꯤꯉꯩ, ꯂꯥꯏꯉꯝꯒꯤ ꯃꯁꯥꯗꯣ ꯐꯅꯕ ꯂꯥꯛꯅꯔꯤꯉꯩ, ꯆꯥꯛ ꯑꯁꯤ ꯑꯁꯨꯛ ꯊꯦꯡꯕꯅꯤ꯫ ꯆꯥꯛ ꯏꯟꯁꯥꯡ ꯆꯥꯅꯕ ꯂꯨꯁꯤꯅ ꯍꯧꯖꯤꯛ ꯐꯖꯅ ꯊꯤꯗꯣꯛꯄ ꯍꯧꯔꯛꯂꯤ꯫ ꯑꯁꯨꯝꯅ ꯇꯧꯔꯤꯉꯩ, ꯃꯈꯣꯏꯒꯤ ꯌꯦꯅꯈꯥ ꯌꯦꯡꯒꯨꯟꯗ ꯇꯥꯎꯕ ꯍꯨꯏꯁꯤꯡꯅ ꯀꯣꯏꯆꯦꯟ ꯆꯦꯟꯅ ꯀꯣꯏꯈꯣꯡ ꯈꯣꯡꯏ꯫ ꯑꯁꯤ ꯈꯛꯇꯁꯨ ꯅꯠꯇꯅ, ꯑꯃꯥꯏꯕ ꯇꯣꯂꯦꯟ ꯈꯣꯏꯒꯤ ꯊꯣꯡꯒꯥꯜ ꯑꯁꯣꯝꯗꯁꯨ ꯇꯥꯎꯕ ꯍꯨꯏꯁꯤꯡ ꯑꯗꯨꯅ ꯂꯥꯛ ꯂꯥꯛꯇꯅ ꯈꯣꯡꯂꯔꯤ꯫ ꯇꯣꯂꯦꯟꯗꯤ ꯑꯗꯨꯃꯛ ꯇꯥꯔꯤꯕꯅꯤ꯫ ꯍꯨꯏ ꯈꯨꯈꯣꯡ ꯑꯁꯤꯗ ꯃꯍꯥꯛ ꯆꯤꯡꯅꯕ ꯀꯌꯥꯁꯨ ꯐꯥꯎꯔꯤ꯫ ꯂꯥꯏꯉꯝ, "ꯄꯥꯕ, ꯅꯆꯥ ꯑꯩ ꯊꯣꯛꯂꯒ ꯇꯥꯎꯕ ꯍꯨꯏꯁꯤꯡ ꯑꯁꯤ ꯑꯃꯨꯛꯇ ꯃꯅꯝ ꯑꯁꯤꯗ ꯂꯤꯆꯩꯁꯤꯅ ꯁꯥꯟꯊꯔꯒ ꯇꯥꯜꯂꯨꯈꯤꯒꯦ꯫ ꯑꯩꯈꯣꯏꯒꯤ ꯌꯨꯝ ꯏꯪꯈꯣꯜ ꯑꯁꯤꯗ ꯅꯠꯇ꯭ꯔꯕꯗꯤ ꯃꯈꯣꯏꯅ ꯈꯣꯡꯐꯝ ꯏꯔꯩ ꯂꯩꯇꯕ꯭ꯔꯥ ꯍꯥꯏꯕꯅꯤꯗ꯫" ꯐꯨꯛ ꯂꯥꯎꯅ ꯍꯧꯒꯠꯂꯤ ꯂꯥꯏꯉꯝꯗꯣ꯫ ꯑꯃꯥꯏꯕ ꯇꯣꯂꯦꯟꯅ ꯃꯆꯥꯅꯤꯄꯥꯒꯤ ꯈꯨꯗꯥꯡ ꯇꯥꯞ ꯂꯥꯎꯅ ꯄꯥꯏ꯫ "ꯉꯥꯏꯈꯣ ꯏꯄꯥꯒꯤ ꯏꯕꯨꯡꯉꯣ, ꯌꯨꯝꯒꯤ ꯃꯄꯥꯜꯗ ꯊꯣꯛꯄ ꯌꯥꯈꯤꯔꯣꯏ꯫ ꯅꯨꯃꯤꯗꯥꯡꯒꯤ ꯃꯇꯝ ꯑꯁꯤꯗ ꯇꯥꯎꯕ ꯍꯨꯏꯁꯤꯡ ꯑꯁꯤꯅ ꯈꯣꯡꯂꯤꯕ ꯈꯨꯈꯣꯡ ꯑꯁꯤ ꯅꯪꯁꯨ ꯇꯥꯔꯤꯕ ꯅꯠꯇ꯭ꯔꯥ? ꯑꯐꯕ ꯈꯨꯗꯝ ꯆꯥꯡꯗꯝꯗꯤ ꯅꯠꯇꯦ꯫ ꯃꯁꯤꯗ ꯏꯄꯥ ꯏꯆꯥꯅ ꯊꯣꯛꯂꯒ ꯁꯥꯃꯨ ꯃꯌꯨꯡ ꯌꯥꯔꯨꯕ ꯍꯥꯏꯕꯁꯤ ꯑꯐꯕ ꯁꯨꯡꯑꯣꯏ ꯑꯣꯏꯔꯣꯏ꯫ ꯂꯩꯌꯨ, ꯂꯝꯇꯥ ꯍꯥꯏꯕ ꯊꯅꯨꯡ ꯑꯁꯤ ꯂꯣꯏꯗ꯭ꯔꯤ ꯐꯥꯎꯕꯗꯤ ꯈꯔꯗꯤ ꯈꯥꯡꯈꯤꯕ ꯇꯥꯔꯦꯗꯅ꯫" ꯑꯁꯨꯝꯅ ꯍꯥꯏꯔꯤꯉꯩ ꯆꯦꯔꯛꯇ ꯑꯃꯥꯏꯕ ꯇꯣꯂꯦꯟꯒꯤ ꯋꯥꯈꯜ ꯑꯁꯤꯗ ꯀꯔꯤꯒꯨꯝꯕ ꯑꯃꯈꯛ ꯈꯪꯅꯤꯡ ꯅꯤꯡꯁꯤꯡꯉꯛꯑꯝꯃꯤ꯫ ꯉꯜꯂꯤꯉꯩ ꯃꯇꯝꯗ ꯃꯍꯥꯛꯅ ꯃꯆꯥꯅꯤꯄꯥꯕꯨ ꯂꯝꯄꯥꯛꯇꯨꯒꯤ ꯃꯌꯥꯏꯗ ꯇꯥꯗꯨꯅ ꯂꯩꯔꯝꯕ ꯀꯟꯕ ꯆꯠꯈꯤꯕ ꯃꯇꯝꯗ ꯃꯍꯥꯛꯅ ꯎꯈꯤꯕ ꯃꯆꯥꯅꯤꯄꯥꯒꯤ ꯃꯁꯥꯗ ꯅꯞꯇꯨꯅ ꯇꯣꯡꯗꯨꯅ ꯂꯩꯔꯝꯕ ꯁꯥꯔꯣꯏ ꯑꯗꯨꯒꯤ ꯃꯁꯛ ꯑꯗꯨꯅꯤ꯫ ꯃꯍꯥꯛꯅ ꯍꯥꯏꯗꯣꯛꯇꯕꯒꯤ ꯋꯥꯅꯤ꯫ ꯃꯍꯥꯛꯅ ꯅꯍꯥꯟꯋꯥꯏ ꯑꯉꯥꯡ ꯅꯍꯥ ꯑꯣꯏꯔꯤꯉꯩ ꯃꯇꯝꯗ ꯁꯥꯔꯣꯏ ꯈꯪꯕꯗ ꯇꯦꯡꯕꯥꯡꯅ ꯌꯥꯎꯈꯤꯕ ꯃꯇꯝ ꯑꯗꯨꯗ ꯃꯍꯥꯛꯅ ꯎꯈꯤꯕ ꯁꯥꯔꯣꯏ ꯑꯗꯨꯃꯛꯅꯤ ꯃꯆꯥꯅꯤꯄꯥꯗ ꯂꯥꯟꯗꯥꯗꯨꯅ ꯂꯩꯔꯝꯂꯤꯕꯗꯨ꯫ ꯁꯥꯔꯣꯏ ꯑꯗꯨꯒꯤ ꯃꯑꯣꯡ ꯃꯇꯧ ꯑꯗꯨꯕꯨ ꯃꯍꯥꯛꯅ ꯃꯃꯤꯠꯇ ꯁꯪ ꯁꯪ ꯎꯔꯒ ꯃꯪꯂꯒ ꯂꯩꯔꯤꯉꯩ ꯂꯨꯁꯤꯅ ꯄꯔꯞ ꯄꯔꯞ ꯆꯪꯁꯤꯜꯂꯒ, "ꯇꯥꯕ꯭ꯔꯣ ꯏꯕꯨꯡ, ꯏꯕꯨꯡ?" ꯃꯁꯥ ꯅꯣꯝꯂꯒ ꯍꯧꯗꯣꯔꯛꯏ꯫ ꯇꯣꯔꯦꯟꯅ, "ꯀꯔꯤꯅꯣꯅꯦ ꯅꯨꯄꯤ ꯅꯪꯕꯣ? ꯊꯥꯞ ꯊꯥꯞ ꯄꯥꯏꯗꯅ ꯅꯪꯅ ꯏꯁꯥꯗꯒ ꯅꯣꯝꯂꯤꯕꯁꯤꯕꯣ? ꯀꯩꯗꯧꯔꯒꯦ ꯍꯥꯏꯕꯅꯤꯗ?" ꯃꯆꯥꯅꯤꯄꯥ ꯂꯥꯏꯉꯝ, "ꯄꯥꯕ, ꯆꯥꯛ ꯂꯣꯏꯔꯦ꯫ ꯆꯥꯛ ꯆꯥꯅꯕ ꯇꯧꯔꯁꯦ, ꯃꯇꯝꯁꯨ ꯊꯦꯡꯂꯦ꯫" ꯂꯨꯁꯤꯅ, "ꯑꯩꯅ ꯉꯁꯥꯏꯗꯒꯤ ꯀꯧꯖꯕꯗꯤ ꯏꯕꯨꯡꯅꯗꯤ ꯇꯥꯕꯤꯗꯦ꯫ ꯇꯥꯗ꯭ꯔꯕꯗꯨꯗ ꯅꯁꯥꯗꯨ ꯅꯣꯝꯂꯒ ꯍꯧꯗꯣꯛꯆꯕꯅꯤ꯫ ꯂꯥꯛꯂꯣ, ꯆꯥꯛ ꯑꯁꯤ ꯆꯥꯕꯤꯔꯣ ꯂꯥꯛꯑꯣ꯫ ꯑꯩꯗꯤ ꯏꯃꯥꯒꯤ ꯆꯥꯛ ꯍꯥꯟꯅ ꯏꯟꯕꯤꯔꯨꯈꯤꯒꯦ꯫ ꯏꯃꯥ ꯆꯥꯗ꯭ꯔꯕꯗꯤ ꯑꯩꯅ ꯃꯇꯧ ꯀꯔꯝꯅ ꯆꯥꯒꯅꯤ?" ꯃꯈꯣꯏ ꯑꯅꯤꯃꯛ ꯃꯄꯥ ꯃꯆꯥꯗꯣ ꯍꯥꯎꯕ ꯍꯥꯎꯇꯕ ꯊꯤꯗꯨꯅ ꯆꯥꯛ ꯑꯗꯨ ꯆꯥꯃꯤꯟꯅꯔꯤ꯫ ꯏꯪꯈꯣꯜ ꯁꯝꯕꯜꯗ ꯄꯥꯟꯕ ꯑꯦꯟꯁꯥꯡ ꯅꯥꯄꯤ ꯃꯅꯥ ꯃꯁꯤꯡ ꯈꯔ ꯃꯌꯥꯟ ꯃꯌꯥꯟ ꯊꯣꯡꯂꯒ ꯊꯣꯡꯂꯕꯅꯤ ꯉꯁꯤꯗꯤ꯫ ꯂꯨꯁꯤꯁꯨ ꯃꯅꯦꯝꯕꯣꯛꯀꯤ ꯆꯥꯛ ꯁꯔꯨꯛ ꯑꯗꯨ ꯄꯨꯁꯤꯟꯗꯨꯅ ꯊꯔꯤꯛꯊꯥꯕꯨ ꯆꯥꯛ ꯏꯟꯅꯕꯒꯤꯗꯃꯛꯇ ꯍꯣꯠꯅꯔꯤ꯫ ꯊꯔꯤꯛꯊꯥꯗꯣ ꯃꯌꯥꯗꯨ ꯂꯥꯎꯅ ꯀꯥꯊꯣꯛꯑꯒ ꯃꯃꯤꯠ ꯑꯗꯨꯁꯨ ꯄꯥꯡꯊꯣꯛꯂꯒ ꯁꯣꯔ ꯆꯥꯎꯅ ꯆꯥꯎꯅ ꯍꯣꯜꯂꯒ ꯂꯩꯔꯝꯃꯤ꯫ ꯂꯨꯁꯤꯅ ꯄꯔꯞ ꯄꯔꯞ ꯆꯪꯉꯛꯏ꯫ "ꯏꯃꯥ, ꯆꯥꯛ ꯆꯥꯔꯁꯤꯗꯅ꯫ ꯌꯥꯗ ꯁꯣꯔ ꯍꯣꯟꯗ꯭ꯔꯕꯗꯤ ꯍꯣꯟꯕ ꯉꯝꯗ꯭ꯔꯕꯅꯤꯅꯦ ꯇꯧꯔꯤꯕꯁꯤ꯫ ꯏꯃꯥ, ꯆꯥꯛꯁꯤ ꯆꯥꯊꯣꯛꯂꯁꯤ, ꯅꯁꯥꯗꯨ ꯌꯥꯝꯅ ꯁꯣꯟꯁꯤꯟꯅ ꯎꯔꯦ꯫ ꯆꯥꯛ ꯑꯁꯤꯕꯨ ꯄꯨꯛ ꯊꯟꯅ ꯆꯥꯔꯕꯗꯤ ꯏꯃꯥ ꯁꯣꯏꯗꯅ ꯍꯛꯆꯥꯡ ꯀꯟꯈꯠꯂꯛꯀꯅꯤꯌꯦ꯫" ꯋꯥꯍꯩ ꯑꯁꯤ ꯍꯦꯛ ꯍꯥꯏꯕꯒ ꯃꯁꯥꯗꯤ ꯂꯦꯡꯗꯦ, ꯃꯃꯤꯠ ꯏꯔꯥꯎ ꯂꯥꯎꯉꯩ ꯄꯥꯡꯊꯣꯛꯂꯒ ꯂꯩꯔꯤꯕ ꯊꯔꯤꯛꯊꯥꯗꯣ ꯃꯃꯤꯠ ꯑꯗꯨ ꯐꯠ ꯂꯥꯎꯅ ꯂꯩꯁꯤꯜꯂꯤ ꯂꯨꯁꯤꯗ꯫ ꯂꯨꯁꯤꯗ ꯈꯪꯉꯤ ꯃꯁꯥꯗ꯫ "ꯑꯦ, ꯀꯔꯤ ꯃꯇꯧꯅꯣ? ꯏꯃꯥ, ꯁꯤ, ꯅꯃꯧꯅ ꯆꯥꯛ ꯏꯟꯖꯔꯛꯀꯦ꯫ ꯆꯥꯛ ꯑꯁꯤ ꯉꯁꯤꯗꯤ ꯏꯃꯥ ꯑꯣꯟꯊꯣꯛꯅ ꯍꯥꯎꯈ꯭ꯔꯗꯕꯅꯤ꯫ ꯌꯦꯔꯨꯝ ꯀꯥꯏꯔꯨꯝꯁꯨ ꯌꯥꯎꯔꯦ꯫ ꯑꯗꯨꯒꯅꯦ ꯏꯃꯥ, ꯑꯁ ꯃꯌꯥꯟ ꯇꯨꯌꯥꯟ ꯌꯥꯝꯅ ꯌꯥꯎꯔꯕꯅꯤ꯫ ꯍꯪꯒꯥꯝ ꯃꯆꯥ ꯃꯆꯥ ꯈꯔ ꯍꯧꯔꯤꯕꯗꯨꯁꯨ ꯑꯩꯅ ꯐꯨꯛꯂꯒ ꯄꯥꯝꯕꯤ ꯑꯣꯏꯅ ꯐꯖꯅ ꯃꯜꯂꯒ ꯍꯥꯞꯆꯤꯜꯂꯕꯅꯤ꯫ ꯑꯣꯟꯊꯣꯛꯅ ꯍꯥꯎꯈ꯭ꯔꯒꯗꯕꯅꯤ꯫ ꯑꯂꯨ ꯑꯁꯤ ꯑꯩꯅ ꯀꯕꯛ ꯀꯕꯛ ꯈꯥꯏꯔꯒ ꯍꯥꯞꯂꯕꯅꯤ꯫ ꯏꯃꯥꯗꯤ ꯑꯂꯨ ꯃꯦꯠꯄ ꯀꯥꯡꯃꯦꯠꯁꯤ ꯌꯥꯝꯅ ꯆꯥꯕ ꯄꯥꯝꯃꯤ ꯍꯥꯏꯕꯗꯨꯗ ꯃꯣꯔꯣꯛ ꯑꯇꯦꯛꯄꯁꯤꯁꯨ ꯐꯖꯅ ꯂꯧꯔꯒ ꯍꯥꯞꯂꯛꯂꯕꯅꯤ ꯏꯃꯥ꯫ ꯁꯤ, ꯍꯦꯟꯖꯥꯡ ꯑꯁꯤ ꯇꯣꯠꯂꯤ꯫ ꯏꯃꯥ, ꯌꯥꯗꯣ ꯑꯃꯨꯛꯇ ꯑꯣꯟꯁꯤꯟꯕꯤꯔꯛꯎ꯫" ꯃꯌꯥꯗꯨ ꯀꯥꯊꯣꯔꯛꯏ ꯊꯔꯤꯛꯊꯥ꯫ ꯂꯨꯁꯤꯅ ꯆꯥꯛꯈꯣꯝ ꯑꯗꯨ ꯐꯖꯅ ꯆꯥꯎꯅ ꯆꯥꯛꯈꯣꯝ ꯑꯗꯨ ꯄꯥꯏꯔꯒ ꯃꯅꯦꯝꯕꯣꯛꯀꯤ ꯃꯌꯥꯗꯨꯗ ꯏꯟꯁꯤꯜꯂꯤ꯫ ꯆꯥꯛ ꯑꯗꯨ ꯏꯟꯁꯤꯟꯕꯒ ꯉꯥꯏꯍꯥꯛꯇꯤ ꯃꯁꯤ ꯂꯦꯡꯗꯅ ꯇꯨꯃꯤꯟꯅ ꯂꯩ꯫ ꯑꯗꯨꯒ ꯊꯪꯅꯕ ꯃꯤꯀꯨꯞꯇ ꯃꯇꯝ ꯀꯨꯏꯅ ꯆꯥꯕ ꯐꯪꯂꯨꯗꯕꯒꯤ ꯆꯥꯛ ꯌꯥꯝꯅ ꯂꯥꯝꯕꯒꯤ ꯃꯑꯣꯡꯗ ꯃꯌꯥꯗꯨ ꯀꯥꯊꯣꯛꯑꯒ ꯑꯝ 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 ꯍꯥꯏꯔ ꯀꯨꯠ ꯀꯨꯠ ꯌꯣꯠꯄꯅꯤ꯫ ꯃꯗꯨ ꯎꯕꯗ ꯂꯨꯁꯤ ꯑꯉꯛꯄ ꯑꯃꯗꯤ ꯄꯣꯛꯏ꯫ ꯃꯥꯒꯤ ꯃꯅꯦꯝꯕꯣꯛ ꯑꯁꯤꯕꯨ ꯀꯔꯤ ꯇꯧꯔꯕꯖꯥꯠꯅꯣ ꯍꯥꯏꯗꯨꯅ ꯃꯊꯃꯣꯏ ꯑꯗꯨꯗꯤ ꯑꯀꯤꯕ ꯆꯤꯡꯅꯕꯁꯨ ꯂꯣꯏꯅꯔꯤ꯫ ꯑꯁꯨꯝꯅ ꯇꯧꯔꯤꯉꯩ ꯆꯩꯔꯛꯇ ꯃꯍꯥꯛꯀꯤ ꯃꯅꯥꯛꯇ ꯀꯅꯥꯒꯨꯝꯕ ꯑꯃ ꯆꯪꯁꯤꯜꯂꯤ꯫ ꯍꯨꯠ ꯂꯩꯊꯣꯛꯑꯒ ꯌꯦꯡꯕꯗ ꯑꯃꯥꯏꯕ ꯇꯣꯂꯦꯟ ꯑꯣꯏꯔꯝꯃꯤ꯫ ꯂꯨꯁꯤꯅ, "ꯀꯔꯤꯅꯣ ꯅꯤꯄꯥ ꯉꯥꯎꯕ꯭ꯔꯣ? ꯑꯁ, ꯑꯩꯅꯗꯤ ꯃꯤꯍꯨꯜ ꯊꯥꯍꯨꯜ ꯁꯨꯗꯨꯅ ꯂꯩꯔꯤꯉꯩꯁꯤꯗ ꯅꯪꯅ ꯄꯔꯞ ꯄꯔꯞ ꯆꯪꯁꯤꯜꯂꯛꯂꯤꯕꯁꯤꯕꯨ ꯀꯔꯤꯒꯤꯅꯣ? ꯅꯪꯕꯨ ꯆꯥꯛ ꯑꯣꯛꯂꯕ꯭ꯔꯣ?" ꯇꯣꯂꯦꯟꯅ, "ꯍꯩ, ꯏꯃꯥꯒꯤ ꯃꯑꯣꯡꯁꯤ ꯌꯦꯡꯅ ꯌꯦꯡꯅ ꯆꯪꯂꯛꯄꯅꯤ꯫ ꯑꯩꯅ ꯂꯥꯛ ꯂꯥꯛꯇꯅ ꯀꯧꯕꯗꯣ ꯏꯃꯥꯁꯤ ꯃꯁꯥ ꯅꯨꯡꯉꯥꯏꯇꯕꯅꯤꯅ ꯈꯣꯟ ꯀꯟꯕ ꯇꯥꯅꯤꯡꯂꯣꯏ ꯍꯥꯏꯗꯅ꯫ ꯑꯩꯗꯤ ꯆꯥꯛ ꯑꯣꯛꯂꯦ, ꯅꯆꯥꯅꯤꯄꯥꯗꯤ ꯆꯥꯍꯧꯔꯤꯕꯅꯤ꯫ ꯆꯠꯂꯣ, ꯆꯠꯂꯣ꯫ ꯆꯥꯛ ꯑꯁꯤ ꯑꯩ ꯏꯟꯕꯤꯔꯁꯨ ꯏꯟꯕꯤꯔꯒꯦ꯫ ꯅꯪ ꯅꯆꯥꯅꯤꯄꯥꯒꯤ ꯑꯋꯥꯠ ꯑꯄꯥ ꯈꯔ ꯍꯥꯞꯄꯤꯔꯨꯔꯣ, ꯆꯠꯂꯣ꯫ ꯅꯪꯁꯨ ꯆꯥꯖꯔꯨꯔꯣ꯫" ꯂꯨꯁꯤꯅ, "ꯑꯩꯒꯤꯗꯤ ꯌꯥꯔꯦꯗ꯫ ꯍꯣꯔꯦꯟ ꯏꯃꯥꯅ ꯆꯥꯛ ꯃꯕꯨꯛ ꯊꯟꯅ ꯆꯥꯔꯕ ꯀꯥꯟꯗ ꯑꯩ ꯆꯥꯔꯒꯦ꯫ ꯏꯃꯥꯒꯤ ꯆꯥꯛꯁꯤ ꯑꯩꯅ ꯑꯗꯨꯝ ꯏꯜꯂꯒꯦ꯫ ꯅꯍꯥꯛꯁꯨ ꯅꯁꯥ ꯋꯥꯔꯤꯅꯤ, ꯄꯣꯊꯥꯖꯔꯨꯔꯣ, ꯆꯠꯂꯣ ꯏꯕꯨꯡ꯫" ꯇꯣꯂꯦꯟ ꯃꯃꯤꯠ ꯑꯗꯨ ꯀꯨꯐꯦꯠ ꯀꯥꯐꯦꯠ ꯃꯃꯥ ꯑꯗꯨꯗꯤ ꯌꯦꯡꯉꯤ꯫ "ꯐꯔꯦꯀꯣ, ꯑꯗꯨꯗꯤ ꯑꯩ ꯄꯣꯊꯥꯕ ꯆꯪꯂꯒꯦꯀꯣ꯫ ꯁꯥꯁꯤꯁꯨ ꯋꯥꯔꯕꯅꯤꯅꯦ ꯇꯧꯔꯤꯁꯤ꯫ ꯀꯔꯤ ꯃꯔꯝꯒꯤꯅꯣ ꯈꯪꯗꯦ, ꯍꯨꯃꯥꯡꯅ ꯄꯤꯠ ꯄꯤꯠ ꯀꯥꯏ ꯉꯁꯤ ꯉꯔꯥꯡꯁꯤ꯫ ꯑꯩ ꯄꯣꯊꯥꯕ ꯆꯪꯉꯦꯀꯣ꯫ ꯍꯣꯔꯦꯟ ꯍꯣ ꯍꯥ ꯍꯥꯏꯔꯛꯂꯕꯁꯨ ꯅꯪꯅ ꯑꯩꯉꯣꯟꯗ ꯄꯥꯎ ꯇꯝꯂꯛꯎ꯫ ꯅꯪꯗꯤ ꯏꯃꯥꯒ ꯑꯗꯨꯃꯛ ꯇꯨꯝꯃꯤꯟꯅꯒꯦꯁꯨ ꯇꯨꯝꯃꯤꯟꯅꯔꯣ꯫" ꯂꯨꯁꯤꯅ, "ꯍꯣꯏ, ꯑꯩ ꯏꯃꯥꯒ ꯑꯗꯨꯃꯛ ꯇꯨꯝꯃꯤꯟꯅꯔꯒꯦ꯫ ꯑꯗꯨ ꯅꯪ ꯑꯇꯣꯞꯄ ꯀꯥꯗ ꯇꯨꯝꯈ꯭ꯔꯒꯅꯨ꯫ ꯅꯥꯀꯜꯗꯨꯗ ꯊꯥꯔꯤꯕ ꯐꯃꯨꯡꯗꯨꯗ ꯑꯗꯨꯃꯛ ꯍꯤꯞꯂꯣ꯫" "ꯍꯣꯏ, ꯍꯣꯏ, ꯑꯩ ꯁꯨꯝ ꯇꯨꯝꯂꯒꯦꯅꯦ꯫ ꯅꯪꯁꯨ ꯈꯔ ꯊꯨꯅ ꯏꯃꯥꯗꯣ ꯆꯥꯛꯇꯣ ꯄꯤꯖꯔꯣ꯫ ꯏꯃꯥꯁꯨ ꯆꯥꯛ ꯌꯥꯝꯅ ꯂꯥꯝꯃꯤ꯫" ꯂꯨꯁꯤꯅ ꯆꯥꯛ ꯑꯗꯨ ꯇꯣꯠꯂꯒ ꯆꯥꯛꯈꯨꯝꯗꯣ ꯆꯥꯎꯅ ꯆꯥꯎꯅ ꯃꯃꯥꯒꯤ ꯃꯌꯥꯗꯨꯗ ꯒꯤꯠ ꯒꯤꯠ ꯅꯝꯃꯤ꯫ ꯅꯝꯕꯒ ꯂꯣꯏꯕꯒ, ꯅꯝꯕꯒ ꯂꯣꯏꯕꯒ ꯇꯧꯏ꯫ ꯍꯦꯛꯇ ꯃꯌꯥꯗꯨꯗ ꯇꯥꯈꯤꯕ ꯌꯥꯝꯅ ꯍꯥꯎꯅ ꯆꯥꯕ ꯐꯪꯗꯕꯒꯤ ꯃꯑꯣꯡꯗ ꯆꯥꯔꯤ꯫ ꯂꯨꯁꯤꯅ ꯁꯨꯝ ꯏꯜꯂꯛꯄ ꯀꯥꯟꯗ ꯃꯃꯩꯊꯪꯗꯗꯤ ꯑꯔꯣꯏꯕ ꯆꯥꯛꯈꯨꯝ ꯑꯣꯏꯅ ꯄꯨꯈꯝ ꯑꯗꯨꯗ ꯄꯛꯂꯤꯕ ꯁꯤ ꯃꯁꯤꯗ ꯂꯣꯏꯅꯃꯛ ꯈꯣꯞꯆꯤꯜꯂꯒ ꯃꯃꯥ ꯑꯗꯨꯗ ꯏꯟꯕꯅꯤ꯫ ꯃꯃꯥꯒꯤ ꯃꯌꯥꯗꯣ ꯗꯛ ꯂꯥꯎꯅ ꯆꯤꯛꯂꯛꯏ꯫ ꯂꯨꯁꯤꯒꯤ ꯃꯈꯨꯠ ꯑꯗꯨ ꯃꯔꯝ ꯇꯥꯅ ꯀꯌꯥꯗ ꯀꯟꯅ ꯆꯤꯛꯂꯤꯕꯅꯣ꯫ ꯊꯔꯤꯛ ꯊꯥꯒꯤ ꯃꯌꯥꯗꯨꯅ ꯂꯨꯁꯤꯗꯨ ꯀꯟꯅ ꯂꯥꯎꯕꯅꯤ, "ꯏꯕꯨꯡ ꯈꯨꯠ ꯆꯤꯛꯈ꯭ꯔꯦ, ꯏꯕꯨꯡ ꯈꯨꯠ ꯆꯤꯛꯈ꯭ꯔꯦ" ꯍꯥꯏꯗꯨꯅ ꯂꯥꯎꯏ꯫ ꯃꯈꯨꯠ ꯅꯥꯝꯃꯅ ꯃꯃꯥꯒꯤ ꯃꯔꯥꯏꯕꯛ ꯑꯗꯨꯗ ꯅꯝꯂꯒ ꯂꯧꯊꯣꯛꯅꯕ ꯍꯥꯏꯗꯨꯅ ꯍꯣꯠꯅꯔꯤ꯫ ꯇꯣꯂꯦꯟ ꯄ꯭ꯔꯞ ꯄ꯭ꯔꯞ ꯆꯦꯟꯁꯤꯜꯂꯛꯏ꯫ "ꯀꯔꯤ ꯃꯇꯧꯅꯣ ꯁꯤꯗꯤ? ꯅꯈꯨꯠꯇ ꯏ ꯕꯨꯔꯨ ꯕꯨꯔꯨ ꯀꯥꯞꯄꯤꯅꯦ꯫ ꯏꯃꯥ, ꯏꯃꯥ!" ꯑꯁ, ꯃꯁꯤꯗꯤ ꯃꯑꯣꯡ ꯑꯃ ꯇꯧꯔꯦ꯫ ꯏꯃꯥꯁꯤ ꯀꯔꯤꯅꯣ ꯑꯃ ꯇꯧꯔꯦ꯫ ꯃꯃꯤꯠꯁꯨ ꯉꯧꯔꯣꯛ ꯉꯧꯔꯣꯛ ꯑꯣꯟꯈꯠꯂꯛꯏꯅꯦ ꯇꯧꯔꯤꯕꯁꯤ꯫ ꯑꯁꯤ ꯑꯩ ꯏꯃꯥꯒꯤ ꯃꯌꯥ ꯑꯁꯤ ꯍꯥꯏꯅ ꯇꯞꯅ ꯐꯥꯛꯂꯛꯈꯤ꯫ "ꯅꯪ ꯁꯠꯇꯣꯛꯍꯧꯔꯣꯀꯣ꯫" ꯇꯣꯂꯦꯟꯅ ꯃꯃꯥꯒꯤ ꯃꯌꯥꯗꯣ ꯌꯥꯝꯅ ꯀꯟꯅꯁꯨ ꯃꯨꯛꯂꯨꯕ ꯌꯥꯗꯕꯅꯤ꯫ ꯆꯥꯡ ꯑꯃꯗ ꯃꯍꯥꯛꯅ ꯐꯥꯛꯅꯕ ꯍꯣꯠꯅꯩ꯫ ꯂꯨꯁꯤꯒꯤ ꯃꯈꯨꯠ ꯑꯗꯨ ꯁꯠꯍꯧꯔꯤ꯫ ꯂꯨꯁꯤꯒꯤ ꯃꯈꯨꯠ ꯑꯗꯨ ꯍꯦꯛ ꯁꯠꯈꯤꯕꯒ ꯌꯥꯊꯛ ꯌꯥꯈꯥꯗꯣ ꯀ꯭ꯔꯛ ꯂꯥꯎꯅ ꯁꯨꯖꯤꯟꯅꯈ꯭ꯔꯦ꯫ ꯇꯣꯂꯦꯟ ꯑꯉꯛꯄ ꯑꯃꯗꯤ ꯄꯣꯛꯏ꯫ ꯃꯃꯥꯒꯤ ꯃꯌꯥ ꯑꯅꯤꯃꯛꯇꯣ ꯘ꯭ꯔꯤ ꯘ꯭ꯔꯤꯁꯨ ꯇꯛꯂꯤ꯫ ꯇꯣꯂꯦꯟꯅ, "ꯏꯃꯥ, ꯑꯗꯨꯝꯅ ꯇꯧꯒꯅꯨ, ꯐꯠꯇꯦꯅꯦ꯫ ꯏꯃꯥ, ꯅꯪꯕꯨ ꯀꯔꯤꯅꯣ ꯇꯧꯔꯤꯕꯁꯤꯕꯣ? ꯅꯨꯃꯤꯗꯥꯡꯒꯤ ꯃꯇꯝ ꯑꯁꯤꯗ ꯀꯔꯤꯅꯣ ꯏꯃꯥꯅ ꯃꯌꯥ ꯆꯤꯛꯈꯥꯏꯅꯔꯤꯕꯁꯤꯕꯣ? ꯑꯁꯨꯝꯅ ꯆꯤꯛꯈꯥꯏꯅꯕꯁꯤ ꯐꯠꯇꯦ꯫ ꯃꯤ ꯁꯤꯈ꯭ꯔꯕꯁꯤꯡꯒꯤ ꯄꯣꯠꯂꯣꯏꯕꯗ ꯂꯦꯝꯍꯧꯕ ꯃꯩꯇꯥꯜ ꯆꯤꯛꯈꯥꯏꯅꯕꯅꯤ ꯍꯥꯏꯅ ꯍꯥꯏꯅꯔꯤꯕꯅꯤ꯫ ꯅꯈꯣꯏꯗꯅꯤ ꯏꯃꯥ ꯅꯪꯕꯣ꯫" ꯑꯗꯨꯕꯨ ꯀꯔꯤꯃꯠꯇ ꯇꯥꯗꯦ꯫ ꯃꯃꯤꯠ ꯑꯗꯨ ꯉꯣꯔꯣꯡ ꯉꯣꯔꯣꯡ ꯈꯠꯂꯒ ꯂꯩꯔꯤ꯫ ꯇꯣꯂꯦꯟꯁꯨ ꯃꯍꯥꯛꯀꯤ ꯍꯩꯖꯕ ꯂꯥꯏꯁꯣꯟ ꯇꯤꯁꯣꯟ ꯀꯌꯥ ꯁꯣꯟꯗꯨꯅ ꯃꯃꯥ ꯑꯁꯤꯕꯨ ꯋꯥꯈꯜ ꯇꯥꯔꯛꯅꯕꯒꯤꯗꯃꯛꯇ, ꯏꯪꯊ ꯇꯞꯊꯅ ꯄꯣꯊꯥꯈꯤꯅꯕꯒꯤꯗꯃꯛꯇ ꯍꯣꯠꯅꯔꯤ꯫ ꯑꯗꯨꯕꯨ ꯃꯗꯨ ꯄꯨꯝꯅꯃꯛ ꯑꯔꯦꯝꯕ ꯇꯥꯔꯝꯃꯤ꯫ ꯃꯃꯩꯊꯪꯗꯗꯤ ꯑꯃꯥꯏꯕ ꯇꯣꯂꯦꯟꯅ ꯃꯍꯥꯛꯀꯤ ꯃꯃꯥ ꯑꯁꯤ ꯏꯪꯊ ꯇꯞꯊꯅ ꯄꯣꯊꯥꯎ ꯍꯥꯏꯕ ꯌꯥꯔꯛꯂꯣꯏ ꯈꯪꯂꯛꯄꯗꯒꯤ ꯀꯔꯤ ꯇꯧꯁꯤꯒꯦ ꯍꯥꯏꯗꯨꯅ ꯃꯍꯥꯛꯅ ꯈꯜꯂꯝꯃꯤ꯫ "ꯑꯣ, ꯂꯨꯁꯤ, ꯅꯪꯕꯨ ꯉꯁꯥꯏ ꯑꯩꯒꯤ ꯆꯩꯁꯨ ꯑꯗꯨꯕꯨ ꯀꯗꯥꯏꯗ ꯊꯝꯈ꯭ꯔꯕꯒꯦ? ꯃꯗꯨ ꯑꯃꯨꯛꯇ ꯄꯨꯔꯛꯎ꯫" ꯆꯩꯁꯨ ꯑꯗꯨ ꯄꯔꯞ ꯄꯔꯞ ꯂꯨꯁꯤꯅ ꯆꯠꯂꯒ ꯄꯨꯔꯛꯂꯝꯃꯤ꯫ ꯑꯃꯥꯏꯕ ꯇꯣꯂꯦꯟꯒꯤ ꯀꯥꯗꯒꯤ ꯆꯩꯁꯨ ꯑꯗꯨ ꯇꯥꯞ ꯂꯥꯎꯅ ꯄꯥꯏꯔꯒ ꯑꯃꯥꯏꯕ ꯇꯣꯂꯦꯟꯅ ꯃꯍꯥꯛꯀꯤ ꯃꯃꯥꯒꯤ ꯃꯔꯥꯏꯕꯛ ꯑꯁꯤꯗ ꯆꯩꯁꯨ ꯑꯗꯨ ꯅꯝꯕꯅꯤ꯫ ꯉꯥꯏꯍꯥꯛꯇꯪꯒꯤ ꯃꯤꯀꯨꯞꯇ ꯃꯍꯥꯛꯀꯤ ꯃꯃꯥꯗꯣ ꯏꯪꯊ ꯇꯞꯊꯅ ꯁꯣꯔ ꯆꯥꯅꯤꯡ ꯇꯥꯅ ꯍꯣꯜꯂꯒ ꯇꯨꯝꯊꯈ꯭ꯔꯦ, ꯄꯣꯊꯥꯈ꯭ꯔꯦ꯫ ꯇꯣꯂꯦꯟ ꯁꯣꯔ ꯁꯥꯡꯅ ꯍꯣꯟꯗꯣꯛꯏ꯫ ꯆꯩꯁꯨ ꯑꯗꯨ ꯃꯈꯨꯠꯅ ꯄꯥꯏꯅ ꯄꯥꯏꯅ, "ꯂꯨꯁꯤ, ꯅꯪ ꯏꯃꯥ ꯑꯁꯤꯒ ꯍꯣꯔꯦꯟ ꯇꯨꯃꯤꯟꯅ ꯍꯤꯞꯃꯤꯟꯅꯕ ꯃꯇꯝꯗ ꯆꯩꯁꯨ ꯑꯁꯤ ꯅꯪꯒ ꯅꯁꯥꯒ ꯊꯥꯒꯣꯟꯅꯗꯨꯅ ꯊꯝꯒꯗꯕꯅꯤ꯫ ꯆꯩꯁꯨ ꯑꯁꯤ ꯅꯪꯒ ꯂꯣꯏꯅꯔꯤꯕ ꯃꯈꯩ ꯏꯃꯥꯒꯤ ꯃꯁꯥꯁꯨ ꯏꯪꯊ ꯇꯞꯊꯅ ꯂꯩꯍꯟꯕ ꯉꯝꯒꯅꯤ꯫ ꯃꯁꯤꯃꯗꯤ ꯅꯪ ꯈꯪꯉꯨ꯫ ꯊꯤꯖꯤꯜꯂꯨ꯫" ꯅꯈꯨꯠ ꯅꯁꯥꯗꯣ ꯍꯥꯝꯗꯣꯛꯂꯨꯔꯣ꯫ ꯑꯗꯨꯒ ꯅꯪꯁꯨ ꯆꯥꯛ ꯑꯗꯨ ꯆꯥꯔꯣ, ꯑꯩꯁꯨ ꯄꯣꯊꯥꯅꯕ ꯇꯧꯔꯒꯦ꯫" ꯑꯁꯨꯝꯅ ꯑꯃꯥꯏꯕ ꯇꯣꯂꯦꯟ ꯃꯍꯥꯛ ꯅꯨꯡꯁꯨꯛ ꯅꯨꯡꯖꯥꯅꯗꯨꯅ ꯂꯩꯔꯤ꯫ ꯃꯍꯥꯛꯀꯤ ꯃꯆꯥꯅꯤꯄꯥ ꯂꯥꯏꯉꯝꯁꯨ ꯆꯥꯛ ꯇꯣꯛꯂꯕ ꯃꯇꯨꯡꯗ ꯃꯁꯥꯒꯤ ꯀꯥꯗ ꯄꯣꯊꯥꯕ ꯆꯪꯈ꯭ꯔꯦ꯫ ꯂꯨꯁꯤꯁꯨ ꯆꯥꯛꯈꯨꯝ ꯑꯗꯣꯝꯗ ꯆꯥꯛ ꯆꯥꯔꯤ꯫ ꯇꯣꯂꯦꯟ ꯃꯍꯥꯛꯀꯤ ꯐꯃꯨꯡ ꯃꯌꯥꯏꯗꯨꯗ ꯐꯝꯂꯒ ꯋꯥꯈꯜ ꯃꯣꯟ ꯃꯣꯟ ꯈꯜꯂꯤ꯫ ꯍꯌꯦꯡꯒꯤ ꯅꯨꯃꯤꯠꯁꯤꯗ ꯄꯥꯡꯊꯣꯛꯀꯗꯧꯔꯤꯕꯁꯤꯕꯨ ꯃꯥꯏ ꯄꯥꯛꯀꯗꯧꯔꯤꯕ꯭ꯔꯥ, ꯅꯠꯇ꯭ꯔꯒꯅ ꯄꯥꯛꯂꯣꯏꯗꯧꯔꯤꯕ꯭ꯔꯥ ꯍꯥꯏꯕꯗꯨ ꯃꯍꯥꯛꯅ ꯈꯜꯂꯒ ꯂꯩꯔꯤ꯫ ꯅꯨꯃꯤꯗꯥꯡꯒꯤ ꯃꯇꯝꯗꯤ ꯑꯗꯨꯃꯛ ꯊꯦꯡꯖꯤꯜꯂꯛꯏ꯫ ꯑꯍꯤꯡ ꯆꯕꯨꯛꯀꯤ 12ꯒꯤ ꯄꯨꯡꯐꯝ ꯌꯧꯁꯤꯜꯂꯛꯂꯕ ꯀꯥꯟꯗ ꯅꯥꯀꯜ ꯑꯁꯣꯝꯗꯅ ꯌꯥꯏꯔꯝꯂꯦꯟꯅꯤ꯫ ꯑꯃꯥꯏꯕ ꯇꯣꯂꯦꯟ ꯑꯃꯗꯤ ꯃꯤꯉꯝꯕꯗꯣ ꯃꯈꯣꯏꯅ ꯆꯠꯀꯗꯧꯔꯤꯕ ꯈꯣꯡꯆꯠ ꯑꯗꯨ ꯆꯠꯄ ꯂꯣꯏꯔꯕ ꯃꯇꯨꯡꯗ ꯍꯧꯖꯤꯛ ꯑꯍꯤꯡ ꯆꯕꯨꯛꯀꯤ ꯃꯇꯝ ꯑꯁꯤꯗ ꯃꯈꯣꯏ ꯑꯗꯣ ꯇꯥꯃꯤꯌꯥꯊꯦꯜ ꯈꯨꯜ ꯑꯃꯥꯏꯕ ꯇꯣꯂꯦꯟꯒꯤ ꯃꯌꯨꯝꯗ ꯍꯜꯂꯛꯄꯗ ꯉꯥꯏ, ꯌꯧꯔꯛꯄꯗ ꯉꯥꯏ꯫ ꯃꯤꯉꯝꯕꯗꯣ ꯃꯁꯥꯗꯣ ꯋꯥꯕꯅ ꯂꯣꯏꯔꯦ꯫ ꯑꯗꯨꯒ ꯑꯃꯥꯏꯕ ꯇꯣꯂꯦꯟꯁꯨ ꯃꯍꯥꯛꯅ ꯄꯥꯏꯔꯤꯕ ꯆꯩꯁꯨꯗꯣ ꯃꯐꯝ ꯆꯥꯅ ꯊꯝꯂꯒ, "ꯏꯅꯥꯎ ꯃꯤꯉꯝꯕ, ꯅꯪ ꯑꯁꯤꯗ ꯂꯩꯔꯝꯃꯨ꯫ ꯑꯩ ꯏꯔꯨ ꯁꯥꯗꯦꯡꯂꯨꯈꯤꯒꯦ꯫ ꯏꯁꯥꯁꯤ ꯌꯥꯝꯅ ꯋꯥꯏ꯫ ꯅꯪ ꯄꯣꯊꯥꯔꯝꯃꯨ꯫ ꯑꯗꯨꯒ ꯑꯩꯅ ꯍꯜꯂꯛꯂꯕ ꯀꯥꯟꯗ ꯀꯔꯤ ꯀꯔꯤꯅꯣ ꯆꯥꯊꯒꯗꯕꯅꯤꯀꯣ꯫ ꯏꯁꯥꯁꯤ ꯋꯥꯕꯅ ꯂꯣꯏ꯫" ꯑꯁꯤ ꯍꯥꯏꯔꯒ ꯑꯃꯥꯏꯕ ꯇꯣꯂꯦꯟ ꯃꯈꯣꯏꯒꯤ ꯃꯅꯤꯡ ꯄꯨꯈ꯭ꯔꯤ ꯑꯗꯣꯝꯗ ꯏꯔꯨ ꯁꯥꯗꯦꯡꯕ ꯆꯪꯈ꯭ꯔꯦ꯫ ꯃꯤꯉꯝꯕ ꯃꯁꯥꯗꯨ ꯋꯥꯅ ꯉꯥꯏꯍꯥꯛꯇꯪ ꯁꯣꯔ ꯆꯥꯅꯤꯡ ꯇꯥꯅ ꯍꯣꯜꯂꯒ ꯂꯩꯔꯤ꯫ ꯑꯁꯨꯝꯅ ꯂꯩꯔꯤꯉꯩ ꯁꯤꯔꯛꯇ ꯃꯈꯣꯏꯅ ꯂꯩꯕ ꯌꯨꯝ ꯑꯁꯤꯒꯤ ꯃꯐꯝ ꯃꯐꯝ ꯈꯨꯗꯤꯡꯃꯛꯇ ꯌꯦꯡꯕ ꯍꯧꯔꯛꯂꯤ ꯃꯤꯉꯝꯕꯅ꯫ "ꯑꯩꯅ ꯍꯧꯖꯤꯛ ꯂꯩꯃꯤꯟꯅꯔꯤꯕ ꯑꯃꯥꯏꯕ ꯇꯣꯂꯦꯟ ꯑꯁꯤꯕꯨ, ꯃꯁꯤꯕꯨ ꯑꯩꯅ ꯊꯥꯖꯅꯤꯡꯉꯥꯏ ꯑꯣꯏꯔꯤꯕ꯭ꯔꯥ? ꯃꯈꯣꯏꯒꯤ ꯌꯥꯏꯔꯝꯂꯦꯟ ꯑꯁꯤꯒꯤ ꯃꯐꯝ ꯑꯁꯤꯗ ꯑꯐꯕ ꯑꯃꯠꯇ ꯂꯩꯇꯦ, ꯐꯠꯇꯕ ꯉꯥꯛꯇ ꯂꯩꯕ ꯌꯥꯏꯔꯝꯂꯦꯟꯅꯤ ꯍꯥꯏꯗꯨꯅ ꯑꯩꯉꯣꯟꯗ ꯀꯌꯥꯔꯛꯁꯨ ꯃꯍꯥꯛꯅ ꯍꯟꯖꯤꯟ ꯍꯟꯖꯤꯟ ꯍꯥꯏꯈ꯭ꯔꯕꯅꯤ꯫ ꯃꯍꯥꯛꯀꯤ ꯌꯨꯝ ꯑꯁꯤꯗ ꯀꯔꯤ ꯀꯔꯤ ꯂꯩꯔꯕꯒꯦ ꯍꯥꯏꯕꯗꯣ ꯑꯩꯅ ꯌꯦꯡꯊꯣꯛꯄ ꯇꯥꯕꯅꯤ꯫" ꯃꯍꯥꯛꯅ ꯃꯅꯤꯡꯗ ꯆꯪꯈ꯭ꯔꯤꯉꯩꯗ ꯃꯍꯥꯛꯀꯤ ꯀꯥꯗꯨꯒꯤ ꯑꯀꯣꯏꯕꯗꯨꯗ ꯁꯨꯝ ꯌꯦꯡꯉꯤ꯫ ꯃꯊꯛ ꯑꯗꯨꯗ, ꯂꯨꯕꯥꯛ ꯑꯗꯨꯗ ꯐꯖꯅ ꯁꯒꯥꯏ ꯁꯥꯔꯒ ꯌꯥꯜꯂꯒ ꯊꯝꯂꯤꯕ ꯄꯣꯠꯁꯛ ꯑꯗꯨ ꯎꯏ꯫ ꯀꯔꯤꯅꯣ ꯍꯥꯏꯗꯨꯅ ꯃꯍꯥꯛꯅ ꯈꯨꯅꯤꯡ ꯀꯥꯡꯂꯒ ꯂꯨꯕꯥꯛ ꯑꯗꯨ ꯂꯧꯊꯔꯒ ꯌꯦꯡꯉꯤ꯫ ꯂꯨꯕꯥꯛ ꯑꯗꯨ ꯍꯥꯡꯗꯣꯛꯂꯒ ꯌꯦꯡꯕ ꯃꯇꯝꯗ ꯃꯤꯉꯝꯕꯗꯤ ꯉꯛꯄꯅ ꯈꯝ ꯊꯦꯡꯈ꯭ꯔꯦ꯫ ꯂꯨꯕꯥꯛ ꯃꯅꯨꯡ ꯑꯁꯤꯗ ꯈꯨꯠꯁꯤ ꯑꯀꯣꯟꯕꯤꯗꯣ ꯀꯣꯟꯁꯤꯜꯂꯒ ꯌꯥꯎꯔꯒ ꯂꯩꯔꯝꯃꯤ, ꯊꯦꯛꯁꯤꯜꯂꯒ꯫ "ꯍꯩꯁ, ꯃꯁꯤꯗ ꯂꯩꯔꯤꯕꯁꯤꯕꯨ ꯈꯨꯠꯁꯤ ꯑꯀꯣꯟꯕꯤ ꯍꯥꯏꯕꯗꯨ ꯅꯠꯇꯕ꯭ꯔꯥꯅꯦ? ꯃꯥꯅꯤ, ꯂꯥꯏꯉꯝꯒꯤ ꯃꯈ꯭ꯋꯥꯡꯗ ꯁꯤꯕ ꯈꯨꯠꯁꯤ ꯑꯀꯣꯟꯕꯤ꯫ ꯈꯨꯠꯁꯤ ꯑꯀꯣꯟꯕꯤꯁꯤ ꯑꯩꯅ ꯂꯣꯠꯅ ꯂꯧꯍꯧꯗꯕ ꯌꯥꯗꯦ꯫ ꯈꯨꯠꯁꯤ ꯑꯀꯣꯟꯕꯤꯗ ꯂꯧꯔꯒ ꯃꯤꯉꯝꯕꯅ ꯃꯥꯒꯤ ꯐꯤꯖꯤ ꯑꯗꯨꯗ, ꯈꯨꯗꯩ ꯐꯤꯖꯤ ꯑꯗꯨꯗ ꯆꯦꯠ ꯌꯦꯞꯁꯤꯟꯈ꯭ꯔꯦ꯫ ꯑꯗꯨꯒ ꯂꯨꯕꯥꯛ ꯑꯗꯨ ꯍꯥꯟꯅꯒꯤ ꯃꯑꯣꯡ ꯆꯞ ꯆꯥꯅ ꯁꯒꯥꯏꯗꯨ ꯊꯥꯡꯒꯠꯂꯒ ꯊꯝꯃꯤ꯫ ꯑꯗꯨꯒ ꯀꯥ ꯑꯁꯤꯒꯤ ꯑꯀꯣꯏꯕꯗ ꯀꯔꯤ ꯀꯔꯤ ꯂꯩꯒꯦ ꯍꯥꯏꯗꯨꯅ ꯀꯣꯏꯊꯤ ꯊꯤꯕ ꯍꯧꯔꯛꯏ꯫ ꯃꯊꯪ ꯃꯊꯪ ꯃꯍꯥꯛꯅ ꯊꯤꯔꯛꯄ ꯀꯥꯟꯗ ꯃꯑꯣꯡ ꯃꯔꯤꯜ ꯂꯥꯛꯁꯤꯟꯕ ꯉꯝꯗꯕ ꯄꯣꯠꯁꯛ ꯈꯨꯠꯂꯥꯏ ꯀꯌꯥ ꯑꯃꯁꯨ ꯂꯩ꯫ ꯑꯃꯥꯏꯕ ꯇꯣꯂꯦꯟ ꯑꯁꯤꯒꯤ ꯌꯨꯝ ꯑꯁꯤꯒꯤ ꯃꯅꯨꯡ ꯀꯥ ꯀꯥ ꯈꯨꯗꯤꯡꯃꯛꯇ ꯆꯪꯂꯒ ꯌꯦꯡꯕ ꯀꯥꯟꯗ ꯏꯔꯣꯏ ꯂꯣꯏꯕ ꯀꯥ ꯑꯃ ꯂꯩꯔꯝꯃꯤ꯫ ꯀꯥꯗ ꯊꯣꯡ ꯑꯗꯨ ꯂꯣꯟꯁꯤꯜꯂꯒ ꯂꯩ꯫ ꯃꯤꯉꯝꯕꯅ ꯀꯥ ꯑꯁꯤꯗ ꯆꯪꯂꯒ ꯌꯦꯡꯒꯦ ꯍꯥꯏꯗꯨꯅ ꯈꯟꯕꯕꯨ ꯊꯣꯡ ꯑꯗꯨ ꯄꯣꯔꯣꯟ ꯆꯦꯠꯅ ꯂꯣꯟꯁꯤꯜꯂꯒ ꯂꯩꯕꯅꯤꯅ ꯃꯍꯥꯛꯅ ꯍꯥꯡꯗꯣꯛꯄ ꯌꯥꯗꯅ ꯂꯩ꯫ ꯃꯁꯤꯒꯤ ꯊꯣꯡ ꯑꯁꯤꯕꯨ ꯀꯅꯥꯅ ꯀꯝꯗꯧꯅ ꯍꯥꯡꯗꯣꯛꯀꯅꯤ? ꯑꯃꯥꯏꯕ ꯇꯣꯂꯦꯟ ꯃꯍꯥꯛ ꯈꯛꯇꯅ ꯍꯥꯡꯗꯣꯛꯄ ꯉꯝꯒꯗ꯭ꯔꯥ? ꯃꯅꯨꯡ ꯑꯁꯤꯗ ꯀꯔꯤꯒꯨꯝꯕ ꯑꯔꯨꯕ ꯄꯣꯠꯁꯛ ꯑꯃꯗꯤ ꯂꯩꯔꯝꯒꯅꯤ ꯍꯥꯏꯕꯁꯤ ꯑꯩꯒꯤ ꯊꯥꯖꯕꯅꯤ꯫ ꯃꯁꯤꯒꯤ ꯆꯥꯅꯕ ꯁꯣ, ꯆꯥꯅꯕ ꯁꯣꯖꯩ ꯃꯉꯣꯟꯗ ꯂꯩꯔꯝꯒꯗ꯭ꯔꯥ? ꯏꯔꯨ ꯁꯥꯖꯦꯡꯕ ꯂꯣꯏꯈ꯭ꯔꯕ ꯃꯥꯜꯂꯤ꯫ ꯄꯔꯞ ꯄꯔꯞ ꯆꯪꯉꯤ ꯃꯤꯉꯝꯕꯗꯨꯁꯨ꯫ ꯑꯗꯨꯒ ꯃꯥꯒꯤ ꯍꯥꯟꯅꯒꯤ ꯐꯝꯐꯝ ꯑꯗꯨꯗ ꯃꯥꯏꯊꯣꯡ ꯑꯗꯨ ꯃꯀꯥ ꯂꯥꯝꯅ ꯃꯍꯥꯛ ꯇꯨꯃꯤꯟꯅ ꯐꯝꯃꯒ ꯂꯩ꯫ ꯃꯕꯨꯛ ꯂꯥꯝꯂꯦ ꯍꯥꯏꯕꯒꯤ ꯃꯑꯣꯡꯁꯨ ꯇꯧꯏ꯫ ꯑꯃꯥꯏꯕ ꯇꯣꯂꯦꯟꯅ, "ꯏꯅꯥꯎ ꯏꯕꯨꯡꯉꯣ, ꯏꯁꯥꯁꯤ ꯄꯨꯡꯁꯦꯡ ꯁꯦꯡꯗꯣꯛꯄ ꯂꯣꯏꯔꯕꯅꯤ꯫ ꯂꯥꯎ, ꯀꯔꯤ ꯀꯔꯤꯅꯣ ꯈꯔ ꯆꯥ ꯊꯛꯁꯤ꯫ ꯎꯍꯩ ꯋꯥꯍꯩꯁꯨ ꯃꯔꯥꯡ ꯀꯥꯏꯅ ꯑꯩꯅ ꯌꯨꯝ ꯑꯁꯤꯗ ꯊꯝꯂꯤꯕꯅꯤ꯫ ꯂꯥꯎꯅꯦ ꯆꯥꯔꯁꯤꯅꯦ꯫" ꯎꯍꯩ ꯋꯥꯍꯩ ꯀꯌꯥ ꯂꯩꯔꯤꯕꯗꯣ ꯃꯈꯣꯏ ꯑꯅꯤ ꯂꯧꯊꯣꯛꯂꯒ ꯃꯕꯨꯛ ꯄꯦꯟꯅ ꯆꯥꯔꯝꯃꯤ꯫ ꯑꯗꯨꯒ ꯃꯤꯉꯝꯕꯗꯨꯁꯨ ꯃꯍꯥꯛ ꯇꯨꯝꯅ ꯍꯤꯞꯅꯅꯕ ꯇꯧꯔꯒꯦ ꯍꯥꯏꯅ ꯃꯥꯒꯤ ꯇꯨꯝꯐꯝ ꯄꯤꯔꯤꯕꯗꯨꯗ ꯇꯨꯝꯕ ꯆꯪꯈ꯭ꯔꯦ꯫ ꯑꯃꯥꯏꯕ ꯇꯣꯂꯦꯟ ꯑꯗꯨꯁꯨ ꯃꯥꯒꯤ ꯇꯨꯝꯐꯝ ꯂꯩꯔꯤꯕꯗꯨꯗ ꯇꯨꯝꯕ ꯆꯪꯈ꯭ꯔꯦ꯫ ꯉꯁꯤꯗꯤ ꯑꯃꯨꯛꯇ ꯑꯣꯏꯕ ꯃꯈꯣꯏꯅ ꯂꯩꯔꯤꯕ ꯈꯨꯜ ꯑꯁꯤꯒꯤ ꯑꯀꯣꯏꯕꯗ ꯃꯁꯛ ꯃꯁꯥ ꯈꯪꯗꯕ ꯖꯤꯕ ꯀꯌꯥꯅ ꯈꯣꯡꯕꯒꯤ ꯃꯈꯣꯜ ꯇꯠꯇꯅ ꯇꯥꯏ꯫ ꯃꯤꯉꯝꯕꯗꯤ ꯃꯤꯀꯞ ꯊꯣꯛꯂꯛꯄꯒ ꯃꯄꯥ ꯆꯥꯔꯕꯅꯤ꯫ ꯄꯨꯡ 3ꯒ ꯇꯥꯁꯤꯜꯂꯛꯄ ꯃꯇꯝ ꯑꯁꯤꯗꯅꯤ ꯃꯁꯛ ꯈꯪꯗꯕ ꯖꯤꯕ ꯀꯌꯥꯅ ꯑꯀꯣꯏꯕꯗꯨꯗ ꯀꯟꯅ ꯀꯟꯅ ꯈꯣꯡꯂꯤꯕꯁꯤ꯫ ꯃꯤꯉꯝꯕꯗꯨ ꯃꯍꯥꯛ ꯇꯨꯝꯗꯦ, ꯇꯨꯃꯤꯟꯅ ꯂꯩꯔꯤ꯫ ꯃꯁꯥꯁꯤꯗ ꯑꯀꯤꯕ ꯑꯃꯗꯤ ꯄꯣꯛꯏ꯫ ꯌꯨꯝ ꯑꯁꯤ ꯈꯛꯇꯗꯅꯤ ꯖꯤꯕꯁꯤꯅ ꯊꯦꯡꯕ ꯆꯪꯕ ꯉꯝꯗ꯭ꯔꯤꯕꯁꯤ꯫ ꯃꯥꯏꯀꯩ ꯑꯀꯣꯏꯕꯗ ꯂꯩꯔꯤꯕ ꯎꯄꯥꯜ ꯎꯄꯥꯜ ꯃꯅꯥ ꯃꯁꯤꯡ ꯀꯌꯥ ꯍꯧꯔꯤꯕꯗꯨ ꯇꯥꯃꯤꯌꯥꯊꯦꯜ ꯈꯨꯜ ꯑꯁꯤꯒꯤ ꯃꯗꯨ ꯄꯨꯝꯅꯃꯛ ꯁꯨꯞꯅꯩ ꯅꯩꯗꯅ ꯄꯨꯡꯂꯣꯏ ꯂꯣꯏꯁꯤꯜꯂꯤꯕ ꯖꯥꯠꯅꯤ꯫ ꯊꯋꯥꯏ ꯄꯥꯟꯕ ꯖꯤꯕꯁꯤꯡ ꯂꯥꯛꯂꯤꯕꯗꯣ꯫ ꯃꯇꯝꯗꯤ ꯍꯧꯖꯤꯟꯈꯤ꯫ ꯍꯧꯖꯤꯛꯇꯤ ꯅꯣꯡ ꯈꯔ ꯈꯔ ꯉꯥꯟꯊꯣꯔꯛꯂꯤ꯫ ꯅꯥꯀꯜ ꯑꯁꯣꯝꯗꯅ ꯀꯝꯗꯧꯔꯤ? ꯃꯤꯔꯝꯂꯦꯟꯗ ꯇꯝꯌꯥꯊꯦꯜ ꯈꯨꯜꯗꯅꯤ꯫ ꯑꯃꯥꯏꯕ ꯇꯣꯂꯦꯟ ꯑꯗꯨ ꯍꯥꯏꯈꯤꯕꯒ ꯇꯧꯕꯒ ꯃꯍꯥꯛ ꯄꯣꯠꯂꯝ ꯆꯩꯔꯝꯁꯤꯡ ꯑꯗꯨ ꯁꯨꯅ ꯃꯍꯥꯛꯅ ꯂꯥꯡꯂꯤ꯫ ꯃꯁꯥꯗꯨ ꯉꯟꯇꯥꯅ ꯏꯔꯨ ꯁꯥꯗꯦꯡꯂꯒ ꯂꯥꯏꯒꯤ ꯊꯧꯔꯝ ꯑꯁꯤ ꯄꯥꯡꯕ ꯍꯧꯔꯛꯂꯕꯅꯤ꯫ ꯂꯥꯏꯅꯤꯡꯊꯧ ꯁꯅꯥꯃꯍꯤ ꯃꯥꯒꯤ ꯈꯨꯕꯝ ꯂꯩꯔꯤꯕꯗꯨꯗ ꯃꯍꯥꯛꯅ ꯄꯣꯠꯂꯝ ꯆꯩꯔꯝꯗ ꯄꯨꯁꯤꯜꯂꯒ ꯊꯧꯅꯤ ꯄꯔꯩ ꯁꯦꯠꯂꯕ ꯀꯥꯟꯗ ꯄꯨꯊꯣꯔꯛꯂꯤ꯫ ꯑꯗꯨꯒ ꯃꯈꯣꯏꯒꯤ ꯄꯣꯂꯥꯡꯈꯣꯛ ꯃꯈꯣꯡ ꯆꯪꯂꯛꯄ ꯀꯥꯟꯗ ꯄꯣꯂꯥꯡꯈꯣꯛ ꯆꯩ ꯑꯗꯨꯗꯤ ꯃꯌꯥꯏ ꯊꯤꯒꯥꯡꯗ ꯇꯦꯛꯇꯨꯅ ꯁꯨꯃꯥꯡ ꯃꯇꯣꯜ ꯑꯗꯨꯗ ꯐꯩ ꯐꯩꯔꯒ ꯇꯥꯔꯒ ꯂꯩꯔꯤ꯫ ꯃꯍꯥꯛ ꯃꯝꯅꯒ ꯃꯝꯂꯤ ꯃꯝꯂꯤ ꯇꯧꯕꯅꯤ꯫ ꯃꯨꯟꯅ ꯌꯦꯡꯁꯤꯜꯂꯨꯗꯅ ꯎꯍꯧꯗꯕꯅꯤ꯫ ꯑꯦ, ꯃꯁꯤꯗꯤ ꯀꯔꯤ ꯃꯇꯧ? ꯄꯣꯠꯂꯝ ꯆꯩꯔꯝꯁꯤꯡ ꯌꯥꯎꯔꯒ ꯊꯣꯔꯛꯂꯕ ꯀꯥꯟꯁꯤꯗ ꯄꯣꯂꯥꯡꯈꯣꯛ ꯆꯩꯁꯤ ꯃꯌꯥꯏ ꯊꯤꯒꯥꯡꯗ ꯇꯦꯛꯂꯒ ꯇꯥ ꯇꯥꯗꯅ ꯅꯥꯀꯜꯁꯤꯗ ꯂꯩꯔꯤꯕꯁꯤꯕꯨ꯫ ꯁꯤ ꯀꯝꯗꯧꯅꯤ ꯁꯤꯗꯤ? ꯂꯨꯁꯤ, ꯂꯨꯁꯤ! ꯇꯥꯗꯦꯅꯦ꯫ ꯏꯄꯥꯒꯤ ꯏꯕꯨꯡꯉꯣ ꯂꯥꯏꯉꯝ, ꯏꯄꯥꯒꯤ ꯏꯕꯨꯡꯉꯣ ꯂꯥꯏꯉꯝ, ꯅꯪ ꯊꯨꯅ ꯃꯁꯤꯗ ꯑꯃꯨꯛꯇ ꯊꯣꯛꯂꯛꯎ꯫ ꯂꯥꯏꯉꯝꯁꯨ ꯉꯁꯥꯏꯅ ꯃꯍꯥꯛ ꯍꯧꯒꯠꯈ꯭ꯔꯕꯅꯤ꯫ ꯏꯄꯥ ꯏꯕꯨꯡꯉꯣ, ꯀꯔꯤ ꯍꯥꯏꯕ? ꯀꯔꯤ ꯇꯧꯖꯧ ꯍꯥꯏꯕ ꯄꯥꯕ? ꯄꯔꯞ ꯄꯔꯞ ꯆꯪꯁꯤꯜꯂꯛꯂꯝꯃꯤ ꯇꯣꯂꯦꯟꯅ꯫ ꯄꯣꯂꯥꯡꯈꯣꯛ ꯆꯩ ꯇꯦꯛꯈ꯭ꯔꯤꯕꯁꯤꯒ ꯃꯁꯛ ꯃꯑꯣꯡ ꯆꯞ ꯃꯥꯟꯅꯕ ꯌꯦꯅꯈꯥꯗ ꯄꯩꯔꯒ ꯃꯄꯨꯜ ꯑꯃ ꯂꯩꯕꯅꯤ꯫ ꯃꯗꯨꯗꯒꯤ ꯑꯃ ꯁꯦꯠꯂꯛꯎ꯫ ꯑꯗꯨꯒ ꯄꯣꯂꯥꯡꯈꯣꯛ ꯆꯩ ꯑꯁꯤ ꯍꯥꯟꯅꯒꯨꯝꯅ ꯍꯥꯞꯄꯨ꯫ ꯏꯄꯥꯒꯤ ꯊꯧ ꯑꯁꯤ ꯀꯥꯏꯕ ꯇꯥꯔꯦꯅꯤ꯫ ꯅꯨꯃꯤꯠ ꯊꯣꯛꯂꯛꯇ꯭ꯔꯤꯉꯩ, ꯉꯥꯟꯊꯣꯔꯛꯇ꯭ꯔꯤꯉꯩ ꯃꯇꯝꯗ ꯂꯣꯏꯁꯤꯟꯒꯗꯕꯅꯤ꯫ ꯃꯆꯥꯅꯤꯄꯥ ꯂꯥꯏꯉꯝꯅ ꯌꯦꯅꯈꯥꯗꯨꯝꯗ ꯆꯪꯂꯒ ꯄꯣꯂꯥꯡꯈꯣꯛ ꯆꯩꯗꯣ ꯍꯥꯟꯅꯒꯨꯝꯅ ꯐꯖꯅ ꯊꯝꯈ꯭ꯔꯦ꯫ ꯑꯗꯨꯒ ꯄꯣꯂꯥꯡꯈꯣꯛ ꯑꯗꯨ ꯂꯤꯠꯍꯜꯂꯒ ꯃꯄꯥꯗꯣ ꯏꯪꯈꯣꯜ ꯃꯌꯥꯏꯗꯨꯝꯗ ꯆꯪꯈ꯭ꯔꯦ꯫ ꯂꯥꯏꯊꯧ ꯇꯧꯕ ꯍꯧꯈ꯭ꯔꯦ꯫ ꯂꯥꯏꯉꯝꯁꯨ ꯆꯤꯡꯅꯕ ꯑꯃꯗꯤ ꯄꯣꯛꯏ꯫ ꯄꯣꯂꯥꯡꯈꯣꯛ ꯆꯩ ꯃꯌꯥꯏ ꯊꯤꯒꯥꯡꯗ ꯇꯦꯛꯂꯝꯂꯤꯕꯁꯤꯕꯨ ꯀꯔꯤꯅ ꯀꯅꯥꯅ ꯑꯣꯏꯔꯤꯕꯅꯣ ꯍꯥꯏꯗꯅ ꯃꯃꯥꯏꯗꯨ ꯈꯨꯠ ꯂꯩꯁꯤꯜꯂꯒ ꯌꯦꯡꯕ ꯀꯥꯟꯗ ꯃꯈꯣꯏꯒꯤ ꯌꯨꯝ ꯑꯗꯨꯒꯤ ꯃꯌꯥꯏ ꯀꯥꯒꯤ ꯊꯣꯡ ꯑꯗꯨꯒꯤ ꯃꯃꯥꯡꯃꯛꯇꯗ ꯃꯥꯒꯤ ꯃꯕꯣꯛ ꯊꯔꯤꯛ ꯊꯥꯒꯤ ꯁꯛꯐꯝ ꯀꯥꯏꯔꯕ ꯁꯛꯇꯝ ꯑꯗꯨ ꯂꯦꯞꯄꯒ ꯂꯩꯔꯝꯃꯤ꯫ ꯃꯁꯛ ꯃꯑꯣꯡ ꯑꯗꯨ ꯃꯦꯟ ꯃꯥꯟ ꯇꯥꯗꯈꯩ ꯃꯗꯨ ꯎꯕꯗ ꯂꯥꯏꯉꯝꯗꯣ ꯈꯪꯄ꯭ꯔꯦꯛ ꯈꯪꯕꯅꯤ꯫ "ꯏꯃꯥ!" ꯍꯥꯏꯗꯨꯅ ꯃꯍꯥꯛ ꯃꯅꯤꯡ ꯍꯜꯂꯤ꯫ ꯃꯌꯥꯏ ꯀꯥ ꯑꯗꯨꯗ ꯊꯣꯡꯖꯤꯟ ꯄꯥꯟꯗꯨꯗ ꯂꯦꯞꯂꯤꯕ ꯊꯔꯤꯛ ꯊꯥꯒꯤ ꯃꯇꯨꯡ ꯑꯗꯣꯝꯗꯒꯤ ꯂꯨꯁꯤꯅ "ꯏꯃꯥ!" ꯍꯥꯏꯗꯨꯅ ꯇꯨꯡ ꯑꯗꯣꯝꯗꯒꯤ ꯀꯣꯜꯂꯒ ꯐꯥꯈ꯭ꯔꯦ꯫ "ꯏꯃꯥꯒꯤ ꯏꯕꯨꯡꯉꯣ ꯂꯥꯏꯉꯝ, ꯅꯕꯣꯛꯁꯤ ꯑꯃꯨꯛꯇ ꯏꯃꯨꯡꯗ ꯀꯥ ꯁꯣꯝꯗ ꯄꯨꯁꯤꯟꯁꯤ ꯂꯥꯎ꯫" ꯂꯥꯏꯉꯝꯁꯨ ꯄꯔꯞ ꯄꯔꯞ ꯆꯦꯟꯁꯤꯟꯈ꯭ꯔꯦ꯫ ꯊꯔꯤꯛ ꯊꯥꯒꯤ ꯃꯁꯥꯁꯤꯗ ꯂꯥꯏ ꯐꯠꯇꯕꯅ ꯌꯦꯠꯄꯒꯨꯝ, ꯑꯄꯨꯟ ꯑꯕꯝꯅ ꯄꯨꯕꯒꯨꯝ ꯇꯧꯏ꯫ ꯃꯁꯤ ꯄꯨꯝꯅꯃꯛ ꯇꯨꯃꯨꯡꯒꯤ ꯊꯋꯥꯏ ꯃꯤꯔꯦꯜꯗꯨꯅ ꯊꯣꯛꯍꯜꯂꯤꯕ ꯉꯥꯛꯇꯅꯤ꯫ ꯑꯃꯥꯏꯕ ꯇꯣꯂꯦꯟꯁꯨ ꯂꯥꯏꯊꯧ ꯑꯗꯨ ꯀꯟꯅ ꯇꯧꯔꯤꯉꯩ ꯃꯃꯤꯠꯁꯦ ꯎꯏꯁꯤꯜꯂꯤꯉꯩ ꯁꯔꯛ ꯑꯁꯤꯗ ꯃꯍꯥꯛꯀꯤ ꯃꯃꯤꯠꯁꯤꯗ ꯑꯇꯩꯗꯤ ꯎꯗ꯭ꯔꯗꯅ ꯃꯍꯥꯛꯅ ꯅꯍꯥꯟꯋꯥꯏ ꯅꯍꯥ ꯑꯣꯏꯔꯤꯉꯩ ꯃꯇꯝꯗ ꯎꯈꯤꯕ ꯁꯥꯔꯣꯏ, ꯍꯧꯖꯤꯛ ꯃꯈꯣꯏꯒꯤ ꯇꯥꯃꯤꯌꯥꯊꯦꯜ ꯈꯨꯜꯒꯤ ꯂꯝꯄꯥꯛꯇ ꯂꯩꯔꯤꯕ ꯁꯥꯔꯣꯏ ꯑꯗꯨ ꯎꯔꯛꯂꯝꯃꯤ꯫ ꯃꯗꯨꯕꯨ ꯎꯕꯗ ꯑꯃꯥꯏꯕ ꯇꯣꯂꯦꯟ ꯃꯍꯥꯛꯅ ꯂꯥꯏ ꯈꯣꯏꯔꯝꯒꯗꯧꯔꯤꯕ, ꯂꯥꯏ ꯇꯥꯟꯒꯗꯧꯔꯤꯕꯗꯣ ꯀꯥꯏꯕ ꯍꯧꯔꯛꯂꯤ꯫ ꯃꯁꯤꯗꯤ ꯌꯥꯔꯣꯏꯗꯧꯔꯤ꯫ ꯑꯩ ꯂꯥꯏꯊꯧ ꯑꯁꯤ ꯊꯨꯅ ꯄꯔꯞ ꯄꯔꯞ ꯂꯣꯏꯁꯤꯜꯂꯒꯦ꯫ ꯃꯃꯤꯠ ꯑꯗꯨ ꯄꯥꯡꯊꯣꯔꯛꯄ ꯌꯦꯡꯕ ꯀꯥꯟꯗ ꯃꯈꯣꯏꯒꯤ ꯏꯪꯈꯣꯜ ꯃꯇꯣꯟ ꯁꯪꯕꯜ ꯑꯗꯨꯗ ꯅꯞꯇꯅ ꯂꯥꯏ ꯐꯠꯇꯕ ꯀꯌꯥ ꯑꯃꯒ ꯂꯣꯏꯅꯅ ꯁꯥꯔꯣꯏ ꯑꯗꯨ ꯂꯩꯔꯝꯃꯤ꯫ ꯃꯗꯨ ꯎꯕꯗ ꯃꯍꯥꯛ ꯈꯪꯄ꯭ꯔꯦꯛ ꯈꯪꯕꯅꯤ꯫ ꯀꯔꯤ ꯃꯇꯧꯅꯣ ꯁꯤꯗꯤ? ꯑꯣ, ꯑꯗꯨ ꯑꯣꯏꯔꯕꯁꯨ ꯑꯃꯨꯛ ꯌꯦꯡꯉꯨ, ꯃꯃꯥꯡꯒꯤ ꯃꯇꯝꯗ ꯆꯥꯏꯊꯣꯛꯈꯤꯕꯅ ꯃꯔꯝ ꯑꯣꯏꯔꯒ ꯑꯩꯈꯣꯏꯒꯤ ꯏꯪꯈꯣꯜ ꯃꯅꯨꯡ ꯑꯁꯤꯗꯗꯤ ꯃꯈꯣꯏ ꯆꯪꯂꯛꯄꯗꯤ ꯉꯝꯂꯣꯏꯗꯧꯔꯤ꯫ ꯌꯨꯝ ꯁꯤꯗꯕ, ꯌꯨꯝ ꯁꯤꯗꯕ, ꯂꯥꯏꯒꯤ ꯂꯥꯏꯊꯧ ꯑꯗꯨ ꯃꯄꯨꯡ ꯐꯥꯅ ꯅꯝꯐꯨ ꯁꯥꯐꯨꯗ ꯂꯣꯏꯁꯤꯜꯂꯦ ꯑꯃꯥꯏꯕ ꯇꯣꯂꯦꯟ꯫ ꯑꯗꯨꯒ ꯍꯧꯖꯤꯛꯇꯤ ꯃꯍꯥꯛ ꯑꯗꯣ ꯄꯔꯞ ꯄꯔꯞ ꯌꯥꯡꯀꯣꯛ ꯑꯗꯨ ꯄꯨꯁꯤꯜꯂꯒ ꯆꯪꯈ꯭ꯔꯦ꯫ ꯄꯣꯠꯂꯝ ꯆꯩꯔꯝꯁꯤꯡ ꯑꯗꯨꯅ ꯏꯪꯈꯣꯜ ꯃꯌꯥꯏꯗ ꯆꯥꯏꯈꯥꯏꯔꯒ ꯊꯝꯂꯝꯃꯤ꯫ ꯂꯝꯇꯥ ꯊꯥꯡꯖꯁꯦ ꯂꯣꯏꯗ꯭ꯔꯤ ꯐꯥꯎꯕꯗꯤ ꯃꯍꯥꯛꯅ ꯁꯥꯔꯣꯏꯁꯤꯡ ꯑꯁꯤ ꯁꯥꯃꯨ ꯃꯌꯣꯡ ꯌꯥꯅꯤꯡꯗ꯭ꯔꯤꯕꯅꯤ꯫ ꯑꯁꯨꯝ ꯇꯧꯗꯅ ꯍꯧꯖꯤꯛꯇꯤ ꯅꯣꯡꯁꯤ ꯃꯄꯨꯡ ꯐꯥꯅ ꯉꯥꯟꯊꯣꯔꯛꯂꯤ꯫ ꯂꯥꯏꯊꯧ ꯑꯗꯨ ꯇꯧꯈꯤꯕꯗꯒꯤ ꯊꯔꯤꯛ ꯊꯥꯒꯤ ꯃꯁꯥꯗꯨ ꯈꯔ ꯃꯈꯩꯗꯤ ꯐꯒꯠꯂꯤ꯫ ꯆꯥꯅꯤꯡ ꯇꯥꯅ ꯁꯣꯔ ꯍꯣꯜꯂꯤ, ꯇꯥꯏꯕꯪ ꯋꯥꯈꯜ ꯐꯥꯎꯕ ꯇꯥꯔꯛꯂꯤ, ꯋꯥ ꯐꯥꯎ ꯃꯌꯦꯛ ꯁꯦꯡꯕ ꯁꯦꯡꯗꯕ ꯉꯥꯡꯕ ꯉꯝꯂꯤ꯫ ꯃꯗꯨ ꯎꯕꯗ ꯑꯃꯥꯏꯕ ꯇꯣꯂꯦꯟꯁꯨ ꯍꯔꯥꯎꯖꯕ ꯑꯃꯗꯤ ꯄꯣꯛꯂꯝꯃꯤ꯫ ꯑꯁꯣꯝꯗꯅ ꯌꯥꯏꯔꯝꯂꯦꯟꯗꯅꯤ꯫ ꯑꯌꯨꯛ ꯌꯦꯟꯗꯥ ꯑꯉꯟꯕꯗꯨꯗ ꯑꯃꯥꯏꯕ ꯇꯣꯂꯦꯟ ꯑꯃꯗꯤ ꯃꯤꯉꯝꯕ ꯃꯈꯣꯏ ꯑꯅꯤꯃꯛꯇꯣ ꯉꯟꯇꯥꯅ ꯌꯥꯍꯧꯔꯛꯂꯕ ꯀꯥꯟꯗ, ꯃꯄꯥꯟ ꯑꯗꯣꯝꯗ ꯊꯣꯛꯂꯛꯄ ꯀꯥꯟꯗ ꯎꯔꯤ, ꯇꯥꯃꯤꯌꯥꯊꯦꯜ ꯈꯨꯜꯒꯤ ꯃꯐꯝ ꯈꯨꯗꯤꯡꯃꯛꯇ ꯍꯧꯔꯤꯕ ꯎꯄꯥꯜ ꯎꯄꯥꯜ ꯑꯃꯗꯤ ꯃꯅꯥ ꯃꯁꯤꯡꯁꯤꯡ ꯑꯗꯨ ꯁꯨꯞꯅꯩ ꯅꯩꯗꯅ ꯂꯣꯏꯅꯃꯛ ꯅꯩꯈꯥꯏꯗꯅ ꯃꯌꯥꯏ ꯊꯤꯒꯥꯡꯗ ꯊꯕꯠ ꯊꯕꯠ ꯇꯦꯛꯇꯨꯅ ꯂꯩꯔꯝꯂꯤꯕ ꯀꯌꯥ ꯑꯗꯨ꯫ ꯃꯗꯨ ꯎꯕꯗ ꯃꯤꯉꯝꯕꯅ ꯑꯃꯥꯏꯕ ꯇꯣꯂꯦꯟꯗ ꯍꯪꯖꯔꯤ, "ꯃꯁꯤꯕꯨ ꯀꯝꯗꯧꯅꯣ? ꯀꯔꯤꯅ ꯇꯧꯔꯤꯕꯅꯣ? ꯉꯔꯥꯡ ꯑꯍꯤꯡꯗ ꯁꯥ ꯀꯌꯥꯒꯤ ꯃꯈꯣꯜꯗꯤ ꯇꯥꯈꯤ?" ꯍꯥꯏꯗꯨꯅ ꯍꯪꯉꯤ꯫ ꯑꯃꯥꯏꯕ ꯇꯣꯂꯦꯟ, "ꯏꯕꯨꯡꯉꯣ ꯃꯤꯉꯝꯕ, ꯑꯩꯈꯣꯏꯒꯤ ꯌꯥꯏꯔꯝꯂꯦꯟ ꯑꯁꯤꯗ ꯍꯧꯖꯤꯛꯇꯤ ꯃꯤꯑꯣꯏꯕ ꯑꯩꯈꯣꯏꯅ ꯆꯍꯤ ꯆꯥ ꯀꯌꯥ ꯄꯥꯟꯗꯨꯅ ꯂꯥꯛꯄꯒꯤ ꯆꯍꯤ ꯃꯇꯝ ꯑꯗꯨ ꯂꯣꯏꯁꯤꯜꯂꯛꯂꯕꯅꯤ꯫ ꯍꯧꯖꯤꯛꯇꯤ ꯇꯥꯏꯕꯪ ꯁꯥꯁꯤꯡꯒꯤ ꯖꯤꯕꯁꯤꯡꯒꯤ ꯖꯨꯒ ꯍꯥꯏꯕꯗꯨ ꯑꯣꯏꯁꯤꯜꯂꯛꯂꯕꯅꯤ꯫ ꯇꯥꯏꯕꯪ ꯃꯤꯑꯣꯏꯕꯅ ꯅꯣꯡꯃ ꯅꯣꯡꯃꯒꯤ ꯃꯨꯠꯊꯔꯛꯂꯕ ꯀꯥꯟꯗ, ꯃꯄꯨꯡ ꯐꯥꯅ ꯃꯨꯠꯈ꯭ꯔꯕ ꯀꯥꯟꯗ, ꯊꯋꯥꯏ ꯄꯥꯟꯕ ꯖꯤꯕ ꯃꯈꯜ ꯑꯁꯤꯅ ꯃꯤꯑꯣꯏꯕꯒꯤ ꯃꯍꯨꯠ ꯃꯔꯦꯟ ꯁꯤꯟꯗꯨꯅ ꯑꯩꯈꯣꯏꯒꯤ ꯌꯥꯏꯔꯝꯂꯦꯟ ꯑꯁꯤꯗ ꯂꯩꯍꯧꯒꯗꯧꯔꯤꯕꯅꯤ꯫ ꯌꯦꯡꯉꯨ, ꯌꯨꯝ ꯀꯩꯁꯤ ꯈꯛꯇꯅꯤ ꯃꯈꯣꯏꯅ ꯁꯣꯛꯍꯟꯗ꯭ꯔꯤ ꯇꯧꯔꯤꯕ ꯃꯌꯥꯝ ꯑꯁꯤ꯫" ꯑꯁꯨꯝꯅ ꯍꯥꯏꯔꯤꯉꯩ ꯁꯔꯛꯇ ꯁꯤꯡꯂꯥꯏ ꯀꯌꯥꯅ ꯈꯣꯡꯗꯨꯅ ꯄꯥꯏꯔꯛꯄꯒꯤ ꯃꯈꯣꯜ ꯑꯃꯈꯛ ꯇꯥꯔꯝꯃꯤ꯫ ꯑꯃꯥꯏꯕ ꯇꯣꯂꯦꯟꯅ, "ꯃꯤꯉꯝꯕ, ꯂꯥꯎ, ꯈꯣꯡꯂꯩ ꯊꯨꯅ ꯃꯐꯝ ꯑꯁꯤ ꯊꯥꯗꯣꯛꯇꯨꯅ ꯆꯠꯂꯁꯤ꯫ ꯃꯐꯝ ꯑꯁꯤ ꯌꯧꯁꯤꯜꯂꯛꯈ꯭ꯔꯦ ꯆꯤꯡꯂꯥꯏ ꯇꯣꯡꯕ ꯃꯤꯉꯝꯕꯗꯣ꯫ ꯂꯥꯎꯅꯦ ꯅꯪꯕꯣ!" ꯁꯨꯝꯅ ꯃꯈꯣꯏ ꯈꯣꯡꯂꯩ ꯊꯨꯅ ꯇꯥꯃꯤꯌꯥꯊꯦꯜ ꯈꯨꯜ ꯑꯁꯤꯒꯤ ꯋꯥꯡꯃ ꯁꯣꯝꯗ ꯍꯧ ꯊꯥꯗꯨꯅ ꯆꯦꯟꯈꯤꯔꯝꯃꯤ꯫ ꯃꯈꯣꯏꯅ ꯍꯦꯛ ꯆꯦꯟꯈꯤꯕꯒ ꯃꯈꯣꯏꯒꯤ ꯁꯪꯂꯦꯟ ꯃꯥꯏꯀꯩ ꯇꯝꯅ ꯍꯥꯟꯅꯗꯒꯤ ꯌꯥꯏꯔꯝꯂꯦꯟ ꯑꯁꯤꯗ ꯂꯩꯖꯔꯛꯂꯕ ꯃꯤꯉꯝꯕ ꯑꯃꯗꯤ ꯆꯤꯡꯂꯥꯏ ꯃꯤꯌꯥꯝ ꯑꯗꯨꯒ ꯂꯣꯏꯅꯗꯨꯅ ꯌꯧꯁꯤꯜꯂꯛꯂꯤ꯫ ꯆꯤꯡꯂꯥꯏ ꯊꯛꯇꯒꯤ ꯃꯤꯉꯝꯕꯗꯨ ꯀꯨꯝꯊꯔꯛꯂꯝꯃꯤ꯫ ꯑꯗꯨꯒ ꯃꯍꯥꯛꯅ ꯇꯣꯂꯦꯟ ꯈꯣꯏꯅ ꯂꯩꯔꯝꯂꯤꯕ ꯌꯨꯝ ꯑꯗꯨꯒꯤ ꯃꯅꯨꯡꯗ ꯊꯣꯡ ꯀꯥꯎꯈꯥꯏꯔꯒ ꯆꯪꯉꯤ꯫ ꯌꯨꯝ ꯑꯗꯨꯒꯤ ꯃꯐꯝ ꯈꯨꯗꯤꯡꯃꯛ ꯆꯪꯂꯒ ꯌꯦꯡꯕ ꯀꯥꯟꯗ ꯃꯤ ꯑꯃꯠꯇ ꯂꯩꯔꯝꯗ꯭ꯔꯤ꯫ ꯇꯣꯂꯦꯟ ꯂꯩꯔꯝꯗ꯭ꯔꯕꯗꯨꯗ ꯑꯃꯨꯛ ꯍꯟꯇꯣꯔꯛꯂꯒ ꯆꯤꯡꯂꯥꯏ ꯊꯛꯇ ꯇꯣꯡꯂꯒ ꯑꯃꯥꯏꯕ ꯇꯣꯂꯦꯟꯕꯨ ꯊꯤꯔꯨꯅꯕꯒꯤꯗꯃꯛꯇ ꯆꯤꯡꯂꯥꯏ ꯑꯗꯨꯒ ꯂꯣꯏꯅꯗꯨꯅ ꯅꯨꯡꯁꯤꯠꯀꯤ ꯃꯥꯡꯊꯥꯅ ꯄꯥꯏꯗꯨꯅ ꯂꯥꯛꯂꯤ꯫ ꯑꯁꯣꯝꯗꯅ ꯑꯃꯥꯏꯕ ꯇꯣꯂꯦꯟ ꯑꯃꯗꯤ ꯃꯤꯉꯝꯕ ꯍꯧ ꯊꯥꯗꯨꯅ ꯆꯦꯜꯂꯛꯄꯅ ꯍꯧꯖꯤꯛꯇꯤ ꯃꯐꯝ ꯑꯃ ꯌꯧꯁꯤꯜꯂꯛꯂꯝꯃꯤ꯫ ꯃꯐꯝ ꯑꯁꯤꯗꯤ ꯃꯃꯥꯡꯒꯤ ꯃꯇꯝꯗ ꯃꯤꯉꯝꯕꯅꯁꯨ ꯇꯥꯏꯕꯪꯄꯥꯜꯗ ꯃꯤꯔꯝꯂꯦꯟꯗ ꯑꯃꯨꯛꯇꯁꯨ ꯎꯈꯤꯗ꯭ꯔꯤꯕ ꯃꯐꯝ ꯑꯃꯅꯤ꯫ ꯑꯃꯥꯏꯕ ꯇꯣꯂꯦꯟꯅ ꯃꯤꯉꯝꯕꯒꯤ ꯃꯈꯨꯗꯥꯡ ꯑꯗꯨ ꯄꯥꯏꯔꯒ, "ꯂꯥꯛꯂꯨꯅꯦ ꯅꯪꯕꯣ, ꯀꯨꯏꯊꯔꯕꯗꯤ ꯌꯥꯔꯣꯏꯗꯧꯔꯤꯅꯤ" ꯍꯥꯏꯔꯒ ꯁꯣꯔꯣꯡꯒꯨꯝꯂꯕ ꯆꯤꯡ ꯑꯃꯒꯤ ꯃꯌꯥꯏ ꯊꯤꯒꯥꯡꯗ ꯆꯥꯎꯅ ꯍꯨꯠꯂꯒ ꯂꯩꯔꯤꯕꯗꯨꯗ ꯃꯈꯨꯗꯥꯡ ꯑꯗꯨ ꯄꯥꯏꯔꯒ ꯆꯤꯡꯁꯤꯟꯈ꯭ꯔꯦ, ꯄꯨꯁꯤꯟꯈ꯭ꯔꯦ꯫ ꯃꯝꯁꯨꯛ ꯃꯝꯕꯅꯤ ꯃꯐꯝ ꯑꯗꯨ꯫ ꯈꯣꯡꯀꯥꯞ 100, 200ꯃꯨꯛ ꯊꯥꯡꯖꯤꯜꯂꯕ ꯀꯥꯟꯗ ꯃꯅꯨꯡ ꯑꯗꯨꯗ ꯆꯥꯎꯔꯕ, ꯐꯖꯔꯕ ꯃꯐꯝ ꯑꯃꯈꯛ ꯂꯩꯔꯝꯃꯤ꯫ ꯅꯨꯃꯤꯠꯀꯤ ꯃꯉꯥꯜꯁꯨ ꯃꯔꯥꯡ ꯀꯥꯏꯅ ꯐꯪꯂꯝꯃꯤ ꯃꯐꯝ ꯑꯁꯤ꯫ ꯑꯃꯥꯏꯕ ꯇꯣꯂꯦꯟꯅ ꯃꯤꯉꯝꯕꯗ, "ꯏꯕꯨꯡꯉꯣ ꯃꯤꯉꯝꯕ, ꯃꯐꯝ ꯑꯁꯤ ꯆꯤꯡꯂꯥꯏꯁꯤꯡꯅ ꯆꯪꯕ ꯌꯥꯔꯣꯏꯗꯧꯕ ꯃꯐꯝ ꯑꯃꯈꯛ꯫ ꯌꯦꯡꯉꯨ, ꯆꯤꯡꯅꯨꯡ ꯑꯁꯤꯗ ꯍꯨꯠꯇꯨꯅ ꯁꯥꯔꯤꯕ ꯁꯨꯔꯨꯡ ꯑꯁꯤꯒꯤ ꯃꯅꯨꯡ ꯑꯁꯤꯗ ꯀꯌꯥꯗ ꯐꯖꯅ ꯃꯔꯥꯡ ꯀꯥꯏꯅ ꯃꯍꯧꯁꯥꯒꯤ ꯑꯀꯣꯏꯕꯒꯤ ꯐꯤꯕꯝ ꯑꯁꯤ ꯂꯩꯔꯝꯂꯤꯕ꯫ ꯃꯐꯝ ꯑꯁꯤꯗ ꯃꯃꯥꯡꯒꯤ ꯃꯇꯝꯗ ꯇꯥꯏꯕꯪ ꯃꯤꯑꯣꯏꯕ ꯀꯌꯥꯁꯨ ꯂꯩꯔꯝꯃꯤ꯫ ꯆꯤꯡꯂꯥꯏꯁꯤꯡ ꯑꯁꯤꯗꯒꯤ ꯈꯥꯡꯕ ꯂꯥꯛꯄ ꯉꯝꯗꯗꯨꯅ ꯃꯐꯝ ꯑꯁꯤꯗ ꯂꯣꯠꯇꯨꯅ ꯂꯩꯔꯝꯃꯤ꯫ ꯑꯗꯨꯕꯨ ꯍꯧꯖꯤꯛꯇꯤ ꯃꯤꯑꯣꯏꯁꯤꯡ ꯑꯗꯣ ꯃꯐꯝ ꯑꯁꯤꯗ ꯑꯃꯠꯇ ꯂꯩꯇ꯭ꯔꯤ꯫ ꯃꯇꯝ ꯈꯔꯗꯤ ꯆꯤꯡꯂꯥꯏ ꯇꯣꯡꯂꯤꯕ ꯃꯤꯉꯝꯕꯗꯣ ꯃꯗꯨꯒꯤ ꯊꯦꯡꯅꯗꯅꯕꯒꯤꯗꯃꯛꯇ ꯁꯃꯥꯏ ꯂꯩꯗꯨꯅ ꯆꯦꯟꯗꯕ ꯌꯥꯔꯣꯏꯗꯧꯔꯤ꯫ ꯅꯪꯒ ꯃꯍꯥꯛꯀ ꯍꯦꯛ ꯁꯛ ꯁꯛ ꯎꯅꯗꯨꯅ ꯊꯦꯡꯅꯔꯨꯕ ꯃꯤꯀꯨꯞꯇ ꯅꯪꯒꯤꯁꯨ ꯑꯔꯣꯏꯕ ꯑꯣꯏꯒꯅꯤ, ꯑꯗꯨ ꯃꯍꯥꯛꯀꯤꯁꯨ ꯑꯔꯣꯏꯕ ꯑꯣꯏꯒꯅꯤ꯫ ꯃꯍꯥꯛ ꯁꯤꯕꯗꯤ, ꯃꯍꯥꯛ ꯍꯥꯠꯄꯗꯤ ꯑꯔꯥꯏꯕꯅꯤ꯫ ꯅꯍꯥꯛꯇꯤ ꯇꯥꯏꯕꯪꯄꯥꯜꯗ ꯑꯃꯨꯛ ꯍꯟꯈꯤꯗꯕ ꯌꯥꯔꯣꯏ꯫ ꯑꯗꯨꯅ ꯅꯍꯥꯛꯀꯤꯗꯃꯛ ꯈꯜꯂꯒ ꯑꯩꯅ ꯃꯤꯁꯦꯜ ꯑꯃꯒꯨꯝ ꯃꯍꯥꯛ ꯎꯗꯅꯕꯒꯤꯗꯃꯛꯇ ꯆꯦꯜꯂꯤꯕꯅꯤ꯫ ꯌꯦꯡꯉꯨ, ꯃꯍꯧꯁꯥꯒꯤ ꯐꯖꯔꯕ ꯁꯛꯇꯝ ꯑꯁꯤ꯫ ꯃꯐꯝ ꯑꯁꯤꯗ ꯉꯁꯤꯗꯒꯤ ꯑꯩꯈꯣꯏ ꯑꯅꯤꯃꯨꯛ ꯂꯩꯔꯁꯤ꯫ ꯌꯨꯝ ꯍꯣꯡꯕ ꯏꯔꯥꯟ ꯌꯥꯏꯗꯨꯗ ꯆꯠꯂꯔꯣꯏꯁꯤ꯫ ꯃꯈꯣꯏꯅ ꯑꯩꯅ ꯂꯩꯔꯤꯕ ꯌꯨꯝ ꯑꯗꯨ ꯃꯃꯥꯡꯒꯤ ꯃꯇꯝꯗ ꯑꯃꯨꯛꯇꯁꯨ ꯈꯪꯈꯤꯗꯕꯅꯤ꯫ ꯑꯗꯨꯕꯨ ꯃꯇꯧ ꯀꯔꯝꯅ ꯉꯁꯤ ꯈꯪꯂꯤꯕꯅꯣ ꯈꯪꯗꯦ꯫ ꯈꯣꯡꯒꯨꯜ ꯂꯤꯗꯨꯅ ꯃꯈꯣꯏꯅ ꯂꯥꯛꯂꯤꯕꯗꯣ ꯑꯩ ꯇꯁꯦꯡꯅ ꯏꯁꯥꯗ ꯑꯉꯛꯄ ꯑꯃꯗꯤ ꯐꯥꯎꯏ꯫" ꯑꯃꯥꯏꯕ ꯇꯣꯂꯦꯟꯅ ꯍꯥꯏꯔꯤꯕꯗꯨ ꯃꯤꯉꯝꯕꯗꯤ ꯃꯥ ꯀꯔꯤꯅꯣ ꯃꯦꯟꯃꯥꯟ ꯇꯥꯖꯗꯦ꯫ ꯇꯁꯦꯡꯅꯃꯛꯁꯨ ꯃꯍꯥꯛꯅꯗꯤ ꯃꯥꯒ ꯆꯠꯃꯤꯟꯅꯔꯤꯕ ꯇꯣꯂꯦꯟ ꯑꯁꯤꯗ ꯆꯤꯡꯅꯕꯗꯤ ꯐꯥꯎꯔꯕꯅꯤ꯫ ꯈꯨꯠꯁꯤ ꯑꯀꯣꯟꯕꯤꯁꯨ ꯃꯍꯥꯛ ꯃꯈ꯭ꯋꯥꯡꯗꯨꯗ ꯌꯦꯞꯄꯒ ꯄꯨꯔꯛꯂꯤꯕꯅꯤ꯫ ꯑꯃꯥꯏꯕ ꯇꯣꯂꯦꯟꯅ, "ꯏꯅꯥꯎ ꯃꯤꯉꯝꯕ, ꯌꯦꯡꯉꯨ, ꯃꯐꯝ ꯑꯁꯤꯗ ꯂꯩꯔꯤꯕ ꯆꯥꯛꯇꯥꯔꯤꯕ ꯉꯥꯅꯨ ꯊꯥꯡꯒꯣꯡ ꯃꯌꯥꯝ ꯑꯁꯤ, ꯃꯈꯣꯏꯁꯤꯡ ꯑꯁꯤ ꯁꯅꯥꯒꯤ ꯃꯔꯨꯝ ꯀꯣꯛꯄ ꯉꯥꯅꯨ ꯊꯥꯡꯒꯣꯡ ꯉꯥꯛꯇꯅꯤ꯫ ꯈꯣꯌꯨꯝ ꯂꯥꯏ ꯏꯕꯨꯙꯧ ꯄꯥꯈꯪꯕ ꯃꯍꯥꯛꯀꯤ ꯗꯥꯔꯥ ꯅꯧꯗꯥꯅꯤ ꯍꯥꯏꯗꯨꯅ ꯑꯩꯈꯣꯏ ꯌꯥꯏꯔꯝꯂꯦꯟ ꯑꯁꯤꯗ ꯂꯩꯔꯤꯕ ꯃꯤꯌꯥꯝ ꯄꯨꯝꯅꯃꯛꯅꯗꯤ ꯊꯥꯖꯅꯕ ꯑꯗꯨꯒꯨꯝꯂꯕ ꯉꯥꯅꯨ ꯊꯥꯡꯒꯣꯡꯁꯤꯡ, ꯉꯥꯅꯨ ꯊꯥꯡꯒꯣꯡ ꯂꯥꯕꯁꯤꯡ ꯑꯁꯤꯒꯤ ꯃꯇ꯭ꯔꯣꯛ ꯄꯥꯟꯈꯠꯂꯛꯂꯤꯕꯁꯤꯡ ꯑꯁꯤꯅ ꯏꯕꯨꯙꯧ ꯄꯥꯈꯪ ꯃꯍꯥꯛꯀꯤ ꯄꯥꯐꯜꯒꯤ ꯃꯌꯦꯛꯀꯨꯝ ꯂꯣꯏꯅꯃꯛ ꯎꯕꯅꯤ꯫ ꯌꯦꯡꯉꯨ, ꯅꯪꯅꯁꯨ ꯎꯔꯤꯗꯅ꯫ ꯏꯆꯝ ꯆꯝꯕ ꯉꯥꯅꯨ ꯊꯥꯡꯒꯣꯡ ꯅꯠꯇꯦ, ꯈꯣꯌꯨꯝ ꯂꯥꯏꯒꯤ ꯃꯄꯥꯡꯒꯜ ꯆꯦꯟꯕ ꯉꯥꯅꯨ ꯊꯥꯡꯒꯣꯡ ꯉꯥꯛꯇꯅꯤ꯫ ꯇꯥꯏꯕꯪ ꯃꯤꯑꯣꯏꯕ ꯑꯩꯈꯣꯏꯒꯤ ꯑꯔꯥꯝ ꯈꯧꯔꯥꯡꯕꯕꯨ ꯃꯈꯣꯏꯅ ꯀꯣꯛꯍꯟꯕ ꯉꯝꯃꯤ꯫ ꯃꯈꯣꯏꯅ ꯀꯣꯛꯂꯤꯕ ꯁꯅꯥꯒꯤ ꯌꯦꯔꯨꯝ ꯑꯁꯤ, ꯃꯁꯤꯕꯨ ꯑꯩꯈꯣꯏꯅ ꯆꯥꯔꯒ ꯃꯇꯝ ꯀꯨꯏꯅ ꯇꯥꯏꯕꯪ ꯆꯤꯟꯖꯥꯛ ꯆꯥꯗꯅ ꯂꯩꯕꯁꯨ ꯉꯝꯃꯤ꯫ ꯂꯥꯛꯑꯣ, ꯃꯐꯝ ꯑꯁꯤꯗ ꯏꯔꯦꯟꯖꯅ ꯄꯣꯊꯥꯔꯨ ꯂꯥꯛꯑꯣ꯫ ꯑꯩ ꯃꯐꯝ ꯑꯁꯤ ꯊꯥꯗꯣꯛꯂꯝꯂꯒ ꯍꯧꯖꯤꯛ ꯑꯇꯣꯞꯄ ꯃꯐꯝ ꯑꯃꯗ ꯆꯠꯇꯕ ꯌꯥꯔꯣꯏꯗꯧꯔꯤ꯫ ꯃꯥꯏꯀꯩ ꯆꯥꯕ ꯈꯣꯌꯨꯝ ꯂꯥꯏꯅ ꯍꯧꯖꯤꯛ ꯃꯤꯆꯝ ꯃꯤꯑꯣꯏ ꯀꯌꯥ ꯆꯥꯕ ꯂꯥꯟꯗꯥꯕ ꯍꯧꯈ꯭ꯔꯦ꯫ ꯃꯍꯥꯛꯄꯨ ꯊꯤꯡꯂꯨꯗꯕ ꯌꯥꯔꯣꯏꯗꯧꯔꯤ꯫ ꯑꯃꯥꯏꯕ ꯇꯣꯂꯦꯟꯅ ꯍꯥꯏꯔꯤꯕꯗꯨ ꯃꯤꯉꯝꯕꯅ, "ꯀꯔꯝꯕ ꯃꯥꯏꯀꯩ ꯆꯥꯕ ꯈꯣꯌꯨꯝ ꯂꯥꯏꯅꯅ ꯇꯥꯏꯕꯪ ꯃꯤꯑꯣꯏꯕ ꯃꯤꯆꯝ ꯆꯥꯔꯤ ꯍꯥꯏꯔꯤꯕꯁꯤꯕꯨ ꯑꯃꯥꯏꯕ ꯇꯣꯂꯦꯟ?" "ꯃꯣꯡꯕ꯭ꯔꯦꯜ ꯈꯣꯌꯨꯝ ꯂꯥꯏ ꯃꯍꯥꯛꯅꯅꯤ ꯃꯥꯏꯀꯩ ꯆꯥꯕ ꯈꯣꯌꯨꯝ ꯂꯥꯏ ꯑꯣꯏꯗꯨꯅ ꯇꯥꯏꯕꯪ ꯃꯤꯑꯣꯏꯕ ꯀꯌꯥ ꯆꯥꯔꯤꯕꯁꯤ꯫ ꯑꯗꯨꯅ ꯃꯍꯥꯛꯅ ꯂꯩꯕ ꯃꯥꯏꯀꯩ ꯑꯗꯣꯝꯗ ꯑꯩ ꯆꯠꯇꯕ ꯌꯥꯔꯣꯏꯗꯧꯔꯤ꯫ ꯃꯐꯝ ꯑꯁꯤꯗ ꯅꯍꯥꯛ ꯃꯁꯤ ꯂꯦꯡꯗꯅ ꯂꯩꯔꯝꯃꯨ꯫" ꯑꯁꯤ ꯍꯥꯏꯔꯒ ꯑꯃꯥꯏꯕ ꯇꯣꯂꯦꯟ ꯃꯥꯒꯤ ꯁꯅꯥꯒꯤ ꯆꯩꯁꯨ ꯑꯗꯨ ꯄꯥꯏꯔꯒ ꯁꯨꯔꯨꯡ ꯑꯁꯤꯒꯤ ꯃꯄꯥꯜ ꯑꯁꯣꯝꯗ ꯊꯣꯛꯈ꯭ꯔꯦ꯫ ꯃꯤꯉꯝꯕꯗꯣ ꯆꯤꯡꯅꯕ ꯑꯃꯒ ꯂꯣꯏꯅꯅ ꯇꯣꯂꯦꯟꯅ ꯊꯥꯡꯈ꯭ꯔꯤꯕ ꯈꯣꯡꯊꯥꯡ ꯑꯗꯨ ꯌꯦꯡꯉꯒ ꯂꯩꯍꯧꯏ꯫ ꯈꯨꯠ ꯑꯣꯟꯁꯤꯜꯂꯛꯂꯒ ꯉꯥꯅꯨ ꯊꯥꯡꯒꯣꯡ ꯃꯈꯣꯏꯒꯤ ꯃꯔꯨꯝꯁꯤꯡ ꯑꯗꯨ ꯀꯌꯥꯗ ꯐꯖꯈ꯭ꯔꯕ ꯏꯁꯤꯡ ꯏꯔꯦꯜ ꯃꯆꯥ ꯑꯃ ꯂꯩꯔꯤꯕꯗꯨꯒꯤ ꯃꯄꯥꯜꯁꯤꯡ ꯑꯗꯨꯗ ꯃꯔꯨꯝꯁꯤꯡ ꯑꯗꯨ ꯏꯀꯣꯛ ꯀꯣꯡꯉꯩ ꯀꯣꯛꯂꯒ ꯊꯝ꯫ ꯇꯥꯏꯕꯪ ꯃꯤꯑꯣꯏꯕꯅ ꯆꯥꯔꯕꯁꯨ ꯌꯥꯅꯕꯒꯤ ꯃꯑꯣꯡꯗꯅꯤ ꯉꯥꯅꯨ ꯊꯥꯡꯒꯣꯡꯁꯤꯡ ꯑꯗꯨꯅ ꯀꯣꯛꯂꯤꯕꯗꯣ꯫ ꯑꯁꯣꯝꯗꯅ ꯃꯤꯔꯝꯂꯦꯟꯗꯅꯤ꯫ ꯏꯕꯨꯙꯧ ꯀꯧꯕ꯭ꯔꯨ ꯃꯍꯥꯛꯀꯤ ꯆꯤꯡꯈꯣꯡꯗꯅꯤ꯫ ꯍꯧꯖꯤꯛꯇꯤ ꯅꯣꯡꯁꯥꯕ ꯆꯤꯡꯂꯥꯏ ꯑꯃꯗꯤ ꯂꯦꯝꯍꯧꯔꯤꯕ ꯆꯤꯡꯂꯥꯏ 50ꯃꯨꯛ ꯑꯗꯨꯒ ꯂꯣꯏꯅꯗꯨꯅ ꯃꯈꯣꯏꯒꯤ ꯑꯣꯏꯕ ꯂꯥꯂꯣꯡ ꯀꯌꯥꯁꯨ ꯁꯤꯟꯕ ꯍꯧꯈ꯭ꯔꯦ꯫ ꯃꯤꯉꯝ ꯑꯁꯤꯅ ꯇꯥꯏꯕꯪ ꯐꯥꯎꯔꯛꯄ ꯃꯤꯀꯨꯞꯇ ꯃꯈꯣꯏꯅ ꯁꯋꯥ ꯎꯆꯦꯛꯁꯤꯡ ꯑꯗꯨꯗ ꯂꯥꯟꯗꯥꯅꯕꯒꯤꯗꯃꯛꯇ ꯄꯣꯔꯝ ꯀꯌꯥ ꯌꯥꯠꯂꯤ꯫ ꯆꯥꯎꯃꯩꯁꯨ ꯑꯔꯥꯏꯕ ꯅꯨꯄꯤ ꯑꯃꯗꯤ ꯅꯠꯇꯦ꯫ ꯃꯤꯉꯝꯕꯒꯤ ꯃꯍꯨꯠ ꯃꯔꯦꯟ ꯁꯤꯟꯗꯨꯅ ꯃꯍꯥꯛꯅ ꯁꯋꯥ ꯎꯆꯦꯛꯁꯤꯡ ꯑꯁꯤꯕꯨ ꯂꯥꯟꯊꯦꯡꯅꯕ ꯉꯝꯒꯅꯤ ꯍꯥꯏꯗꯨꯅ ꯍꯥꯏꯔꯝꯃꯤ꯫ ꯅꯣꯡꯁꯥꯕ ꯆꯤꯡꯂꯥꯏꯒꯤ ꯃꯐꯝꯗ ꯅꯣꯡꯁꯥꯕ ꯆꯤꯡꯂꯥꯏꯅ ꯈꯨꯝꯃꯛꯏ, "ꯆꯥꯎꯃꯩ, ꯅꯪꯗꯤ ꯅꯤꯄꯤꯖꯥ ꯑꯣꯏꯕꯤꯅꯤ꯫ ꯅꯤꯄꯤ ꯅꯍꯥꯛꯄꯨ ꯍꯟꯊꯅ ꯈꯟꯕꯒꯤ ꯅꯠꯇꯦ꯫ ꯃꯤꯉꯝꯕꯒꯤ ꯃꯁꯥꯗ ꯇꯣꯞ ꯇꯣꯞꯄ ꯃꯇꯤꯛ ꯃꯌꯥꯏ ꯀꯌꯥꯁꯨ ꯌꯥꯎꯔꯤ꯫ ꯃꯗꯨꯃꯛꯅ ꯃꯍꯥꯛꯇꯤ ꯂꯩꯔꯨꯡ ꯇꯦꯟ ꯀꯥꯞꯄ ꯈꯣꯌꯨꯝ ꯂꯥꯏꯃꯛꯇ ꯄꯥꯡꯀꯛꯅꯤ꯫ ꯃꯍꯥꯛꯀꯤ ꯃꯇꯦꯡꯅ ꯑꯩꯈꯣꯏꯅ ꯁꯋꯥ ꯎꯆꯦꯛ ꯃꯩꯒꯥꯝꯕꯤꯁꯤꯡ ꯑꯗꯨ ꯇꯨꯝꯅ ꯃꯥꯡꯍꯟ ꯉꯝꯒꯗꯕꯅꯤ꯫ ꯃꯍꯥꯛꯀ ꯆꯞ ꯃꯥꯟꯅꯅ ꯃꯇꯤꯛ ꯃꯌꯥꯏ ꯌꯥꯎꯗꯕ ꯅꯪꯕꯨ ꯑꯩꯈꯣꯏꯅ ꯀꯔꯝꯅ ꯊꯥꯖꯒꯗꯕꯅꯣ? ꯃꯗꯨ ꯌꯥꯔꯣꯏ꯫ ꯍꯧꯖꯤꯛꯇꯤ ꯃꯁꯤꯡ ꯊꯤꯉꯝꯗꯅ ꯁꯋꯥ ꯎꯆꯦꯛ ꯃꯩꯒꯥꯝꯕꯤꯗꯣ ꯍꯦꯟꯒꯠꯈ꯭ꯔꯕꯅꯤ꯫ ꯃꯈꯣꯏꯒ ꯂꯝꯕꯥꯅꯕꯗ ꯑꯩꯈꯣꯏ ꯅꯣꯛꯅ ꯊꯣꯛꯀꯅꯤ꯫ ꯃꯤꯉꯝꯕ ꯉꯥꯏꯈꯤꯁꯤ꯫ ꯃꯤꯉꯝꯕ ꯉꯥꯏꯗꯕ ꯌꯥꯔꯣꯏꯗꯧꯔꯤ꯫" ꯆꯥꯎꯃꯩꯅ, "ꯅꯣꯡꯁꯥꯕ ꯆꯤꯡꯂꯥꯏ, ꯆꯨꯝꯃꯤ꯫ ꯃꯤꯉꯝꯕꯒꯤ ꯃꯁꯥꯗ ꯌꯥꯎꯔꯤꯕ ꯃꯇꯤꯛ ꯃꯌꯥꯏ ꯑꯗꯨꯃꯛ ꯑꯩꯉꯣꯟꯗꯕꯨꯗꯤ ꯌꯥꯎꯗꯦ꯫ ꯑꯗꯨꯕꯨ ꯑꯩꯉꯣꯟꯗ ꯊꯥꯖꯕꯤꯌꯨ꯫ ꯑꯩꯒꯤ ꯏꯁꯥꯗꯁꯨ ꯇꯣꯞ ꯇꯣꯞꯄ ꯍꯩꯖ ꯁꯤꯡꯖꯕ ꯀꯌꯥ ꯑꯃꯁꯨ ꯌꯥꯎꯔꯤ꯫ ꯑꯩꯅ ꯄꯥꯝꯕꯩ ꯑꯃ ꯇꯧꯔꯒ ꯍꯤꯡꯆꯥꯀꯣꯜꯗꯒꯤ ꯁꯋꯥ ꯎꯆꯦꯛ ꯃꯩꯒꯥꯝꯕꯤꯁꯤꯡ ꯑꯗꯣ ꯄꯨꯂꯞꯅ ꯑꯩꯅ ꯀꯧꯊꯣꯛꯆꯒꯦ꯫ ꯃꯈꯣꯏ ꯄꯨꯂꯞꯅ ꯆꯣꯡꯂꯨꯞ ꯑꯣꯏꯅ ꯃꯔꯤ ꯃꯔꯤ ꯊꯣꯛꯂꯛꯂꯕ ꯀꯥꯟꯗ ꯑꯩꯅ ꯅꯤꯡꯂꯤꯕ, ꯑꯩꯅ ꯄꯥꯝꯖꯔꯤꯕ ꯄꯥꯝꯕꯩ ꯑꯁꯤ ꯄꯥꯡꯊꯣꯛꯇꯨꯅ ꯃꯈꯣꯏꯕꯨ ꯇꯨꯝꯅ ꯍꯥꯠꯇꯣꯛꯁꯤ꯫ ꯃꯁꯤ ꯅꯠꯇ꯭ꯔꯕꯗꯤ ꯑꯩꯈꯣꯏꯅ ꯀꯩꯗꯧꯅꯨꯡꯗ ꯉꯝꯂꯣꯏ꯫" ꯅꯣꯡꯁꯥꯕ ꯆꯤꯡꯂꯥꯏꯅ, "ꯀꯔꯤ ꯄꯥꯝꯕꯩꯕꯨ ꯂꯩꯔꯤꯕꯒꯦ ꯍꯦ ꯅꯨꯖꯥ ꯑꯣꯏꯕꯤ ꯆꯥꯎꯃꯩ? ꯃꯈꯣꯏꯕꯨ ꯍꯥꯠꯄ ꯉꯝꯒꯗꯕꯗꯤ ꯑꯩꯈꯣꯏꯒꯤ ꯏꯇꯤꯛ ꯂꯩꯖꯗꯦ꯫ ꯀꯧꯊꯣꯛꯄꯗꯨꯗꯤ ꯑꯔꯥꯏꯕꯅꯤ꯫" ꯆꯥꯎꯃꯩꯅ, "ꯑꯩꯅ ꯍꯥꯏꯔꯤꯕꯁꯤ ꯑꯃꯨꯛꯇ ꯇꯥꯕꯤꯈꯣ꯫ ꯃꯈꯣꯏꯕꯨ ꯇꯔꯥꯏꯅ ꯍꯥꯠꯄ ꯉꯝꯒꯗꯕꯗꯤ ꯇꯥꯏꯕꯪ ꯃꯤꯑꯣꯏꯕꯅ ꯈꯛꯇꯅꯤ꯫ ꯃꯈꯣꯏꯕꯨ ꯑꯩꯈꯣꯏꯒꯤ ꯈꯨꯗꯨꯡ ꯂꯤꯍꯜꯂꯒ ꯏꯜꯍꯜꯂꯒ ꯇꯝꯌꯥꯊꯦꯜ ꯈꯨꯜꯒꯤ ꯃꯥꯏꯀꯩ ꯇꯝꯅ ꯑꯩꯈꯣꯏꯅ ꯆꯠꯂꯁꯤ꯫ ꯑꯗꯨꯒ ꯑꯃꯥꯏꯕ ꯇꯣꯂꯦꯟꯒꯤ ꯃꯈꯨꯠꯇ ꯇꯥꯔꯕꯗꯤ ꯃꯈꯣꯏ ꯃꯤꯠꯅ ꯀꯨꯞꯄꯗ ꯇꯨꯝꯅ ꯁꯤꯒꯅꯤ꯫ ꯃꯁꯤ ꯑꯩꯒꯤ ꯊꯥꯖꯕꯅꯤ" ꯍꯥꯏꯅ ꯆꯥꯎꯃꯩꯅ ꯍꯥꯏꯔꯛꯂꯝꯃꯤ꯫ ꯅꯣꯡꯁꯥꯕ ꯆꯤꯡꯂꯥꯏꯅ, "ꯆꯥꯎꯃꯩ, ꯅꯪꯅ ꯍꯥꯏꯔꯤꯕꯗꯨ ꯀꯔꯤꯅꯣ? ꯃꯁꯤꯒꯤ ꯃꯇꯥꯡ ꯑꯁꯤꯗ ꯑꯃꯥꯏꯕ ꯇꯣꯂꯦꯟ ꯌꯥꯎꯍꯟꯕ ꯌꯥꯔꯣꯏ꯫ ꯑꯃꯥꯏꯕ ꯇꯣꯂꯦꯟꯗꯤ ꯍꯧꯖꯤꯛ ꯊꯥꯡꯌꯥꯏ ꯑꯃꯗꯤ ꯌꯥꯏꯇꯝꯕ ꯃꯈꯣꯏ ꯑꯅꯤ ꯃꯥꯡꯍꯟꯒꯗꯕꯒꯤ ꯊꯧ ꯑꯃ ꯏꯆꯥꯎ ꯆꯥꯎꯅ ꯃꯃꯥꯡꯗ ꯇꯥꯔꯒ ꯂꯩꯔꯤꯕꯅꯤ꯫ ꯃꯍꯥꯛꯀꯤ ꯊꯧ ꯑꯃ ꯂꯣꯏꯗ꯭ꯔꯤꯉꯩ ꯊꯧ ꯑꯃ ꯄꯥꯡꯕ ꯍꯥꯏꯕꯁꯤ ꯀꯩꯗꯧꯅꯨꯡꯗ ꯑꯃꯥꯏꯕ ꯇꯣꯂꯩꯅ ꯄꯥꯡꯊꯣꯛꯄꯤꯔꯛꯂꯣꯏ꯫ ꯃꯗꯨꯃꯛꯅ ꯑꯩꯈꯣꯏꯅꯁꯨ ꯃꯃꯥꯡꯒꯤ ꯃꯇꯝꯗ ꯃꯍꯥꯛꯀꯤ ꯃꯇꯦꯡ ꯅꯤꯗ꯭ꯔꯤꯕꯅꯤ꯫ ꯃꯍꯥꯛꯅꯁꯨ ꯁꯋꯥ ꯎꯆꯦꯛ ꯃꯩꯒꯥꯝꯕꯤꯁꯤꯡ ꯑꯁꯤ ꯃꯥꯂꯦꯝ ꯇꯥꯏꯕꯪꯄꯥꯜ ꯑꯁꯤꯗ ꯂꯥꯛꯂꯦ ꯂꯩꯔꯦ ꯍꯥꯏꯕ ꯍꯧꯖꯤꯛ ꯐꯥꯎꯕ ꯈꯪꯗ꯭ꯔꯤꯕꯅꯤ꯫ ꯇꯝꯌꯥꯊꯦꯜ ꯈꯨꯜꯒꯤ ꯈꯥ ꯂꯥꯏ ꯈꯪꯗꯅ ꯑꯋꯥ ꯑꯅꯥ ꯇꯥꯔꯛꯂꯤꯕꯁꯤꯡ ꯑꯗꯨꯕꯨ ꯃꯤꯀꯨꯞ ꯀꯥꯡꯗꯅ ꯃꯍꯥꯛꯅ ꯁꯥ ꯃꯌꯣꯛ ꯌꯥꯗꯨꯅ ꯂꯩꯔꯤ꯫ ꯃꯗꯨꯒꯤ ꯄꯥꯝꯕꯩ ꯑꯗꯨꯃꯗꯤ ꯀꯩꯗꯧꯅꯨꯡꯗ ꯑꯣꯏꯊꯣꯛꯂꯔꯣꯏ ꯆꯥꯎꯃꯩ꯫ ꯃꯗꯨꯒꯤ ꯋꯥꯗꯨꯃ ꯇꯣꯛꯁꯤ꯫ ꯑꯗꯨꯒꯤ ꯃꯍꯨꯠꯇ ꯑꯇꯣꯞꯄ ꯑꯅꯧꯕ ꯄꯥꯝꯕꯩꯗꯨꯝ ꯊꯤꯔꯛꯎ꯫ ꯅꯤꯄꯤꯖꯥ ꯑꯣꯏꯕꯤ ꯅꯍꯥꯛꯅꯗꯤ ꯄꯥꯝꯕꯩ ꯀꯌꯥꯁꯨ ꯇꯔꯥꯏꯅ ꯈꯪꯕ ꯉꯝꯒꯅꯤ꯫ ꯇꯥꯏꯕꯪ ꯃꯤꯑꯣꯏꯕꯒꯤ ꯈꯟꯕ ꯉꯝꯂꯤꯕ ꯋꯥꯈꯜ ꯑꯁꯤꯒ ꯑꯇꯣꯞꯄ ꯊꯋꯥꯏ ꯄꯥꯟꯕ ꯖꯤꯕꯁꯤꯡꯅ ꯈꯟꯕ ꯉꯝꯂꯤꯕ ꯋꯥꯈꯜ ꯑꯁꯤꯒ ꯑꯁꯨꯛꯀꯤ ꯃꯇꯤꯛ ꯈꯦꯠꯅꯕꯅꯤ꯫ ꯑꯗꯨꯅ ꯅꯍꯥꯛꯅ ꯄꯥꯝꯕꯩ ꯑꯃ ꯊꯤꯔꯛꯀꯗꯕꯅꯤ꯫ ꯆꯥꯎꯃꯩꯅ ꯋꯥꯈꯜ ꯃꯊꯪ ꯃꯊꯪ ꯑꯁꯨꯃꯛ ꯈꯟꯕ ꯀꯥꯟꯗ ꯃꯍꯥꯛꯅ ꯋꯥꯈꯜ ꯑꯃꯈꯛꯁꯨ ꯂꯥꯛꯂꯤ꯫ ꯃꯗꯨꯗꯤ ꯃꯃꯥꯡꯒꯤ ꯃꯇꯝꯗ ꯃꯤꯉꯝꯕꯅ ꯍꯥꯏꯈꯤꯕꯗ, ꯂꯥꯏ ꯍꯤꯡꯆꯥꯕꯤ ꯑꯣꯟꯗꯨꯅ ꯁꯤꯈ꯭ꯔꯕ ꯃꯃꯥꯒꯤ ꯑꯁꯤꯕ ꯍꯛꯆꯥꯡꯗꯨꯗꯒꯤ ꯑꯣꯟꯈꯤꯕ ꯂꯧꯗ꯭ꯔꯥꯎꯕꯤ ꯃꯥꯟꯕ ꯖꯤꯕꯗꯨꯅ ꯃꯍꯥꯛꯀꯤ ꯃꯅꯤꯌꯥꯏ ꯑꯣꯏꯕꯗꯨ ꯍꯨꯔꯥꯜꯂꯒ ꯄꯨꯈꯤ ꯍꯥꯏꯕꯅꯤ꯫ ꯍꯧꯖꯤꯛ ꯑꯩꯈꯣꯏꯅ ꯃꯅꯤꯌꯥꯏ ꯑꯣꯏꯕꯗꯨ ꯊꯤꯔꯨꯗꯨꯅ ꯐꯪꯕ ꯊꯣꯛꯂꯕꯗꯤ ꯃꯤꯠꯅ ꯀꯨꯞꯄꯗ ꯁꯋꯥ ꯎꯆꯦꯛ ꯃꯩꯒꯥꯝꯕꯤꯁꯤꯡ ꯑꯁꯤ ꯇꯔꯥꯏꯅ ꯍꯥꯠꯄ ꯉꯝꯒꯗ꯭ꯔꯥ? ꯉꯝꯒꯅꯤ꯫ ꯃꯁꯤꯒꯤ ꯄꯣꯔꯝ ꯑꯁꯤꯃꯗꯤ ꯑꯣꯏꯊꯣꯛꯂꯔꯣꯏꯗ꯫ ꯀꯣꯟꯅꯊꯪꯗ ꯇꯧꯒꯗꯕꯅꯤ꯫ ꯑꯗꯨꯗꯤ ꯍꯧꯖꯤꯛ ꯀꯔꯤ ꯇꯧꯁꯤꯒꯦ? ꯍꯦ ꯏꯕꯨꯙꯧ ꯀꯧꯕ꯭ꯔꯨ, ꯅꯍꯥꯛꯀꯤ ꯃꯇꯦꯡ ꯅꯠꯇ꯭ꯔꯕꯗꯤ ꯅꯅꯥꯏ ꯑꯣꯏꯕꯤ ꯑꯩꯅ ꯀꯔꯝꯕ ꯄꯥꯝꯕꯩꯕꯨ ꯄꯨꯊꯣꯛꯆꯕ ꯉꯝꯒꯗꯕꯅꯣ? ꯁꯋꯥ ꯎꯆꯦꯛ ꯃꯩꯒꯥꯝꯕꯤꯁꯤꯡ ꯑꯗꯨꯅ ꯇꯔꯥꯏꯅ ꯇꯥꯏꯕꯪ ꯃꯤꯑꯣꯏꯕ ꯑꯣꯏꯕ ꯑꯩꯈꯣꯏ ꯑꯁꯤꯕꯨ ꯃꯨꯠꯊꯠꯈꯤꯕ ꯇꯥꯔꯕꯗꯤ ꯏꯕꯨꯙꯧ ꯅꯪꯒꯤ ꯊꯃꯣꯏ ꯈꯩꯅ ꯄꯦꯜꯂꯒꯗ꯭ꯔꯥ? ꯅꯆꯥ ꯅꯅꯥꯏ ꯑꯣꯏꯕ ꯑꯩꯈꯣꯏꯗ ꯊꯧꯖꯥꯜ ꯂꯥꯟꯕꯨ ꯄꯨꯕꯤꯌꯨꯗꯣ ꯏꯕꯨꯙꯧ꯫ ꯑꯁꯨꯝꯅ ꯃꯍꯥꯛ ꯃꯄꯤ ꯇꯥꯅ ꯀꯞꯆꯩ꯫ ꯃꯤꯉꯝꯕ ꯂꯥꯛꯇ꯭ꯔꯕꯗꯤ ꯑꯇꯣꯞꯄ ꯄꯥꯝꯕꯩ ꯑꯃꯠꯇ ꯂꯩꯔꯣꯏ ꯍꯥꯏꯕꯁꯤ ꯃꯈꯣꯏ ꯂꯣꯏꯅꯃꯛ ꯈꯪꯅꯔꯕꯅꯤ꯫ ꯑꯁꯣꯝꯗꯅ ꯀꯝꯗꯧꯔꯤ? ꯇꯝꯌꯥꯊꯦꯜ ꯈꯨꯜꯗꯅ ꯑꯃꯥꯏꯕ ꯇꯣꯂꯦꯟ ꯑꯃꯗꯤ ꯂꯥꯏꯉꯝ ꯃꯈꯣꯏꯒꯤ ꯏꯃꯨꯡ ꯃꯅꯨꯡ ꯍꯧꯖꯤꯛꯇꯤ ꯃꯄꯥ ꯇꯨꯝꯕꯨꯡꯒꯤ ꯊꯋꯥꯏ ꯃꯤꯔꯦꯜꯗꯨꯗꯒꯤ ꯃꯄꯨꯡ ꯐꯥꯅ ꯉꯥꯛꯊꯣꯛꯄ ꯉꯝꯈ꯭ꯔꯦ꯫ ꯑꯃꯥꯏꯕ ꯇꯣꯂꯦꯟꯅ ꯇꯧꯈꯤꯕ ꯂꯥꯏꯊꯧ ꯑꯗꯨꯁꯨ ꯃꯥꯏ ꯄꯥꯛꯂꯦ ꯍꯥꯏꯕꯗꯨ ꯈꯪꯂꯝꯃꯤ꯫ ꯃꯍꯥꯛꯀꯤ ꯃꯄꯥ ꯇꯨꯝꯕꯨꯡꯒꯤ ꯊꯋꯥꯏ ꯃꯤꯔꯦꯜꯁꯨ ꯂꯥꯏꯔꯝꯂꯦꯟꯗ ꯍꯜꯍꯟꯈꯤꯕ ꯉꯝꯂꯝꯃꯤ꯫ ꯑꯃꯥꯏꯕ ꯇꯣꯂꯦꯟ ꯍꯔꯥꯎ ꯇꯌꯥꯝꯕꯒ ꯂꯣꯏꯅꯅ ꯃꯆꯥꯅꯤꯄꯥ ꯂꯥꯏꯉꯝꯗ ꯑꯁꯨꯝꯅ ꯍꯥꯏꯔꯤ, "ꯏꯄꯥꯒꯤ ꯂꯥꯏꯉꯝ, ꯉꯁꯤꯒꯤ ꯅꯨꯃꯤꯠꯇꯗꯤ ꯏꯄꯥ ꯏꯆꯥꯅ ꯇꯧꯒꯗꯕ ꯊꯧ ꯀꯌꯥꯁꯨ ꯂꯩꯔꯤꯕꯅꯤ꯫ ꯑꯍꯥꯟꯕ ꯊꯧ ꯑꯃ ꯑꯣꯏꯅ ꯑꯩꯈꯣꯏꯒꯤ ꯇꯝꯌꯥꯊꯦꯜ ꯈꯨꯜꯒꯤ ꯂꯝꯄꯥꯛꯇ ꯂꯩꯔꯤꯕ ꯁꯥꯔꯣꯏꯁꯤꯡ ꯑꯁꯤ ꯃꯈꯣꯏꯕꯨ ꯑꯃꯠꯇ ꯑꯣꯏꯅ ꯄꯨꯟꯁꯤꯟꯅ ꯃꯥꯡ ꯇꯥꯛꯍꯟꯗꯕ ꯌꯥꯔꯣꯏꯗꯧꯔꯤ꯫ ꯃꯈꯣꯏꯕꯨ ꯃꯥꯡ ꯇꯥꯛꯍꯟꯗꯨꯅ ꯁꯥꯃꯨ ꯃꯌꯣꯡ ꯌꯥꯕ ꯉꯝꯒꯗꯕꯗꯤ ꯅꯍꯥꯛ ꯈꯛꯇꯅꯤ꯫ ꯅꯄꯥ ꯑꯩꯍꯥꯛ ꯇꯝꯇꯥ ꯊꯅꯨꯡ ꯑꯁꯤ ꯂꯥꯟꯗ꯭ꯔꯤ ꯐꯥꯎꯕꯗꯤ ꯀꯔꯤꯃꯠꯇꯒ ꯁꯥꯃꯨ ꯃꯌꯣꯡ ꯌꯥꯕ ꯌꯥꯈꯤꯔꯣꯏ꯫ ꯆꯠꯂꯣ, ꯏꯄꯥꯅ ꯅꯉꯣꯟꯗ ꯃꯇꯤꯛ ꯃꯌꯥꯏ ꯁꯨꯅꯁꯨ ꯍꯥꯞꯂꯕꯅꯤ꯫ ꯁꯥꯔꯣꯏ ꯉꯥꯔꯣꯏꯁꯤꯡ ꯑꯗꯣ ꯅꯍꯥꯛ ꯑꯃꯨꯛ ꯍꯟꯅ ꯁꯥ ꯃꯌꯣꯡ ꯌꯥꯕ ꯉꯝꯕ ꯑꯣꯏꯌꯨ꯫ ꯑꯗꯨꯒ ꯅꯍꯥꯛꯅ ꯉꯝꯗ ꯉꯝꯂꯛꯇ꯭ꯔꯕ ꯀꯥꯟꯗ ꯅꯄꯥ ꯑꯩꯕꯨ ꯀꯧꯔꯛꯎ꯫ ꯅꯄꯥ ꯑꯩꯅ ꯅꯪꯒꯤ ꯊꯋꯥꯏ ꯃꯤꯔꯦꯜ ꯁꯣꯏꯗꯅ ꯀꯟꯕꯤꯒꯅꯤ꯫" ꯑꯃꯥꯏꯕ ꯇꯣꯂꯩꯅ ꯍꯥꯏꯔꯛꯂꯤꯕ ꯋꯥꯗꯨ ꯇꯥꯕꯗ ꯂꯥꯏꯉꯝ ꯑꯗꯨꯗꯤ ꯄꯥꯈꯠꯄ ꯑꯀꯤꯕ ꯑꯃꯁꯨ ꯄꯣꯛꯂꯛꯏ꯫ ꯃꯃꯥꯡꯒꯤ ꯃꯇꯝꯗ ꯃꯍꯥꯛꯅ ꯆꯪꯂꯨꯕꯗ ꯊꯋꯥꯏ ꯈꯨꯕꯥꯛꯇ ꯍꯥꯞꯇꯨꯅ ꯍꯤꯡꯍꯧꯈꯤꯕꯅꯤ꯫ ꯂꯥꯏꯉꯝꯅ ꯃꯄꯥ ꯇꯣꯂꯩꯗ ꯑꯁꯨꯝꯅ ꯍꯥꯏꯔꯤ, "ꯄꯥꯕ, ꯄꯥꯕꯅ ꯍꯥꯏꯕꯤꯔꯤꯕꯁꯤꯕꯨ ꯀꯔꯤꯅꯣ? ꯅꯆꯥ ꯑꯩꯕꯨ ꯁꯤꯔꯨꯁꯣ ꯍꯥꯏꯗꯅ ꯊꯥꯗꯣꯛꯄꯤꯔꯛꯄꯒ ꯆꯞ ꯃꯥꯟꯅꯩ꯫ ꯅꯆꯥꯒꯤ ꯈ꯭ꯋꯥꯡꯗ ꯁꯤꯔꯤꯕ ꯈꯨꯠꯆꯤ ꯑꯀꯣꯟꯕꯤ ꯑꯃꯗꯤ ꯀꯣꯛꯇ ꯎꯞꯂꯤꯕ ꯂꯨꯍꯨꯞ ꯑꯁꯤꯅ ꯉꯥꯛꯊꯣꯛ ꯁꯦꯟꯗꯣꯛꯄ ꯉꯝꯗꯦ ꯍꯥꯏꯕꯁꯤ ꯄꯥꯕꯗꯁꯨ ꯈꯪꯂꯤꯕꯅꯤ꯫ ꯁꯥꯔꯣꯏ ꯃꯌꯥꯝ ꯑꯗꯨꯒꯤ ꯂꯨꯆꯤꯡ ꯄꯨꯔꯦꯜ ꯑꯣꯏꯔꯤꯕ ꯁꯥꯔꯣꯏ ꯃꯀꯣꯛ ꯑꯗꯨꯒꯤ ꯃꯄꯥꯡꯒꯜꯗꯤ ꯑꯉꯛꯄꯅꯤ ꯄꯥꯕ꯫ ꯅꯆꯥ ꯑꯩꯅ ꯁꯥ ꯃꯌꯣꯡ ꯌꯥꯕ ꯉꯝꯈꯤꯔꯣꯏ꯫ ꯄꯥꯕ ꯅꯍꯥꯛꯅ ꯑꯃꯠꯇ ꯑꯣꯏꯅ ꯆꯣꯡ ꯑꯣꯏꯅ ꯂꯣꯏꯁꯤꯟꯕꯗꯤ ꯉꯝꯒꯅꯤ ꯍꯥꯏꯕ ꯅꯆꯥ ꯑꯩꯅ ꯊꯥꯖꯩ꯫" ꯇꯁꯦꯡꯅ ꯍꯥꯏꯕꯗ ꯑꯃꯥꯏꯕ ꯇꯣꯂꯩ ꯃꯍꯥꯛ ꯃꯁꯥꯁꯤꯗ ꯑꯀꯤꯕꯅ ꯊꯨꯝꯍꯜꯂꯤ꯫ ꯃꯍꯥꯛꯅ ꯅꯍꯥ ꯑꯉꯥꯡ ꯑꯣꯏꯔꯤꯉꯩ ꯃꯇꯝꯗ ꯎꯈꯤꯕ ꯁꯥꯔꯣꯏ ꯑꯗꯣ ꯑꯗꯨꯛꯀꯤ ꯃꯇꯤꯛ ꯃꯍꯥꯛ ꯑꯀꯤꯕ ꯑꯣꯏꯅ ꯂꯥꯛꯈꯤꯕꯅꯤ꯫ ꯑꯉꯥꯡ ꯑꯣꯏꯔꯤꯉꯩꯗꯒꯤ ꯀꯤꯗꯨꯅ ꯂꯥꯛꯄꯅ ꯍꯧꯖꯤꯛ ꯃꯍꯥꯛ ꯃꯄꯥꯡꯒꯜ ꯁꯥ ꯃꯄꯥꯡꯒꯜ ꯀꯜꯂꯕꯁꯨ, ꯈꯣꯌꯨꯝ ꯂꯥꯏꯄꯣꯛ ꯑꯣꯏꯔꯕꯁꯨ, ꯍꯧꯖꯤꯛ ꯐꯥꯎꯕ ꯃꯁꯥ ꯑꯁꯤꯗ ꯑꯀꯤꯕ ꯄꯣꯛꯂꯤꯕꯅꯤ꯫ ꯃꯍꯥꯛꯀꯤ ꯑꯀꯤꯕꯗꯨꯒꯤ ꯃꯌꯥꯏꯅ ꯃꯆꯥꯅꯤꯄꯥ ꯑꯁꯤꯗ ꯁꯥꯔꯣꯏꯁꯤꯡ ꯑꯁꯤꯕꯨ ꯂꯝꯕꯥꯅꯔꯨꯁꯨ, ꯃꯈꯣꯏꯕꯨ ꯇꯨꯝꯅ ꯍꯥꯠꯂꯨꯁꯨ ꯍꯥꯏꯗꯨꯅ ꯌꯥꯊꯪ ꯄꯤꯔꯤꯕꯅꯤ꯫ ꯑꯗꯨꯕꯨ ꯂꯥꯏꯉꯝꯅ ꯌꯥꯕ ꯀꯧꯕ ꯂꯩꯔꯝꯗꯦ꯫ ꯃꯍꯥꯛꯁꯨ ꯑꯀꯤꯕ ꯑꯃ ꯄꯣꯛꯄꯅ꯫ ꯑꯃꯥꯏꯕ ꯇꯣꯂꯩꯅ, "ꯏꯄꯥꯒꯤ ꯏꯕꯨꯡ ꯂꯥꯏꯉꯝ, ꯏꯄꯥꯒꯤ ꯋꯥꯈꯜ ꯑꯁꯤꯗ ꯅꯍꯥꯟ ꯃꯈꯩ ꯄꯣꯛꯂꯛꯇꯕ ꯑꯁꯨꯛ ꯀꯨꯏꯅ ꯑꯀꯤꯕ ꯀꯔꯤꯅꯣ ꯈꯪꯂꯛꯇꯕꯗꯣ, ꯍꯟꯗꯛꯇꯤ ꯑꯀꯤꯕ ꯍꯥꯏꯕꯁꯤ ꯀꯔꯤꯅꯣ ꯈꯪꯂꯦ꯫ ꯁꯥꯔꯣꯏꯁꯤꯡ ꯑꯗꯨꯒꯤ ꯂꯨꯆꯤꯡ ꯄꯨꯔꯦꯜ ꯑꯣꯏꯔꯤꯕ ꯃꯈꯣꯏꯒꯤ ꯁꯥꯔꯣꯏ ꯃꯀꯣꯛ ꯑꯗꯣ ꯑꯁꯨꯛꯀꯤ ꯃꯇꯤꯛ ꯇꯝꯊꯤꯅꯤꯡꯉꯥꯏ ꯑꯣꯏꯔꯕ ꯁꯥꯔꯣꯏꯅꯤ꯫ ꯅꯪꯒꯤ ꯄꯥꯕ ꯑꯩꯅ ꯑꯉꯥꯡ ꯑꯣꯏꯔꯤꯉꯩ ꯃꯇꯝꯗ ꯊꯦꯡꯅꯈꯤ ꯍꯥꯏꯔꯤꯕ ꯁꯥꯔꯣꯏꯗꯣ ꯃꯍꯥꯛ ꯑꯩꯒꯤ ꯈꯨꯗꯨꯡ ꯂꯤꯗꯨꯅ ꯃꯍꯥꯛꯅ ꯂꯥꯛꯂꯤꯕꯅꯤ꯫ ꯇꯥꯏꯕꯪ ꯃꯤꯑꯣꯏꯕ ꯑꯩꯈꯣꯏꯗꯤ ꯏꯁꯥꯗ ꯑꯀꯤꯕ ꯂꯣꯏꯅꯔꯤꯕꯉꯩ ꯏꯔꯥꯏ ꯂꯥꯏꯕ ꯊꯕꯛ ꯑꯃ ꯑꯣꯏꯔꯕꯁꯨ ꯀꯩꯗꯧꯅꯨꯡꯗ ꯃꯥꯏ ꯄꯥꯛꯄ ꯉꯝꯂꯣꯏ꯫ ꯑꯀꯤꯕꯗꯨꯕꯨ ꯊꯃꯣꯏꯅꯨꯡ ꯑꯁꯤꯅ ꯐꯥꯊꯔꯒ ꯈꯨꯗꯨꯝ ꯆꯟꯕ ꯉꯝꯂꯕ ꯀꯥꯟꯗ ꯄꯥꯡꯊꯣꯛꯄ ꯊꯕꯛ ꯑꯗꯨ ꯃꯇꯝ ꯄꯨꯝꯅꯃꯛꯇ ꯃꯥꯏ ꯄꯥꯛꯀꯅꯤ꯫ ꯑꯗꯨꯕꯨ ꯍꯥꯏꯔꯤꯕ ꯏꯁꯥꯃꯛ ꯍꯧꯖꯤꯛ ꯐꯥꯎꯕ ꯑꯀꯤꯕꯁꯤ ꯈꯨꯗꯨꯝ ꯆꯟꯕ ꯉꯝꯗ꯭ꯔꯤ꯫ ꯑꯩ ꯀꯔꯤ ꯇꯧꯒꯗꯕꯅꯣ ꯈꯪꯗ꯭ꯔꯦ꯫ ꯁꯔꯣꯏ ꯑꯁꯤ ꯀꯔꯝꯅ ꯂꯣꯏꯁꯤꯟꯒꯗꯕꯅꯣ? ꯑꯗꯨꯒ ꯄꯧꯊꯥꯃꯩ ꯑꯃꯗꯤ ꯃꯍꯥꯛꯀꯤ ꯂꯣꯏꯅꯕꯒꯤ ꯊꯋꯥꯏꯁꯤ ꯀꯔꯝꯅ ꯀꯟꯒꯗꯕꯅꯣ? ꯅꯄꯥ ꯑꯩ ꯋꯥꯈꯜ ꯂꯧꯁꯤꯡ ꯑꯃꯗ ꯊꯣꯛꯇ꯭ꯔꯦ꯫" ꯑꯃꯥꯏꯕ ꯇꯣꯂꯦꯟꯅ ꯍꯥꯏꯔꯤꯕ ꯋꯥꯁꯤꯡ ꯑꯗꯣ ꯂꯥꯏꯉꯝꯗꯤ "ꯀꯔꯤꯅꯣ ꯄꯥꯕꯅ ꯉꯥꯡꯂꯤꯕꯁꯤꯕꯨ?" ꯍꯥꯏꯅ ꯃꯍꯥꯛ ꯑꯉꯛꯄ ꯑꯃꯒ ꯂꯣꯏꯅꯅ ꯇꯥꯏ꯫ ꯂꯨꯁꯤ ꯆꯪꯂꯛꯏ ꯃꯈꯣꯏ ꯑꯅꯤꯅ ꯋꯥꯔꯤ ꯁꯥꯟꯅꯔꯤꯕꯗꯨꯒꯤ ꯃꯔꯛꯇ꯫ ꯑꯗꯨꯒ ꯂꯨꯁꯤꯅ ꯑꯁꯨꯝꯅ ꯍꯥꯏꯔꯛꯏ, "ꯏꯕꯨꯡ, ꯏꯕꯨꯡꯁꯨ ꯇꯥꯕꯤꯌꯨ꯫ ꯇꯥꯃꯤꯌꯥꯊꯦꯜ ꯈꯨꯜ ꯑꯁꯤꯗ ꯂꯩꯔꯤꯕ ꯁꯔꯣꯏꯗꯤ ꯑꯩꯒꯤ ꯋꯥꯈꯜꯗꯗꯤ ꯏꯔꯥꯏ ꯂꯥꯏꯒꯗ꯭ꯔꯥ ꯍꯥꯏꯗꯨꯅ ꯈꯜꯂꯤ꯫ ꯂꯝꯇꯥ ꯊꯥꯅꯨꯡ ꯑꯁꯤ ꯂꯣꯏꯕ ꯐꯥꯎꯕꯗꯤ ꯉꯥꯏꯔꯁꯤ꯫ ꯃꯉꯣꯟꯗꯒꯤ ꯍꯦꯟꯊꯣꯏꯕ ꯑꯁꯤꯕ ꯀꯧꯕ ꯈꯣꯌꯨꯝ ꯂꯥꯏꯕꯨ ꯃꯥꯏꯊꯤꯕ ꯄꯤꯗꯨꯅ, ꯑꯁꯤꯕ ꯍꯥꯏꯕꯗꯨ ꯃꯥꯏꯊꯤꯕ ꯄꯤꯔꯕ ꯃꯇꯨꯡ ꯑꯃꯨꯛ ꯍꯟꯅ ꯃꯥꯂꯦꯝ ꯇꯥꯏꯕꯪꯄꯥꯜ ꯑꯁꯤꯗ ꯍꯜꯂꯛꯄ ꯉꯝꯕ ꯑꯃꯥꯏꯕ ꯇꯣꯂꯦꯟ ꯅꯍꯥꯛꯅ ꯀꯔꯤꯁꯨ ꯂꯩꯇ꯭ꯔꯕ ꯁꯔꯣꯏꯁꯤꯡ ꯑꯗꯨꯕꯨ ꯀꯔꯤꯒꯤ ꯀꯤꯔꯤꯕꯅꯣ ꯑꯃꯥꯏꯕ ꯇꯣꯂꯦꯟ? ꯋꯥꯈꯜ ꯂꯧꯁꯤꯡ ꯂꯩꯕ ꯅꯍꯥꯛꯅꯤ꯫ ꯄꯨꯝꯅꯃꯛꯄꯨ ꯌꯦꯛꯅꯕ ꯀꯌꯥꯕꯨ ꯃꯥꯡꯍꯟꯕ ꯉꯝꯕꯁꯨ ꯅꯍꯥꯛꯅꯤ꯫ ꯌꯥꯏꯇꯃ ꯃꯍꯥꯛꯄꯨꯁꯨ ꯅꯍꯥꯛꯅ ꯃꯃꯥꯡꯒꯤ ꯃꯇꯝꯗꯁꯨ ꯑꯃꯨꯛ ꯃꯥꯏꯊꯤꯕ ꯄꯤꯈ꯭ꯔꯕ ꯅꯠꯇ꯭ꯔꯥ? ꯃꯉꯣꯟꯗꯒꯤ ꯍꯦꯟꯊꯣꯏꯕ ꯈꯣꯌꯨꯝ ꯂꯥꯏ ꯀꯌꯥꯁꯨ ꯅꯍꯥꯛꯅ ꯃꯥꯏꯊꯤꯕ ꯄꯤꯔꯕ ꯀꯥꯟꯗ ꯀꯔꯤꯁꯨ ꯅꯠꯇ꯭ꯔꯕ ꯁꯔꯣꯏꯁꯤꯡ ꯑꯗꯨ ꯅꯍꯥꯛꯅ ꯀꯤꯔꯤꯕ ꯀꯔꯤꯒꯤꯅꯣ ꯑꯃꯥꯏꯕ ꯇꯣꯂꯦꯟ? ꯅꯇꯤꯛ ꯅꯊꯧꯅꯥ ꯍꯦꯟꯒꯠꯂꯨ꯫ ꯑꯀꯤꯕ ꯄꯨꯝꯅꯃꯛꯇ ꯇꯨꯡꯑꯣꯏꯅꯔꯝꯂꯒ ꯈꯨꯜ ꯑꯁꯤꯕꯨ ꯇꯦꯛꯇ ꯀꯥꯏꯗꯅ ꯑꯅꯥ ꯑꯌꯦꯛ ꯌꯥꯎꯗꯅ ꯑꯁꯣꯏ ꯑꯄꯥ ꯂꯩꯇꯅ ꯄꯥꯜꯍꯜꯂꯝꯃꯁꯤ ꯑꯩꯈꯣꯏꯅ ꯈꯨꯜ ꯑꯁꯤ ꯊꯥꯗꯣꯛꯇ꯭ꯔꯤꯉꯩ ꯃꯇꯝꯗ꯫ ꯑꯃꯥꯏꯕ ꯇꯣꯂꯦꯟꯅ, "ꯂꯨꯁꯤ, ꯑꯩꯅ ꯍꯥꯏꯔꯤꯕ ꯋꯥꯁꯤ ꯑꯃꯨꯛꯇ ꯇꯥꯈꯣ꯫ ꯆꯨꯝꯃꯤ, ꯑꯀꯟ ꯀꯜꯂꯕ ꯈꯣꯌꯨꯝ ꯂꯥꯏ ꯀꯌꯥ ꯑꯩꯅ ꯃꯥꯏꯊꯤꯕ ꯄꯤꯕ ꯉꯝꯈ꯭ꯔꯦ꯫ ꯃꯥꯏꯀꯩ ꯉꯥꯛꯄ ꯈꯣꯌꯨꯝ ꯂꯥꯏ ꯃꯔꯤꯃꯛꯄꯨ ꯑꯩꯅ ꯃꯥꯏꯊꯤꯕ ꯄꯤꯕ ꯉꯝꯖꯕꯅꯤ꯫ ꯑꯗꯨꯕꯨ ꯂꯨꯁꯤ, ꯍꯟꯗꯛꯀꯤ ꯁꯥꯔꯣꯏ ꯑꯁꯤꯗꯤ ꯑꯁꯨꯛꯀꯤ ꯃꯇꯤꯛ ꯃꯄꯥꯡꯒꯜ ꯃꯊꯧꯅꯥ ꯀꯜꯂꯤ꯫ ꯀꯔꯤꯒꯨꯝꯕ ꯑꯩꯒ ꯃꯍꯥꯛꯀ ꯁꯪ ꯃꯌꯨꯡ ꯌꯥꯕ ꯃꯇꯝꯗ ꯑꯩꯅ ꯈꯣꯡꯐꯝ ꯑꯃ ꯁꯣꯏꯈꯤꯕꯗ ꯈꯨꯗꯛꯇ ꯌꯥꯏꯇꯃ ꯃꯍꯥꯛꯁꯨ ꯌꯥꯀꯥꯏꯔꯛꯀꯗꯧꯔꯤꯕꯅꯤ꯫ ꯌꯥꯏꯇꯃ ꯃꯍꯥꯛꯀꯤ ꯃꯅꯥꯏ ꯃꯁꯦꯜ ꯉꯥꯛꯇꯅꯤ ꯃꯈꯣꯏꯁꯤ꯫ ꯌꯥꯏꯇꯃ ꯃꯍꯥꯛꯀꯤ ꯇꯥꯏꯕꯪꯄꯥꯜꯗꯨꯗꯒꯤ ꯂꯥꯛꯈꯤꯕ ꯁꯥꯔꯣꯏ ꯉꯥꯛꯇꯅꯤ꯫ ꯃꯈꯣꯏꯅ ꯌꯥꯏꯇꯃꯁꯤꯕꯨ ꯌꯥꯀꯥꯏꯕ ꯂꯥꯛꯈꯤꯕꯅꯤ꯫ ꯑꯗꯨꯕꯨ ꯌꯥꯏꯇꯃꯒꯤ ꯁꯒꯣꯜꯒꯤ ꯃꯊꯥꯗ ꯌꯨꯡꯂꯤꯕ ꯃꯥꯃ ꯁꯣꯡꯄꯥꯒꯤ ꯈꯨꯠꯂꯥꯏꯗꯨ ꯁꯠꯄ ꯉꯝꯗꯕꯒꯤ ꯂꯩꯔꯤꯕꯅꯤ꯫ ꯃꯍꯥꯛꯀ ꯁꯃꯨ ꯃꯌꯨꯡ ꯌꯥꯕ ꯍꯥꯏꯕꯁꯤ ꯑꯔꯥꯏꯕ ꯑꯃ ꯑꯣꯏꯔꯣꯏ꯫ ꯍꯧꯖꯤꯛ ꯑꯩꯈꯣꯏꯒꯤ ꯇꯥꯃꯤꯌꯥꯊꯦꯜ ꯈꯨꯜ ꯑꯁꯤꯗ ꯊꯨꯡꯂꯛꯂꯤꯕ ꯁꯥꯔꯣꯏ ꯑꯁꯤ ꯑꯁꯨꯛꯀꯤ ꯃꯇꯤꯛ ꯀꯌꯥꯃꯨꯛ ꯌꯥꯝꯅ ꯀꯟꯕꯒꯦ ꯍꯥꯏꯕꯗ, ꯃꯍꯥꯛꯀꯤ ꯃꯃꯥꯡꯗ ꯑꯩꯒꯤ ꯈꯨꯅꯦꯁꯥ ꯑꯣꯏꯔꯤꯕ ꯁꯤꯡꯂꯥꯏ ꯑꯃꯠꯇꯁꯨ ꯂꯦꯞꯄ ꯉꯝꯂꯣꯏ꯫ ꯃꯁꯤꯗꯒꯤ ꯍꯦꯟꯗꯣꯛꯇꯅ ꯃꯃꯥꯡꯒꯤ ꯃꯇꯝꯗ ꯁꯥ ꯃꯄꯥꯡꯒꯜ ꯀꯜꯂꯦ ꯍꯥꯏꯗꯨꯅ ꯃꯤꯍꯤꯡꯂꯦꯟ ꯊꯋꯥꯏꯖꯥ ꯄꯥꯡꯊꯣꯏꯕ ꯃꯃꯤꯠ ꯇꯔꯨꯛ ꯄꯥꯟꯕ ꯈꯣꯌꯨꯝ ꯂꯥꯏ ꯑꯗꯨ ꯐꯥꯎꯕ ꯃꯁꯤꯒꯤ ꯁꯥꯔꯣꯏ ꯑꯁꯤ ꯃꯃꯥꯡꯗ ꯂꯦꯞꯄ ꯉꯝꯂꯣꯏ꯫ ꯁꯥꯔꯣꯏ ꯑꯁꯤ ꯃꯄꯥꯡꯒꯜ ꯃꯊꯧꯅꯥꯗꯤ ꯑꯉꯛꯄꯅꯤ꯫ ꯑꯁꯤ ꯈꯛꯇꯁꯨ ꯅꯠꯇꯦ, ꯁꯥꯔꯣꯏ ꯑꯁꯤꯒꯤ ꯃꯄꯥꯡꯒꯜ ꯀꯌꯥꯃꯨꯛ ꯌꯥꯝꯅ ꯀꯟꯕꯒꯦ ꯍꯥꯏꯕꯗ, ꯃꯥꯏꯀꯩ ꯉꯥꯛꯄ ꯈꯣꯌꯨꯝ ꯂꯥꯏꯁꯤꯡꯅ ꯂꯥꯛꯁꯤꯟꯕ ꯉꯝꯗ꯭ꯔꯕ, ꯂꯥꯛꯅ ꯐꯥꯅ ꯉꯝꯗ꯭ꯔꯕ ꯁꯥꯔꯣꯏ꯫ ꯃꯁꯤꯒꯤ ꯁꯥꯔꯣꯏ ꯑꯁꯤꯕꯨ ꯃꯃꯥꯡꯒꯤ ꯃꯇꯝꯗ ꯑꯩꯒꯤ ꯑꯣꯖꯥ ꯑꯣꯏꯔꯤꯕ ꯑꯃꯥꯏꯕ ꯇꯣꯜꯍꯟ, ꯃꯍꯥꯛꯅ ꯁꯥꯟꯅꯗꯨꯅ ꯃꯥꯂꯦꯝ ꯇꯥꯏꯕꯪꯄꯥꯜ ꯑꯁꯤꯗ ꯁꯥꯊꯣꯛꯍꯟꯕ ꯉꯝꯈꯤꯕꯅꯤ꯫ ꯃꯍꯥꯛꯅ ꯅꯝꯐꯨ ꯁꯥꯐꯨꯗ ꯁꯥꯔꯣꯏ ꯑꯁꯤꯕꯨ ꯇꯝꯊꯤꯅꯤꯡꯉꯥꯏ ꯑꯣꯏꯔꯕ ꯃꯁꯛꯇ ꯁꯥꯐꯣꯡꯍꯜꯂꯒ ꯂꯣꯏꯁꯤꯟꯕꯁꯨ ꯉꯝꯈꯤꯗꯦ꯫ ꯃꯍꯥꯛꯅ ꯂꯣꯏꯁꯤꯟꯕ ꯉꯝꯗꯕꯗꯒꯤ ꯑꯩꯈꯣꯏꯒꯤ ꯁꯅꯥꯈꯣꯜꯗ ꯁꯥꯔꯣꯏ ꯑꯁꯤ ꯂꯝꯇꯥ ꯊꯥꯡꯖ ꯅꯨꯃꯤꯠꯇ ꯊꯥꯔꯛꯈꯤꯕꯅꯤ꯫ ꯁꯥꯔꯣꯏ ꯑꯁꯤ ꯈꯛꯇ ꯅꯠꯇꯅ ꯃꯃꯥꯡꯒꯤ ꯃꯇꯝꯗ ꯈꯣꯌꯨꯝ ꯂꯥꯏ ꯐꯠꯇꯕ ꯃꯍꯥꯛꯅ ꯂꯥꯛꯅ ꯐꯥꯅꯕ ꯉꯝꯗꯕ ꯀꯌꯥ ꯑꯩꯈꯣꯏꯒꯤ ꯁꯅꯥꯈꯣꯜꯗ ꯑꯣꯖꯥ ꯑꯃꯥꯏꯕ ꯇꯣꯜꯍꯟꯅ ꯊꯥꯔꯛꯈꯤ꯫ ꯂꯩꯔꯨꯡ ꯇꯦꯟꯖꯩꯗ ꯇꯦꯡꯒꯥ ꯊꯣꯡꯅ ꯀꯥꯞꯂꯒ ꯑꯩꯈꯣꯏꯒꯤ ꯈꯨꯜꯗ ꯊꯥꯔꯛꯈꯤꯕꯁꯨ ꯀꯣꯡꯒꯥꯏꯅꯤ꯫ ꯑꯗꯨꯕꯨ ꯃꯍꯥꯛꯅ ꯊꯥꯔꯛꯈꯤꯕ ꯐꯠꯇꯕ ꯈꯣꯌꯨꯝ ꯂꯥꯏꯗꯨꯗꯒꯤ ꯍꯦꯟꯅ ꯁꯥꯊꯤꯕꯗꯤ ꯃꯁꯤꯒꯤ ꯁꯥꯔꯣꯏ ꯑꯁꯤꯅꯤ꯫ ꯂꯝꯇꯥ ꯍꯥꯏꯕ ꯊꯥꯅꯨꯡ ꯑꯁꯤꯗ ꯌꯥꯀꯥꯏꯕ, ꯑꯇꯩ ꯃꯇꯝꯗꯅ ꯂꯩꯀꯨꯠ ꯂꯩꯔꯥꯏꯗ ꯆꯥꯛꯇꯥꯗꯨꯅ ꯂꯩꯕ ꯁꯥꯔꯣꯏ ꯃꯌꯥꯝꯒꯤ ꯄꯨꯀꯣꯛ ꯍꯥꯏꯕꯗꯣ ꯃꯁꯤꯒꯤ ꯁꯥꯔꯣꯏ ꯑꯁꯤ ꯑꯣꯏꯒꯅꯤ꯫ ꯃꯍꯥꯛꯄꯨ ꯂꯥꯛꯁꯤꯟꯕ ꯍꯥꯏꯕꯁꯤ ꯑꯔꯥꯏꯕ ꯑꯃꯗꯤ ꯑꯣꯏꯔꯣꯏꯗꯧꯔꯤ꯫ ꯑꯗꯨꯕꯨ ꯃꯍꯥꯛꯀ ꯂꯝꯕꯥꯅꯕꯗ ꯑꯩꯅ ꯊꯣꯏꯅ ꯀꯤꯔꯤꯕꯗꯤ ꯈꯨꯖꯤꯜ ꯈꯨꯅꯥꯟꯊꯣꯛ ꯌꯥꯏꯇꯝꯕꯁꯤꯕꯨ ꯌꯥꯀꯥꯏꯔꯛꯀꯗ꯭ꯔꯥ ꯍꯥꯏꯕꯁꯤ꯫ ꯌꯥꯏꯇꯝꯕꯁꯤ ꯌꯥꯀꯥꯏꯔꯛꯈ꯭ꯔꯕꯗꯤ ꯃꯍꯥꯛꯄꯨ ꯂꯝꯕꯥꯅꯒꯗ꯭ꯔꯥ, ꯌꯥꯏꯇꯝꯕꯁꯤꯕꯨ ꯂꯝꯕꯥꯅꯒꯗ꯭ꯔꯥ, ꯑꯅꯤ ꯑꯁꯤꯕꯨ ꯑꯩꯅ ꯂꯝꯕꯥꯅꯕꯗꯤ ꯑꯔꯥꯏꯕ ꯑꯃꯗꯤ ꯑꯣꯏꯔꯣꯏ꯫ ꯂꯥꯏꯉꯝꯅ, ꯄꯥꯕ, ꯅꯆꯥ ꯑꯩ ꯂꯩ ꯍꯥꯏꯕꯁꯤ ꯀꯔꯤꯃꯠꯇ ꯈꯪꯕꯤꯗꯕ꯭ꯔꯥ? ꯅꯆꯥꯅ ꯌꯥꯏꯇꯝꯕꯗꯨꯕꯨꯗꯤ ꯇꯔꯥꯏꯅ ꯂꯥꯛꯁꯤꯟ ꯉꯝꯒꯅꯤ꯫ ꯑꯃꯥꯏꯕ ꯇꯣꯂꯦꯟꯅ, ꯏꯄꯥꯒꯤ ꯏꯕꯨꯡꯉꯣ ꯂꯥꯏꯉꯝ, ꯏꯄꯥꯅ ꯃꯃꯥꯡꯒꯤ ꯃꯇꯝꯗ ꯄꯥꯝꯕꯩ ꯀꯌꯥꯔꯛꯁꯨ ꯍꯟꯅ ꯍꯟꯅ ꯌꯦꯡꯈ꯭ꯔꯕꯅꯤ꯫ ꯌꯥꯏꯇꯝꯕꯁꯤꯕꯨ ꯂꯣꯏꯁꯤꯟꯕ ꯉꯝꯒꯗꯕ ꯑꯃꯠꯇ ꯉꯥꯏꯔꯕ ꯃꯤꯁꯛꯇꯤ ꯑꯩꯅꯤ꯫ ꯑꯗꯨꯒ ꯑꯃꯠꯇ ꯉꯥꯏꯔꯕ ꯈꯨꯠꯂꯥꯏꯅ ꯑꯩꯒꯤ ꯏꯐꯝꯗ ꯂꯩꯔꯤꯕ ꯊꯥꯡꯌꯥꯏꯁꯤ꯫ ꯅꯪ ꯃꯁꯤ ꯈꯪꯂꯁꯨ, ꯅꯍꯥꯛꯅ ꯀꯔꯤꯒꯨꯝꯕ ꯌꯥꯏꯇꯝꯕꯁꯤꯒꯤ ꯍꯦꯛ ꯁꯥꯃꯨ ꯃꯌꯨꯡ ꯌꯥꯔꯕ ꯃꯤꯀꯨꯞꯇ, ꯅꯪꯕꯨꯗꯤ ꯃꯍꯥꯛꯅ ꯇꯔꯥꯏꯅ ꯍꯥꯠꯄ ꯉꯝꯈꯤꯒꯅꯤ꯫ ꯏꯃꯥꯡꯃꯛꯇꯗꯤ ꯏꯆꯥꯕꯨ ꯀꯟꯕ ꯉꯝꯗꯕ ꯍꯥꯏꯕꯗꯨ ꯑꯣꯏꯒꯅꯤ꯫ ꯑꯗꯨꯅ ꯏꯕꯨꯡꯉꯣ, ꯅꯪꯅ ꯌꯥꯏꯇꯝꯃꯒ ꯁꯃꯨ ꯃꯌꯨꯡꯒꯤ ꯌꯥꯔꯨꯕ ꯇꯥꯔꯕꯗꯤ ꯑꯇꯣꯞꯄ ꯊꯣꯛꯍꯩꯗꯕ ꯊꯧꯗꯣꯛ ꯀꯌꯥꯁꯨ ꯊꯣꯛꯅꯔꯒꯅꯤ꯫ ꯅꯪ ꯍꯥꯟꯅ ꯌꯥꯏꯇꯝꯃꯒꯤ ꯃꯈꯨꯠꯇ ꯁꯤꯕ ꯑꯣꯏꯒꯅꯤ꯫ ꯑꯗꯨꯒꯤ ꯃꯊꯪꯗ ꯅꯃꯥ ꯂꯨꯁꯤ ꯑꯁꯤꯕꯨꯁꯨ ꯏꯃꯥꯡꯃꯛꯇꯗ ꯌꯥꯏꯇꯝꯕꯅ ꯍꯥꯠꯈꯤꯒꯅꯤ꯫ ꯃꯃꯩꯊꯪꯗ ꯑꯩꯅ ꯌꯥꯏꯇꯝꯕꯁꯤꯕꯨ ꯂꯥꯛꯁꯤꯟꯖꯕ ꯉꯝꯒꯅꯤ꯫ ꯑꯗꯨꯒꯤꯁꯨ ꯃꯊꯛꯇ ꯈꯨꯜ ꯑꯁꯤꯗ ꯂꯩꯔꯤꯕ ꯃꯤꯑꯣꯏꯁꯤꯡꯒꯤ ꯃꯊꯛꯇ ꯁꯥꯊꯧꯕ ꯀꯧꯕ ꯈꯣꯌꯨꯝ ꯂꯥꯏ ꯌꯥꯀꯥꯏꯔꯛꯂꯒ ꯃꯤꯑꯣꯏꯁꯤꯡꯁꯦ ꯇꯨꯝꯅ ꯑꯋꯥꯕꯗ ꯇꯥꯒꯅꯤ꯫ ꯈꯨꯟꯖꯥ ꯃꯤꯌꯥꯝ ꯈꯨꯜ ꯑꯁꯤꯗꯒꯤ ꯊꯥꯗꯣꯛꯇꯨꯅ ꯆꯠꯈꯤꯒꯅꯤ꯫ ꯏꯊꯟꯅꯇ ꯈꯨꯜ ꯑꯁꯤꯗ ꯉꯥꯏꯍꯧꯒꯅꯤ꯫ ꯑꯩꯅ ꯍꯥꯏꯔꯤꯕ ꯄꯨꯝꯅꯃꯛ ꯅꯪꯅ ꯌꯥꯏꯇꯝꯕꯁꯤꯒ ꯁꯥꯃꯨ ꯃꯌꯨꯡ ꯌꯥꯔꯨꯕ ꯃꯇꯝꯗ ꯊꯣꯛꯂꯛꯀꯗꯕ ꯐꯜ ꯀꯌꯥ ꯑꯗꯨ ꯍꯥꯏꯕꯅꯤ꯫ ꯑꯗꯨꯅ ꯏꯄꯥꯒꯤ ꯏꯕꯨꯡꯉꯣ, ꯅꯪꯅ ꯀꯩꯗꯧꯅꯨꯡꯗ ꯌꯥꯏꯇꯝꯕꯁꯤꯒ ꯁꯥꯃꯨ ꯃꯌꯨꯡ ꯌꯥꯕ ꯌꯥꯗꯦ꯫ ꯌꯥꯒꯦ ꯍꯥꯏꯗꯨꯅꯁꯨ ꯈꯟꯒꯅꯨ꯫ ꯁꯃꯥꯏ ꯂꯩ ꯂꯩꯔꯒ ꯆꯦꯟꯒꯗꯕꯅꯤ꯫ ꯅꯪꯅ ꯍꯥꯟꯅ ꯃꯉꯣꯟꯗ ꯈꯨꯠ ꯊꯥꯗ꯭ꯔꯤ ꯃꯈꯩ ꯅꯪꯉꯣꯟꯗꯗꯤ ꯀꯔꯤꯅꯨꯡꯗ ꯃꯍꯥꯛꯅ ꯈꯨꯠ ꯊꯥꯔꯛꯂꯣꯏ꯫ ꯑꯁꯣꯟ ꯑꯅꯥ ꯈꯨꯜ ꯑꯁꯤꯒꯤ ꯃꯤꯆꯝ ꯈꯨꯟꯖꯥꯁꯤꯡ ꯑꯁꯤꯕꯨꯅꯤ ꯃꯍꯥꯛꯅ ꯇꯨꯕꯠ ꯇꯨꯕꯠ ꯀꯛꯂꯒ ꯈꯨꯜ ꯃꯤꯌꯥꯝ ꯄꯨꯝꯅ ꯇꯨꯝꯅ ꯍꯥꯠꯀꯗꯧꯔꯤꯕꯁꯤ ꯌꯥꯏꯇꯝꯕꯁꯤꯅ ꯌꯥꯀꯥꯏꯔꯛꯄꯗ꯫ ꯃꯁꯤꯒꯨꯝꯂꯕ ꯑꯔꯣꯠꯄ ꯇꯝꯊꯤꯅꯤꯡꯉꯥꯏ ꯑꯣꯏꯔꯕ ꯋꯥꯔꯝ ꯍꯤꯔꯝ ꯀꯌꯥ ꯑꯁꯤ ꯂꯩꯕꯅ ꯑꯩꯅꯁꯨ ꯑꯀꯤꯕ ꯄꯣꯛꯂꯤꯕꯅꯤ꯫ ꯑꯗꯨꯕꯨ ꯑꯩ ꯀꯩꯗꯧꯅꯨꯡꯗ ꯅꯤꯡꯍꯟꯅꯔꯣꯏ꯫ ꯂꯝꯇꯥ ꯊꯥꯅꯨꯡ ꯑꯁꯤ ꯂꯣꯏꯈ꯭ꯔꯕ ꯀꯥꯟꯗ ꯁꯔꯣꯏ ꯑꯁꯤꯕꯨ ꯑꯩꯅ ꯁꯣꯏꯗꯅꯃꯛꯀꯤ ꯂꯝꯕꯥꯅꯒꯅꯤ꯫ ꯄꯥꯎꯊꯥꯃꯩ ꯑꯃꯗꯤ ꯃꯍꯥꯛꯀꯤ ꯂꯣꯏꯅꯕꯒꯤ ꯊꯋꯥꯏꯁꯨ ꯑꯩꯅ ꯇꯔꯥꯏꯅ ꯀꯟꯒꯅꯤ꯫ ꯃꯁꯤ ꯑꯩꯒꯤ ꯂꯦꯡꯗ꯭ꯔꯕ ꯋꯥꯁꯛꯅꯤ꯫ ꯑꯩꯅ ꯄꯥꯎꯊꯥꯃꯩꯒꯤ ꯂꯣꯏꯅꯕꯤꯁꯤꯕꯨ ꯀꯟꯕ ꯉꯝꯗꯕ ꯇꯥꯔꯕꯗꯤ ꯑꯩꯅ ꯃꯃꯥꯡꯒꯤ ꯃꯇꯝꯗ ꯁꯥꯔꯤ ꯋꯥꯁꯛꯈꯤꯕ, ꯄꯥꯎꯊꯥꯃꯩꯒꯤ ꯃꯐꯝꯗ ꯁꯥꯔꯤ ꯋꯥꯁꯛꯈꯤꯕꯗꯨꯁꯨ ꯃꯗꯨ ꯏꯁꯥꯗ ꯄꯥꯜꯂꯔꯗꯨꯅ ꯃꯇꯝ ꯄꯨꯝꯅꯃꯛꯀꯤ ꯑꯣꯏꯅ ꯅꯣꯔꯣꯛꯀꯤ ꯈꯣꯝꯗ ꯇꯥꯔꯒꯗꯕ ꯑꯃꯥꯏꯕ ꯇꯣꯂꯦꯟꯅꯤ ꯑꯩꯁꯤ꯫ ꯂꯨꯁꯤꯅ, "ꯏꯕꯨꯡ, ꯐꯔꯦꯁꯤ, ꯃꯗꯨꯒꯤ ꯋꯥꯗꯨ ꯇꯣꯛꯂꯁꯤ꯫ ꯍꯧꯖꯤꯛꯇꯤ ꯃꯗꯨꯅ ꯀꯣꯟꯅ ꯀꯣꯟꯅꯒꯤ ꯂꯥꯛꯈ꯭ꯔꯒ ꯏꯃꯥꯁꯨ ꯃꯁꯥꯁꯤ ꯈꯔ ꯉꯝꯂꯛꯂꯦ꯫ ꯆꯥꯛꯁꯨ ꯊꯦꯡꯂꯦ꯫ ꯑꯌꯨꯛꯀꯤ ꯆꯥꯛ ꯑꯁꯤ ꯆꯥꯊꯣꯛꯃꯤꯟꯅꯔꯨꯔꯁꯤ ꯂꯥꯛꯂꯣ꯫ ꯂꯥꯛꯂꯣ, ꯏꯃꯥꯒꯤ ꯏꯕꯨꯡꯉꯣ ꯂꯥꯏꯉꯝ, ꯆꯥꯛ ꯆꯥꯔꯨꯔꯁꯤ꯫ ꯏꯃꯥ ꯆꯥꯛ ꯊꯤꯔꯝꯂꯒꯦꯀꯣ" ꯍꯥꯏꯔꯒ ꯆꯪꯈ꯭ꯔꯦ꯫ ꯂꯥꯏꯉꯝꯁꯨ ꯃꯄꯥꯅ ꯍꯥꯏꯔꯛꯂꯤꯕ ꯇꯝꯂꯛꯂꯤꯕꯗꯨ ꯇꯥꯕꯗ ꯃꯁꯥꯁꯨ ꯄꯥꯈꯠꯄꯅ ꯂꯣꯏꯔꯕꯅꯤ꯫ ꯌꯥꯏꯇꯝꯕ ꯃꯍꯥꯛꯅ ꯁꯥꯃꯨ ꯃꯌꯨꯡ ꯌꯥꯒꯦ ꯈꯜꯂꯨꯔꯤꯕꯁꯤ ꯉꯁꯤꯒꯤ ꯅꯨꯃꯤꯠꯁꯤꯗꯒꯤ ꯈꯣꯡꯐꯝ ꯍꯟꯗꯣꯛꯈꯤꯔꯝꯃꯤ꯫